ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦ.ꯑꯦꯝ. ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈ꯭ꯋꯥꯏꯗꯒꯤ ꯁꯥꯡꯕ ꯃꯣꯅꯣꯗ꯭ꯔꯃꯥ ꯑꯃ ꯑꯣꯏꯔꯤꯕ ꯏꯟꯁꯄꯦꯛꯇꯔ ꯇꯌꯥꯏ ꯉꯁꯤꯒꯤ ꯇꯥꯡꯀꯛꯇ ꯄꯨꯗꯨꯅ ꯂꯥꯛꯆꯔꯤ 1724ꯁꯨꯕ ꯁꯔꯨꯛ꯫ ꯆꯠꯊꯖꯔꯤꯕ ꯋꯥꯔꯤ ꯑꯁꯤꯒꯤ ꯄꯔꯤꯡꯗꯅ ꯍꯨꯔꯥꯟꯕꯒꯤ ꯀꯥ 18ꯁꯨꯕ ꯁꯔꯨꯛ꯫ ꯁꯟꯗꯣꯛꯆꯔꯤꯕ ꯊꯧꯔꯝ ꯑꯁꯤ ꯑꯩꯈꯣꯏ ꯑꯩꯈꯣꯏꯒꯤ ꯏꯔꯛꯇ ꯊꯣꯛꯂꯤꯕ ꯊꯧꯗꯣꯛ ꯋꯥꯊꯣꯛꯀ ꯃꯔꯤ ꯂꯩꯅꯕ ꯀ꯭ꯔꯥꯏꯝꯒꯤ ꯀꯦꯁꯁꯤꯡꯗ ꯌꯨꯝꯐꯝ ꯑꯣꯏꯕ ꯋꯥꯔꯤꯁꯤꯡ, ꯃꯗꯨꯗ ꯅꯠꯇꯅ ꯊꯧꯒꯜꯂꯣꯟ, ꯆꯠꯅꯔꯣꯟ, ꯀꯥꯡꯂꯣꯟ ꯀꯌꯥꯃꯔꯨꯝ ꯌꯥꯎꯔꯕ ꯇꯥꯡꯀꯛ ꯑꯃꯅꯤ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ, ꯕꯦꯡꯛ ꯂꯨꯠ ꯇꯧꯕꯗ ꯈ꯭ꯋꯥꯏꯗꯒꯤ ꯃꯔꯨꯑꯣꯏꯕ ꯆꯦꯟꯅꯔꯤꯕꯁꯤꯡꯒꯤ ꯃꯅꯨꯡꯗ ꯕ꯭ꯔꯣꯖꯦꯟ, ꯃꯍꯥꯛꯀꯤ ꯃꯆꯤꯟꯗꯒꯤ ꯕꯤꯁ꯭ꯋꯅꯥꯊ ꯑꯃꯗꯤ ꯁ꯭ꯌꯥꯝ ꯌꯥꯎꯔꯦ ꯍꯥꯏꯕ ꯈꯪꯈꯤ, ꯑꯃꯗꯤ ꯁꯥꯟꯇꯤꯔꯥꯅꯤ ꯀꯧꯕ ꯅꯨꯄꯤ ꯑꯃ ꯌꯥꯎꯔꯦ ꯍꯥꯏꯕꯁꯤ ꯈꯪꯈꯤꯔꯝꯃꯤ꯫ ꯃꯁꯤꯗ ꯅꯠꯇꯅ ꯁꯨꯃꯟꯇ ꯀꯧꯕ ꯑꯃꯁꯨ ꯏꯅꯧ ꯅꯧꯅ ꯊꯣꯔꯛꯂꯤ꯫ ꯁꯨꯃꯟꯇꯒꯤ ꯃꯍꯥꯛꯀꯤ ꯂꯣꯀꯦꯁꯟ ꯈꯪꯅꯕꯒꯤꯗꯃꯛ ꯅꯝꯕꯔ ꯑꯗꯨ ꯁꯔꯚꯤꯂꯦꯟꯁꯇ ꯊꯝꯈꯤꯔꯝꯃꯤ, ꯑꯃꯗꯤ ꯑꯃꯨꯛ ꯍꯟꯅ ꯕ꯭ꯔꯣꯖꯦꯟꯒ ꯄꯥꯎ ꯐꯥꯎꯅꯕꯗꯨ ꯉꯥꯏꯈꯤ꯫ ꯑꯃꯔꯣꯝꯗꯅ ꯕꯤꯔꯖꯤꯠꯅ ꯌꯥꯝꯂꯕ ꯁꯦꯟꯐꯝ ꯂꯨꯄꯥ ꯂꯥꯈ 10 ꯁꯤꯡꯉꯨ ꯍꯥꯏꯔꯝꯂꯒ ꯆꯠꯈꯤꯔꯝꯃꯤ꯫ ꯇꯥꯟꯖꯥ ꯑꯗꯨꯗ ꯙ꯭ꯔꯨꯕ ꯏꯇꯣ ꯑꯃꯗꯤ ꯕꯣꯁꯟꯇ ꯃꯐꯝ ꯑꯗꯨꯗ ꯂꯥꯛꯈꯤ꯫ ꯃꯈꯥ ꯇꯥꯅ ꯋꯥꯁꯤ ꯉꯥꯡꯒꯗꯕ ꯇꯜꯂꯦ꯫ ꯏꯇꯩꯃꯥ, ꯑꯩ ꯆꯠꯆꯔꯨꯈꯤꯒꯦ꯫ ꯊꯣꯡꯒꯥꯟꯗ ꯉꯁꯥꯏꯗꯒꯤ ꯃꯍꯥꯛ ꯂꯨꯝꯗꯅ ꯂꯩꯍꯧꯕꯅꯤ꯫ ꯑꯩ ꯆꯠꯆꯔꯨꯈꯤꯒꯦ꯫ ꯁꯦꯟꯗꯣ ꯌꯥꯝ ꯊꯨꯅ ꯁꯤꯡꯉꯅꯤ ꯍꯥꯏꯗꯅ ꯑꯩ ꯍꯥꯏꯔꯒꯦ꯫ ꯑꯗꯣ ꯍꯥꯏꯗꯣꯛꯈꯤꯕ ꯋꯥꯗꯤ ꯉꯥꯡꯅꯁꯤꯀꯣ꯫ ꯑꯩ ꯆꯠꯂꯦ, ꯆꯠꯂꯦ꯫ ꯃꯤ ꯃꯔꯟ ꯃꯊꯨꯝ ꯂꯧꯊꯣꯛꯂꯒ ꯀꯌꯥꯗꯅꯣꯅꯦ ꯁꯦ? ꯏꯃꯥ, ꯀꯔꯤꯅꯣ ꯍꯧꯖꯤꯛ ꯇꯧꯒꯗꯧꯔꯤꯁꯦ? ꯏꯃꯥꯒꯤ ꯏꯕꯦꯝꯃ, ꯂꯨꯈ꯭ꯔꯦꯗꯀꯣ ꯇꯧꯒꯗꯧꯔꯤꯁꯦ꯫ ꯀꯅꯥꯅꯣꯅꯦ ꯑꯩꯈꯣꯏꯗ ꯍꯧꯖꯤꯛ ꯁꯦꯟ ꯄꯤꯕꯤꯒꯗꯧꯔꯤꯁꯤꯕꯣ? ꯑꯁꯨꯛ ꯌꯥꯝꯕ ꯁꯦꯟꯐꯝ, ꯂꯨꯄꯥ ꯂꯥꯈ 10꯫ ꯏꯁ, ꯀꯝꯗꯧꯅꯤ ꯇꯧꯔꯤꯁꯤꯗꯤ? ꯀꯅꯥꯅꯣ ꯁꯤꯗ ꯂꯥꯛꯏꯁꯤꯅ? ꯀꯅꯥꯅꯣ ꯏꯃꯥ? ꯑꯣ, ꯑꯁꯤꯗꯤ ꯑꯩꯒ ꯇꯤꯟꯅꯕ꯫ ꯏꯃꯥ, ꯑꯩꯈꯣꯏ ꯈꯨꯔꯨꯝꯖꯔꯤ꯫ ꯖꯥꯏ, ꯖꯥꯏ, ꯖꯥꯏ꯫ ꯑꯩꯅ ꯏꯇꯣ, ꯁꯣꯝꯒꯤꯁꯤꯅ ꯙ꯭ꯔꯨꯕ꯫ ꯀꯩꯅꯣꯅꯤ, ꯁꯨꯃꯥꯏꯅ ꯇꯧꯕꯅꯤ꯫ ꯏꯃꯥꯍꯣꯏ ꯑꯋꯥꯐꯝꯗ ꯁꯨꯝ ꯊꯥꯔꯦꯅ, ꯁꯨꯝ, ꯅꯠꯇꯦ, ꯁꯨꯝ ꯅꯨꯡꯉꯥꯏꯒꯗꯕ ꯀꯩꯅꯣꯝꯃ ꯂꯥꯛꯑꯦꯅ ꯁꯨꯝ ꯍꯥꯏꯅꯕ꯫ ꯑꯗꯩꯗ ꯁꯨꯝ ꯉꯥꯏꯍꯥꯛꯇꯪ ꯆꯪꯁꯜꯂꯨꯁꯦꯅ ꯁꯨꯝ ꯆꯪꯖꯔꯛꯄꯅꯤ꯫ ꯀꯔꯤꯝꯇ ꯋꯥꯕꯤꯔꯨꯅꯨ ꯏꯃꯥ, ꯁꯤꯗꯒꯤꯗꯤꯅꯦ ꯏꯃꯥꯍꯣꯏ ꯀꯔꯤꯝꯇ ꯋꯥꯕ ꯌꯥꯕ ꯖꯥꯠ ꯅꯠꯇꯦ ꯏꯃꯥ꯫ ꯄꯨꯝꯅꯃꯛꯁꯦ ꯄꯨꯔꯥ ꯑꯔꯣꯏꯕꯤꯅꯤ꯫ ꯀꯔꯤꯅꯣꯅꯦ ꯏꯕꯨꯡꯉꯣ, ꯄꯨꯔꯥ ꯑꯔꯣꯏꯕꯤꯅꯤ ꯍꯥꯏꯔꯤꯁꯤꯕꯨ? ꯁꯨꯝꯗꯧꯕꯅꯤ ꯏꯃꯥ꯫ ꯑꯩꯈꯣꯏꯁꯤ ꯁꯨꯝ ꯈꯨꯗꯣꯡꯆꯥꯗꯕꯁꯤꯡꯗ ꯁꯨꯝ ꯃꯇꯦꯡ ꯄꯥꯡꯖꯕ ꯒ꯭ꯔꯨꯞ ꯑꯃ ꯁꯨꯝ ꯂꯩꯖꯕ꯫ ꯒ꯭ꯔꯨꯞꯇꯨꯁꯨ ꯑꯇꯩ ꯀꯅꯥ ꯀꯅꯥ ꯃꯌꯥꯝ ꯁꯦꯝꯖꯥꯠ ꯅꯠꯇꯦꯗ, ꯑꯩꯈꯣꯏ ꯑꯅꯤꯇ ꯁꯨꯝ ꯑꯣꯏꯖꯕꯖꯥꯠꯅꯤ꯫ ꯏꯆꯝ ꯆꯝꯅ ꯍꯥꯏꯔꯕꯗ, ꯑꯩꯒ ꯏꯅꯥꯎꯁꯤꯒ ꯑꯗꯨꯝ ꯑꯣꯏꯕꯖꯥꯠꯅꯤ꯫ ꯑꯗ ꯏꯃꯥ, ꯏꯃꯥꯈꯣꯏ ꯑꯋꯥꯕꯗꯨꯁꯨ ꯍꯥꯏꯐꯦꯠ ꯇꯥꯖꯔꯦ꯫ ꯑꯗꯩꯗ ꯍꯟꯗꯛꯁꯤ ꯑꯃꯨꯛ ꯑꯩꯈꯣꯏꯁꯤ ꯀꯁꯇꯃꯔ ꯀꯤꯌꯥꯔꯗꯒꯤ ꯑꯣꯏꯅ ꯂꯥꯛꯆꯔꯀꯥꯟꯗ, ꯇꯁꯦꯡꯅ ꯍꯥꯏꯔꯕꯗꯤ, ꯏꯃꯥꯈꯣꯏꯒꯤ ꯆꯤꯜꯂꯤꯕ ꯁꯦꯟꯐꯝ ꯂꯨꯄꯥ ꯂꯥꯈ 10ꯗꯨ, ꯃꯗꯨ ꯑꯩꯈꯣꯏꯅ ꯁꯤꯟꯖꯔꯒꯦ ꯍꯥꯏꯗꯅ ꯍꯣꯠꯅꯖꯔꯛꯄ ꯍꯥꯏꯇꯥꯔꯦ꯫ ꯏꯃꯥ, ꯋꯥꯔꯧꯕꯤꯕ ꯌꯥꯗꯦ꯫ ꯏꯃꯥꯈꯣꯏꯅ ꯂꯧꯕꯤꯗꯕꯁꯨ ꯌꯥꯔꯣꯏ ꯍꯥꯏꯖꯔꯤꯕ꯫ ꯀꯔꯤꯅꯣꯅꯦ ꯍꯥꯏꯁꯤꯕꯣ? ꯀꯁꯇꯃꯔ ꯀꯤꯌꯥꯔꯗꯒꯤ ꯂꯨꯄꯥ ꯂꯥꯈ 10 ꯍꯥꯏꯔꯤꯕ ꯋꯥꯐꯝꯁꯤꯕꯨ, ꯃꯗꯨꯕꯨ, ꯏꯃꯥ, ꯏꯃꯥꯈꯣꯏꯅꯅꯦ, ꯉꯛꯇꯅꯕ ꯂꯣꯏ ꯍꯥꯏꯖꯔꯒꯦ꯫ ꯄꯥꯕꯨꯡꯁꯨ ꯑꯗꯨꯝ ꯈꯪꯕꯅꯤ ꯀꯁꯇꯃꯔ ꯀꯤꯌꯥꯔꯒꯤ ꯃꯇꯥꯡꯁꯦ꯫ ꯑꯗꯣ ꯀꯁꯇꯃꯔ ꯀꯤꯌꯥꯔꯁꯤ ꯄꯥꯕꯨꯡꯁꯨ ꯀꯧꯊꯣꯛꯄꯤꯔꯒ ꯋꯥꯔꯤꯗꯣ ꯑꯝꯇꯪ ꯁꯥꯟꯅꯖꯒꯦ꯫ ꯑꯩꯈꯣꯏ ꯀꯁꯇꯃꯔ ꯀꯤꯌꯥꯔꯗꯒꯤ ꯂꯥꯛꯆꯕꯅꯤ꯫ ꯂꯨꯄꯥ ꯂꯥꯈ 10ꯁꯤꯗꯪ ꯄꯤꯔꯒꯅꯦ, ꯌꯥꯅꯅꯕ ꯑꯗꯨꯝ ꯁꯣꯏꯗꯅ ꯁꯤꯟꯖꯒꯦ꯫ ꯀꯔꯤꯃꯇ ꯈꯟꯕꯤꯔꯨꯅꯨ꯫ ꯃꯁꯤꯗꯤꯅꯦ, ꯁꯣꯝꯗ ꯂꯩꯔꯝꯕ ꯑꯩꯈꯣꯏ ꯏꯌꯥꯝꯕ ꯕꯤꯔꯖꯤꯠꯇꯣ ꯍꯧꯖꯤꯛ ꯂꯩꯔꯝꯕ ꯊꯣꯛꯈꯤꯕ ꯌꯥꯝꯅ ꯀꯥꯡꯂꯞ ꯀꯦꯡꯂꯞ ꯇꯧꯕꯗꯣ, ꯃꯥꯁꯨ ꯂꯣꯏꯅ ꯑꯗꯨꯝ ꯈꯪꯕꯅꯤ꯫ ꯁꯣꯏꯗꯅꯃꯛꯀꯤ ꯑꯗꯨꯝ ꯐꯥꯎꯔꯕꯅꯤ꯫ ꯑꯗꯨꯝ ꯁꯣꯏꯗꯅ ꯑꯗꯨꯝ ꯄꯤꯖꯔꯗꯕ ꯂꯨꯄꯥ ꯂꯥꯈ 10꯫ ꯑꯗꯨꯒ ꯃꯁꯤꯗꯪ ꯄꯤꯊꯣꯛꯑꯒꯗꯤꯅꯦ, ꯑꯋꯥꯕꯁꯨ ꯂꯣꯏꯅ ꯀꯣꯛꯀꯗꯕꯅꯤ ꯏꯃꯥ꯫ ꯋꯥꯔꯧꯕꯤꯕ ꯌꯥꯗꯦ꯫ ꯀꯁꯇꯃꯔ ꯀꯤꯌꯥꯔꯅ ꯄꯤꯔꯛꯄ ꯂꯥꯈ 10ꯁꯦ ꯁꯣꯏꯗꯅ ꯂꯧꯕꯤꯒꯗꯕꯅꯤ ꯏꯃꯥ꯫ ꯀꯔꯤꯅꯣꯅꯦ ꯍꯥꯏꯁꯤꯕꯣ? ꯀꯗꯥꯏꯗꯒꯤ ꯂꯨꯄꯥ ꯂꯥꯈ 10ꯅꯣꯅꯦ? ꯃꯗꯨꯕꯨ ꯑꯣꯏꯕ ꯌꯥꯕ꯭ꯔꯅꯦ? ꯍꯩ, ꯀꯔꯤꯅꯣꯅꯦ ꯕꯦꯝꯃ, ꯍꯥꯏꯔꯤꯕ ꯋꯥꯐꯝꯁꯤꯕꯨ? ꯏꯃꯥ, ꯑꯩꯁꯨ ꯀꯔꯤꯝꯇ ꯈꯪꯗꯦ꯫ ꯍꯩꯃꯥ, ꯉꯥꯏꯈꯣꯅꯦꯍꯦ꯫ ꯏꯕꯨꯡꯉꯣ ꯑꯃ ꯌꯥꯎꯔꯤꯕ ꯃꯁꯝ ꯇꯦꯟꯅ ꯀꯛꯄ ꯁꯤꯕꯨ, ꯃꯥꯕꯨ? ꯃꯥꯅꯦ ꯏꯃꯥ꯫ ꯇꯥ ꯕꯁꯟꯇꯅꯦ꯫ ꯀꯔꯤ ꯍꯥꯏꯕ? ꯃꯥꯗꯤ ꯃꯇꯧ ꯀꯔꯝꯅ? ꯑꯗꯨꯒ ꯃꯥꯕꯨ ꯑꯁꯣꯝꯗ ꯃꯤꯅ ꯍꯥꯏꯅꯕ? ꯏꯃꯥ, ꯄꯨꯝꯅꯃꯛ ꯑꯔꯥꯟꯕ ꯑꯣꯏꯔꯝꯂꯕꯅꯤ꯫ ꯃꯉꯣꯟꯗ ꯍꯥꯏꯖꯟꯕꯤꯕ, ꯅꯝꯊꯥꯛ ꯇꯧꯕꯤꯕ ꯉꯥꯛꯇꯅꯤ꯫ ꯑꯁꯦꯡꯕꯁꯤꯡ ꯈꯪꯂꯛꯂꯕ ꯃꯇꯨꯡꯗꯗꯤ ꯏꯃꯥ, ꯑꯩꯁꯨ ꯌꯥꯝꯅ ꯅꯨꯡꯉꯥꯏꯇꯦ꯫ ꯑꯗꯨꯒ ꯃꯍꯥꯛꯅ ꯃꯐꯝ ꯑꯁꯤꯗ ꯂꯥꯛꯏꯁꯤꯅ ꯀꯔꯝꯅ? ꯏꯃꯥ, ꯑꯗꯨꯒꯤ ꯋꯥꯗꯤ ꯀꯔꯤꯝꯇ ꯈꯟꯕꯤꯔꯣꯅꯨ ꯅꯪ꯫ ꯑꯁꯨꯃꯥꯏꯅ ꯇꯧꯕꯅꯦ, ꯃꯥ ꯀꯁꯇꯃꯔ ꯀꯦꯌꯔꯗ ꯏꯅꯧ ꯅꯧꯅ ꯖꯣꯏꯟ ꯇꯧꯖꯒꯦꯅ ꯃꯥ ꯍꯥꯏꯕ ꯂꯥꯛꯄ꯫ ꯑꯩꯈꯣꯏꯅ ꯌꯥꯔꯣꯏ, ꯌꯥꯔꯣꯏ, ꯌꯥꯔꯣꯏꯅ ꯁꯨꯝ ꯇꯧ ꯂꯩꯕ꯫ ꯑꯗ ꯃꯥꯁꯦ ꯃꯊꯃꯣꯏꯁꯦ ꯌꯥꯝꯅ ꯁꯦꯡꯖꯕ ꯍꯥꯏꯇꯥꯔꯦ꯫ ꯀꯗꯥꯏꯗꯒꯤ ꯃꯣꯏ ꯂꯩꯀꯥꯏꯗ ꯐꯦꯔꯦꯡ ꯇꯨꯔꯦꯡ ꯇꯧꯔꯒ ꯃꯣꯏꯒꯤ ꯃꯇꯩ ꯃꯈꯣꯏ, ꯑꯗꯒꯤ ꯃꯣꯏ ꯃꯌꯥꯝ ꯃꯈꯣꯏꯅ ꯀꯩꯅꯣ ꯁꯦꯔꯥꯟ ꯇꯨꯔꯥꯟ ꯇꯧꯁꯜꯂꯒꯕ, ꯑꯗꯨ ꯑꯗꯥ ꯇꯧꯏ, ꯑꯗꯨ ꯇꯧꯏ, ꯑꯗꯥ ꯇꯧꯏ ꯀꯥꯏꯅ ꯄꯪꯍꯥꯏ ꯍꯥꯏꯖꯜꯂꯦ꯫ ꯑꯁ, ꯀꯗꯥꯏꯗꯒꯤꯅꯣ? ꯍꯧꯖꯤꯛꯀꯥꯟꯁꯤꯗꯤ ꯃꯤꯁꯤꯡꯁꯦ ꯑꯉꯛ ꯑꯉꯛꯄ ꯃꯤ ꯉꯥꯛꯇꯅꯤꯀꯣ꯫ ꯌꯥꯝ ꯁꯦꯡꯅ ꯍꯥꯏꯔꯗꯤꯅꯦ, ꯃꯤꯗꯒꯤ ꯍꯦꯟꯅ ꯉꯛꯄꯁꯦ ꯀꯔꯤꯝ ꯂꯩꯄꯣꯟꯇꯦ꯫ ꯑꯁ, ꯌꯥꯝ ꯁꯦꯡꯅ ꯍꯥꯏꯔꯗꯤ ꯃꯤꯗꯤ ꯑꯃꯨꯛ ꯍꯦꯟꯅ ꯉꯛꯄꯁꯦ, ꯃꯤꯗ ꯑꯃꯨꯛꯁꯨ ꯅꯨꯄꯤꯅ ꯍꯦꯟꯅ ꯉꯛꯏꯅꯤꯗꯣ꯫ ꯅꯨꯄꯤ ꯍꯥꯏꯁꯦ, ꯑꯁ, ꯈꯪꯗꯦꯗ꯫ ꯃꯁꯤ ꯋꯥꯔꯤꯁꯤ ꯀꯣꯟꯅ ꯉꯥꯡꯅꯔꯁꯤ꯫ ꯏꯃꯥ, ꯂꯨꯄꯥ ꯂꯥꯈ 10ꯁꯤꯗꯤ ꯏꯃꯥ ꯀꯃꯥꯏꯅ ꯇꯧꯅꯤ? ꯀꯔꯝꯕ ꯑꯦꯀꯥꯎꯟꯗ ꯀꯔꯝꯕ ꯀꯔꯤꯗ ꯍꯥꯞꯆꯔ? ꯌꯥꯝꯃꯣ, ꯀꯦꯁ ꯑꯣꯏꯅ ꯄꯤꯔꯝꯕꯗꯤ? ꯄꯤꯔꯗꯤ ꯑꯗꯨꯝ ꯄꯤ ꯇꯥꯕꯅꯤ꯫ ꯑꯗꯨꯕꯨ ꯄꯥꯕꯨꯡꯗꯨ ꯀꯧꯊꯣꯛ ꯄꯤꯗ꯭ꯔꯕꯗꯤ ꯐꯔꯝ ꯇꯥꯅꯤ꯫ ꯊꯥꯖꯗꯕꯁꯨ ꯌꯥꯏ꯫ ꯑꯗ ꯄꯨꯝꯅꯃꯛꯁꯤ ꯄꯥꯕꯨꯡꯗꯣ ꯑꯝꯇꯪ ꯀꯧꯊꯣꯛꯑꯒ ꯀꯔꯤꯅꯣ ꯈꯟꯅꯕꯅ ꯐꯔꯣꯏꯗ꯭ꯔꯣ? ꯑꯦ, ꯐꯅꯤ, ꯐꯅꯤ꯫ ꯑꯗꯨꯅ ꯐꯗꯣꯔꯤꯕꯅꯤ꯫ ꯄꯥꯕꯨꯡꯗꯣ ꯑꯝꯇ ꯀꯧꯊꯣꯛꯄꯤꯔꯛꯑꯣ꯫ ꯏꯇꯩꯃ, ꯑꯝꯇ ꯀꯧꯊꯣꯛꯄꯤꯔꯛꯑꯣ꯫ ꯀꯔꯤꯅꯣ ꯏꯇꯩꯃ ꯀꯧꯔꯤꯁꯤꯕꯨ? ꯁꯨꯝ ꯀꯧꯖꯕꯅꯤ꯫ ꯀꯔꯤꯅꯣꯅꯦ ꯁꯨꯝ ꯀꯧꯖꯕꯅꯦ? ꯏꯕꯨꯡꯉꯣ, ꯏꯆꯥꯅꯨꯄꯤꯁꯤꯗꯤ ꯌꯨꯝ ꯄꯥꯟꯗ꯭ꯔꯤ, ꯂꯩꯁꯥꯕꯤꯅꯤꯅꯦ꯫ ꯂꯩꯁꯥꯕꯤ ꯑꯣꯏꯔꯁꯨ ꯑꯩꯈꯣꯏꯅ ꯁꯣꯝꯗ ꯀꯁꯇꯃꯔ ꯀꯦꯌꯔꯅ ꯑꯩꯈꯣꯏꯅ ꯈꯪꯖꯈꯤꯕ ꯍꯥꯏꯕ ꯇꯥꯔꯦ꯫ ꯑꯗ ꯀꯃꯥꯏꯅ ꯇꯧꯕꯅꯣ ꯍꯥꯏ ꯇꯥꯔꯒꯗꯤ ꯑꯩꯈꯣꯏꯅ ꯄꯩꯁꯥꯁꯤ ꯍꯦꯛꯇ ꯄꯤꯖꯅꯕꯗꯣ ꯄꯥꯕꯨꯡꯗꯣ ꯑꯝꯇꯪ ꯀꯧꯊꯣꯛꯄꯤꯔꯒ ꯈꯨꯠꯁꯤꯟꯅꯖꯅꯕꯗꯣ ꯑꯃꯨꯛꯇ ꯍꯣꯠꯅꯖꯒꯦ꯫ ꯌꯥꯔꯦꯕ, ꯅꯈꯣꯏꯒꯤ ꯋꯥꯗꯣ ꯇꯣꯛꯂꯁꯤ꯫ ꯑꯣꯏꯔꯣꯏꯗꯧꯕ ꯋꯥꯐꯝꯅꯤ꯫ ꯑꯗꯨꯛ ꯌꯥꯝꯕ ꯁꯦꯟꯐꯝꯕꯨ꯫ ꯏꯇꯩꯃ, ꯑꯩꯈꯣꯏ ꯋꯥꯐꯝꯁꯤ ꯏꯇꯩꯃ ꯑꯃꯨꯛꯇꯗꯤ ꯇꯥꯕꯤꯌꯨ, ꯀꯩꯗꯧꯕꯒꯦ? ꯏꯇꯣ, ꯅꯈꯣꯏꯅ ꯍꯥꯏꯕꯗꯨ ꯑꯩ ꯇꯥꯗꯕ꯭ꯔꯥ? ꯅꯈꯣꯏꯅ ꯀꯧꯕꯗ ꯑꯩ ꯂꯥꯛꯇꯕ꯭ꯔꯥ? ꯏꯇꯩꯃ, ꯂꯥꯟꯅ ꯑꯃꯨꯛꯇꯗꯤ ꯂꯧꯕꯤꯈꯤꯅꯨ, ꯀꯩꯗꯧꯕꯒꯦ ꯏꯇꯩꯃ? ꯄꯨꯝꯅꯃꯛꯁꯤꯡ ꯑꯁꯦ ꯑꯩꯈꯣꯏꯁꯨ ꯂꯣꯏꯅ ꯈꯪꯖꯩ꯫ ꯑꯗꯨꯕꯨ ꯏꯇꯩꯃ, ꯋꯥꯐꯝ ꯑꯁꯤꯗ ꯏꯇꯩꯃꯅ ꯂꯥꯟꯅ ꯂꯧꯈ꯭ꯔꯗꯤ, ꯑꯩ ꯑꯝꯇ ꯍꯥꯏꯖꯒꯦꯁꯦ꯫ ꯏꯇꯩꯃ, ꯏꯃꯥꯁꯨ ꯑꯗꯨꯝ ꯇꯥꯕꯤꯔꯣ꯫ ꯏꯇꯩꯃ ꯀꯧꯖꯔꯤꯁꯤ ꯌꯥꯝ ꯁꯦꯡꯅ ꯍꯥꯏꯔꯗꯤ ꯑꯩꯈꯣꯏ ꯃꯥꯡꯗ ꯂꯦꯞꯂꯤꯕ ꯇꯥ ꯕꯣꯁꯟꯇꯒ ꯁꯨꯝ ꯈꯪꯅ ꯆꯥꯟꯅꯔꯝꯃꯤ꯫ ꯑꯗꯨꯗ ꯇꯥ ꯕꯣꯁꯟꯇꯒ ꯑꯃꯨꯛ ꯈꯪꯅ ꯆꯥꯟꯅꯕ ꯑꯣꯏꯕꯅꯤꯅ ꯏꯌꯥꯝꯕꯒꯤ ꯂꯣꯏꯅꯕꯤ ꯑꯣꯏꯔꯗꯤ ꯍꯌꯦꯡ ꯏꯇꯩꯃ ꯀꯧꯐꯝ ꯊꯣꯛꯑꯦꯅ ꯁꯨꯝ ꯑꯩꯈꯣꯏꯗ ꯈꯤꯇꯪ ꯁꯨꯝ ꯍꯟꯖꯕꯗꯨꯗ ꯁꯨꯝ ꯀꯧꯖꯕꯅꯤ꯫ ꯌꯥꯝ ꯁꯦꯡꯅ ꯍꯥꯏꯔꯕꯗꯤ ꯇꯥ ꯕꯣꯁꯟꯇꯅ ꯑꯩꯈꯣꯏꯗꯒꯤ ꯑꯃꯨꯛ ꯍꯜꯂꯤ, ꯑꯗꯨꯕꯨ ꯏꯇꯩꯃ ꯑꯕꯦꯝꯃꯒ ꯑꯩꯈꯣꯏꯒꯗꯤ ꯑꯗꯨꯝ ꯂꯦꯡꯒꯥ ꯑꯣꯏꯔꯝꯕꯁꯨ ꯌꯥꯏ꯫ ꯃꯤꯑꯣꯏꯕꯒꯤ ꯃꯤꯡꯒꯧ ꯍꯥꯏꯕꯁꯤ ꯌꯥꯝꯅ ꯂꯨꯏ ꯍꯥꯏꯖꯕ ꯇꯥꯏ꯫ ꯃꯤꯡꯒꯧꯅ ꯄꯨꯝꯅꯃꯛꯁꯤ ꯃꯤꯅ ꯑꯃꯒ ꯑꯃꯒꯤ ꯏꯀꯥꯏ ꯈꯨꯝꯅꯕꯁꯤ ꯂꯣꯏꯅ ꯎꯠꯂꯤ, ꯂꯣꯏꯅ ꯐꯣꯡꯗꯣꯛꯅꯩ ꯍꯥꯏꯖꯔꯕꯗ꯫ ꯀꯅꯥꯅꯣ ꯀꯔꯤꯅꯣꯅꯦ ꯑꯉꯥꯡꯁꯥ? ꯅꯣꯏꯅ ꯏꯔꯥꯡ ꯂꯥꯡꯉꯤꯗꯨꯕꯨ ꯑꯩꯒ ꯀꯧꯕ? ꯀꯔꯤꯅꯣ? ꯑꯩꯕꯨ ꯊꯣꯛꯂꯛꯑꯣ ꯍꯥꯏꯕ꯭ꯔꯥ ꯀꯩꯅꯣꯝꯁꯨ ꯇꯥꯏ꯫ ꯀꯅꯥ ꯀꯩꯗꯧꯕ? ꯄꯥꯕꯨꯡ, ꯄꯥꯕꯨꯡ ꯌꯥꯅꯤꯌꯦ꯫ ꯏꯇꯩꯃ, ꯑꯝꯇ ꯉꯥꯏꯈꯣ, ꯀꯩꯗꯧꯔꯒꯦ? ꯏꯇꯩꯃ, ꯑꯩꯈꯣꯏ ꯑꯝꯇ ꯋꯥꯔꯤ ꯑꯝꯇ ꯐꯅ ꯍꯥꯏꯅꯤ꯫ ꯄꯥꯕꯨꯡ, ꯑꯩꯈꯣꯏ ꯀꯁꯇꯃꯔ ꯀꯦꯌꯔꯒꯤ ꯀꯥꯡꯕꯨꯗꯨꯅꯤ꯫ ꯅꯍꯥꯟ ꯑꯍꯥꯟꯕꯗ ꯂꯨꯄꯥ 1520 ꯄꯤꯔꯝꯕ, ꯑꯗꯨꯒꯤ ꯃꯇꯨꯡꯗ ꯂꯨꯄꯥ 2020 ꯑꯃꯨꯛ ꯄꯤꯖꯔꯝꯕ꯫ ꯍꯩ, ꯑꯗꯨꯗꯤ ꯅꯈꯣꯏ ꯁꯦꯝꯖꯤꯟ ꯁꯥꯖꯤꯟꯕꯅꯤ ꯍꯥꯏꯗꯥꯏꯅꯦ? ꯀꯅꯥꯅ ꯍꯥꯏꯔꯤꯅꯣ ꯄꯥꯕꯨꯡ ꯑꯗꯨ ꯋꯥꯐꯝꯗꯨꯕꯨ? ꯅꯠꯇꯦ꯫ ꯑꯩꯈꯣꯏ ꯁꯦꯟꯗꯨ ꯏꯇꯩꯃꯗ ꯄꯤꯕ꯭ꯔꯥ ꯄꯤꯗꯕ꯭ꯔꯥ ꯑꯝꯇ ꯍꯪꯕꯤꯌꯣ꯫ ꯑꯝꯇ ꯍꯥꯏꯕꯤꯌꯨꯅꯦ ꯏꯇꯩꯃ꯫ ꯀꯔꯤꯅꯣꯅꯦ ꯅꯈꯣꯏꯅ ꯏꯇꯩꯃ ꯑꯃꯨꯛ ꯍꯥꯏꯔꯤꯁꯤꯅ? ꯅꯠꯇꯦ ꯑꯉꯥꯡꯁꯥ, ꯑꯩꯗꯤ ꯏꯁꯥ ꯉꯝꯗꯗꯅ ꯑꯗꯨꯝ ꯂꯩꯕꯅꯦ꯫ ꯁꯨꯕ ꯅꯣꯝꯕꯁꯨ ꯑꯩꯗꯤ ꯀꯥ ꯍꯦꯟꯅ ꯉꯝꯗ꯭ꯔꯦ꯫ ꯑꯩꯒꯤ ꯍꯥꯏꯕꯕꯨꯅꯦ, ꯌꯨꯝ ꯑꯁꯤꯗ ꯍꯤꯡꯂꯤ ꯍꯥꯏꯕꯗꯨ ꯃꯉꯥꯏꯔꯕꯅꯤ꯫ ꯏꯆꯥꯅꯨꯄꯤꯁꯤꯒ ꯃꯃꯥꯁꯤꯒꯅ ꯑꯩꯒꯤꯗꯃꯛꯇ ꯍꯣꯠꯅꯗꯨꯅ ꯂꯩꯔꯤꯕꯅꯤꯅꯦ꯫ ꯅꯠꯇꯦ, ꯅꯈꯣꯏꯅ ꯑꯩꯈꯣꯏꯕꯨ ꯃꯔꯨꯞ ꯐꯥꯎꯔꯦ ꯍꯦꯛ ꯍꯦꯛ ꯍꯥꯏꯔꯒ ꯑꯩꯈꯣꯏ ꯏꯃꯨꯡꯗ ꯇꯧꯔꯤꯁꯤꯕꯨ ꯏꯕꯨꯡꯉꯣ? ꯅꯈꯣꯏ ꯌꯥꯔꯒꯗꯤ ꯑꯩꯈꯣꯏꯒꯤ ꯃꯐꯝꯗ ꯃꯤꯅꯝꯒꯅꯨ ꯏꯕꯨꯡꯉꯣ꯫ ꯑꯩꯈꯣꯏꯅꯦ, ꯑꯩ ꯂꯥꯌꯦꯡꯕꯒꯤꯗꯃꯛꯇ ꯏꯃꯨꯡ ꯑꯁꯦ ꯃꯤꯉꯣꯟꯗꯒꯤ ꯂꯧꯔꯨꯕ ꯂꯨꯄꯥ ꯂꯥꯈ 3-4ꯒꯤ ꯁꯦꯟꯐꯝ ꯍꯧꯖꯤꯛ ꯁꯦꯟꯗꯣꯏ ꯈꯔ ꯁꯦꯂꯦꯞ ꯈꯔꯒ ꯄꯨꯟꯅ ꯄꯥꯁꯜꯂꯨꯔꯕꯗꯤ ꯂꯥꯈ 10ꯔꯣꯝꯗꯤ ꯁꯨꯔꯝꯂꯒꯅꯤ꯫ ꯃꯣꯏ ꯄꯥꯕꯨꯡ, ꯄꯩꯁꯥꯗꯨ ꯕꯤꯔꯖꯤꯠꯅ ꯑꯩ ꯂꯣꯏꯅ ꯇꯥꯏ꯫ ꯑꯩꯒꯤ ꯈꯣꯟꯖꯦꯜ ꯇꯥꯔꯕꯗꯤ ꯃꯍꯥꯛ ꯃꯐꯝ ꯑꯁꯤꯗꯅꯦ ꯑꯩꯉꯣꯟꯗ ꯑꯣꯟꯁꯤꯟ ꯑꯣꯟꯁꯤꯟꯗꯨꯅ ꯑꯩꯉꯣꯟꯗ ꯃꯥꯅ ꯉꯥꯡ ꯁꯛꯀꯗꯕꯁꯤꯡꯗꯣ ꯑꯩ ꯈꯪꯕꯗꯒꯤ ꯇꯨꯃꯤꯟꯅ ꯂꯩꯔꯕꯅꯤꯅꯦ ꯃꯃꯥ꯫ ꯌꯦꯡꯍꯣꯏ, ꯄꯨꯝꯅꯃꯛꯁꯤꯡ ꯑꯁꯤ ꯑꯩꯈꯣꯏꯅ ꯂꯩꯇꯕꯒꯤ ꯊꯣꯛꯂꯤꯕꯅꯤ꯫ ꯑꯗꯨꯕꯨ ꯃꯥꯅ ꯍꯥꯏꯕ ꯌꯥꯗꯦ ꯍꯥꯏꯗꯅ ꯑꯩꯈꯣꯏꯗꯗꯤ ꯋꯥꯔꯧꯔꯤ꯫ ꯑꯗꯨꯕꯨ ꯑꯩꯈꯣꯏꯒꯤ ꯆꯤꯔꯕ ꯃꯇꯝꯗꯗꯤ ꯏꯇꯣꯝꯕ ꯍꯥꯏꯔꯤꯗꯨꯅ ꯌꯥꯝꯂꯕ ꯁꯦꯟꯐꯝ ꯑꯗꯨ ꯄꯨꯊꯣꯛꯄꯤꯈꯤꯕꯅꯤ꯫ ꯃꯍꯥꯛꯀꯤ ꯇꯧꯕꯤꯃꯜ ꯑꯗꯨꯕꯨꯗꯤ ꯑꯩꯈꯣꯏꯅ ꯏꯀꯥꯏ ꯈꯨꯝꯅꯩ꯫ ꯑꯗꯨꯕꯨ ꯋꯥꯐꯝ ꯑꯗꯨꯗ ꯑꯩꯗꯤ ꯅꯥꯗꯨꯅ ꯂꯩꯕꯅꯤꯅ ꯀꯔꯤ ꯍꯥꯏꯅꯕꯅꯣ ꯍꯥꯏꯕꯁꯨ ꯑꯩꯗꯤ ꯈꯪꯕ ꯅꯠꯇꯦ꯫ ꯃꯣꯏ ꯄꯥꯕꯨꯡ, ꯃꯥꯅ ꯍꯥꯏꯔꯛꯄꯒꯤ ꯃꯇꯨꯡ ꯏꯟꯅ ꯁꯦꯜ ꯑꯗꯨ ꯉꯝꯂꯕꯗꯤ ꯑꯩꯈꯣꯏꯅ ꯑꯗꯨꯝ ꯄꯤꯌꯨ ꯍꯥꯏꯕꯅꯤ꯫ ꯑꯗꯨꯕꯨ ꯁꯦꯜ ꯑꯗꯨ ꯄꯤꯕ ꯉꯝꯗ꯭ꯔꯒꯗꯤ ꯍꯥꯏꯗꯅ ꯃꯍꯥꯛꯅ ꯏꯇꯣꯝꯕꯗ ꯊꯥꯖꯈꯤꯕꯒꯤ ꯋꯥꯁꯦ ꯍꯧꯗꯣꯔꯛꯄꯅꯤ꯫ ꯀꯔꯤ ꯍꯥꯏꯒꯗꯕꯅꯣ, ꯃꯤꯅꯁꯨ ꯁꯦꯜ ꯃꯇꯦꯡ ꯄꯥꯡꯕꯤꯕꯅꯤꯅ ꯏꯆꯤꯜꯁꯤꯅꯗꯤ ꯉꯝꯂꯣꯏ ꯍꯥꯏꯕꯗꯤ ꯍꯦꯛ ꯉꯝꯗ, ꯉꯝꯅꯤ ꯍꯥꯏꯕꯁꯨ ꯍꯦꯛ ꯉꯝꯗ, ꯑꯗꯨꯝ ꯆꯉꯛꯅꯗꯨꯅ ꯂꯩꯔꯤꯉꯩꯗ ꯋꯥꯐꯝ ꯑꯁꯤ ꯃꯍꯥꯛꯅ ꯑꯗꯨꯝ ꯄꯪꯁꯟꯗ ꯁꯟꯗꯣꯛꯈꯤꯕꯅꯤꯗ꯫ ꯍꯧꯖꯤꯛꯇꯤ ꯋꯥꯐꯝ ꯑꯗꯣ ꯏꯆꯥꯅꯨꯄꯤꯅꯁꯨ ꯏꯇꯣꯝꯕꯕꯨ ꯀꯌꯥ ꯍꯩꯅꯗꯦ ꯍꯥꯏꯕ ꯈꯪꯏ꯫ ꯃꯍꯥꯛꯇꯤ ꯌꯨ ꯊꯛꯇꯨꯅ ꯑꯗꯨꯃꯛ ꯂꯩꯕꯅꯤ꯫ ꯑꯗꯨꯅ ꯃꯣꯏ ꯄꯥꯕꯨꯡ, ꯋꯥꯐꯝ ꯑꯁꯤ ꯂꯨꯒꯗꯧꯔꯤ꯫ ꯂꯨꯄꯥ ꯂꯥꯈ 10 ꯄꯤꯗ꯭ꯔꯕꯗꯤ ꯍꯥꯏꯗꯅ ꯑꯩꯈꯣꯏ ꯕꯤꯖꯤꯠꯇꯤ ꯑꯀꯟꯕ ꯋꯥꯐꯝ ꯍꯥꯏꯔꯝꯂꯤꯕꯗꯨ ꯃꯈꯣꯏ ꯄꯥꯕꯨꯡꯁꯨ ꯇꯥꯕꯤꯔꯦꯗꯅ꯫ ꯑꯗꯨꯕꯨ ꯇꯥꯟꯖꯥ ꯑꯁꯤꯗ ꯏꯕꯨꯡꯉꯣ ꯑꯩꯈꯣꯏꯅ ꯂꯨꯄꯥ ꯂꯥꯈ 10 ꯍꯥꯏꯔꯤꯁꯤꯕꯨ ꯅꯠꯇꯦ, ꯃꯁꯤꯕꯨ꯫ ꯏꯆꯥꯁꯤꯡ, ꯅꯈꯣꯏ ꯑꯩꯈꯣꯏꯕꯨ ꯂꯛꯅꯒꯅꯨ꯫ ꯑꯩꯈꯣꯏꯅ ꯑꯣꯏꯔꯤꯕ ꯐꯤꯕꯝꯁꯦ ꯑꯩꯈꯣꯏ ꯌꯥꯝꯅ ꯑꯔꯨꯕ ꯍꯥꯏꯕꯗꯨꯅꯤꯅꯦ꯫ ꯑꯗꯨꯒ ꯏꯕꯨꯡꯉꯣ ꯑꯃꯁꯤꯅ, ꯃꯣꯏ ꯄꯥꯕꯨꯡ, ꯕꯁꯟꯇꯅꯤ꯫ ꯍꯥ? ꯕꯁꯟꯇ? ꯃꯥꯗꯤ ꯀꯔꯤꯅꯣ ꯃꯌꯥꯝꯅ ꯍꯥꯏꯅꯕ ꯈꯪꯗꯦ ꯃꯣꯏ ꯄꯥꯕꯨꯡ꯫ ꯄꯨꯝꯅꯃꯛ ꯑꯔꯥꯟꯕꯅꯤ ꯍꯥꯏꯕ꯭ꯔꯥ ꯀꯔꯤꯅꯣ? ꯁꯨꯝꯗꯧꯕꯅꯤ ꯄꯥꯕꯨꯡ꯫ ꯄꯥꯕꯨꯡ ꯋꯥꯔꯧꯕꯤꯕ ꯌꯥꯗꯦ, ꯄꯥꯕꯨꯡꯅ ꯑꯗꯨꯝ ꯍꯧꯗꯣꯛꯄꯤꯔꯝꯅꯤꯅ꯫ ꯈꯖꯤꯛꯇꯪ ꯍꯥꯏꯖꯒꯦ ꯄꯥꯕꯨꯡ꯫ ꯅꯆꯥꯈꯣꯏ ꯑꯔꯥꯟꯕ ꯌꯥꯎꯔꯁꯨ ꯄꯥꯕꯨꯡꯈꯣꯏ ꯉꯥꯛꯄꯤꯅꯤꯀꯣ꯫ ꯑꯩꯈꯣꯏ ꯏꯌꯥꯝꯕ ꯕꯁꯟꯇꯁꯤ ꯃꯔꯥꯏꯕꯛ ꯌꯥꯝ ꯊꯤꯕꯅꯤ ꯍꯥꯏꯕ ꯇꯥꯏ꯫ ꯊꯕꯛꯁꯤ ꯁꯨꯕ ꯅꯣꯝꯕ ꯀꯟꯅ ꯑꯗꯨꯝ ꯍꯣꯠꯅꯖꯔꯒ, ꯏꯃꯨꯡ ꯃꯅꯨꯡꯒꯤ ꯃꯇꯦꯡ ꯄꯥꯡꯗꯅꯗꯤ ꯑꯗꯨꯝ ꯍꯣꯠꯅꯖꯕ꯫ ꯑꯗꯨꯕꯨ ꯃꯌꯨꯝꯗꯗꯤ ꯀꯌꯥ ꯃꯁꯤꯡ ꯊꯥꯕꯤꯗꯕ ꯍꯥꯏꯇꯥꯏ꯫ ꯃꯌꯥꯝꯕ ꯊꯕꯛ ꯇꯧꯕ ꯑꯃ ꯂꯩꯔꯦ꯫ ꯊꯕꯛ ꯇꯧꯕꯗꯨꯁꯨ ꯃꯌꯥꯝꯕꯗꯨ ꯃꯌꯨꯝ ꯄꯥꯜꯂꯛꯑꯀꯥꯟꯗ ꯀꯣꯟꯅ ꯊꯕꯛꯇꯨꯒꯤ ꯁꯦꯟꯊꯨꯝ ꯈꯔ ꯅꯨꯄꯤ ꯃꯄꯥꯝꯂꯣꯝꯗꯩ ꯄꯨꯊꯣꯛꯑꯒ ꯊꯕꯛ ꯇꯧꯋꯦ ꯍꯥꯏꯕ꯭ꯔꯥ ꯀꯩꯅꯣ? ꯇꯣꯂꯣꯞ ꯀꯥꯏꯗꯨꯗꯤ ꯇꯪꯈꯥꯏ ꯑꯃꯗꯤ ꯅꯨꯄꯤ ꯃꯌꯨꯝꯗ ꯄꯤꯕ꯭ꯔꯥ ꯄꯤꯗꯕ꯭ꯔꯥ ꯑꯩꯗꯤ ꯈꯪꯗ꯭ꯔꯦ꯫ ꯄꯤꯔꯝꯗꯧꯗꯤ ꯌꯥꯝ ꯃꯥꯟꯕ ꯖꯥꯠꯇꯨꯅꯤ꯫ ꯃꯅꯥꯎ ꯅꯨꯄꯥꯁꯨ ꯑꯗꯨꯝ ꯃꯥꯅ ꯃꯇꯦꯡ ꯄꯥꯡꯕꯤꯗꯅ ꯀꯔꯤ ꯀꯔꯤꯅꯣ ꯁꯥ ꯌꯦꯟ ꯂꯣꯏꯍꯟꯗꯅꯒ ꯇꯧꯕꯖꯥꯠꯅꯤ꯫ ꯑꯗꯨꯕꯨ ꯑꯁꯨꯛ ꯁꯨꯕ ꯅꯣꯝꯕ ꯀꯟꯈ꯭ꯔꯕ ꯏꯌꯥꯝꯕ ꯇꯥ ꯕꯁꯟꯇꯁꯤ ꯍꯨꯔꯥꯟꯕꯒꯤ ꯃꯤꯡꯆꯠ ꯑꯃ, ꯑꯗꯨꯒ ꯀꯔꯤ ꯀꯔꯤꯅꯣ ꯇꯥꯕꯗ ꯅꯨꯡꯉꯥꯏꯇꯕ ꯃꯇꯩ ꯃꯕꯨ ꯂꯥꯟꯅ ꯌꯦꯡꯉꯤ ꯀꯥꯏꯅ ꯄꯪꯍꯥꯏ ꯍꯥꯏꯖꯟꯕ ꯋꯥ ꯈꯔ ꯇꯧꯔꯀꯥꯟꯗ, ꯏꯌꯥꯝꯕꯁꯤ ꯃꯈꯣꯏ ꯃꯌꯥꯝ ꯆꯪꯉꯒ ꯐꯨꯔꯒ ꯏꯟꯊꯣꯔꯛꯑꯝꯕꯅꯤ꯫ ꯐꯨꯔꯕꯒꯤ ꯃꯔꯝ ꯍꯥꯏꯁꯦ ꯀꯩꯁꯨ ꯅꯠꯇꯦ꯫ ꯃꯍꯥꯛꯀꯤ ꯐꯨꯔꯤꯠꯈꯥꯎꯗ ꯂꯨꯄꯥ 4,000-5,000 ꯍꯥꯞꯆꯜꯂꯝꯕꯩ ꯋꯥꯔꯤ꯫ ꯍꯧꯖꯤꯛꯇꯤ ꯄꯥꯕꯨꯡꯈꯣꯏꯗ ꯋꯥꯁꯦ ꯂꯣꯠꯂꯨꯗꯨꯅ ꯀꯩ ꯀꯥꯟꯅꯅꯤ? ꯍꯥꯞꯂꯤꯕ ꯂꯨꯄꯥ 4,000-5,000ꯗꯨꯁꯨ ꯃꯥꯅ ꯂꯧꯔꯨꯕ ꯁꯦꯟ ꯅꯠꯇꯦ꯫ ꯃꯍꯥꯛꯀꯤ ꯍꯦꯛ ꯃꯌꯥꯝꯕꯒꯤ ꯃꯆꯥ ꯊꯣꯏꯊꯣꯏꯁꯤꯅ ꯑꯩꯈꯣꯏꯒꯤ ꯏꯇꯩꯃ ꯑꯕꯦꯝꯃꯒ, ꯑꯗꯨꯒ ꯑꯩꯈꯣꯏ ꯇꯥ ꯕꯁꯟꯇꯒ ꯁꯝꯕꯟ ꯋꯥꯡꯃ ꯋꯥꯡꯃꯗ ꯂꯦꯞꯄꯒ ꯋꯥꯔꯤ ꯁꯥꯟꯅꯕꯗ ꯃꯥꯒꯤ ꯃꯐꯤ ꯃꯔꯣꯟꯒꯤ ꯃꯇꯥꯡꯗ ꯋꯥꯔꯤ ꯁꯥꯟꯅꯕꯅꯤ꯫ ꯋꯥꯐꯝꯁꯤ ꯁꯥꯟꯅꯈꯤ ꯁꯥꯟꯅꯗꯦꯗꯤ ꯑꯩꯈꯣꯏꯒꯤ ꯏꯇꯩꯃ ꯑꯕꯦꯝꯃꯅꯁꯨ ꯑꯗꯨꯝ ꯈꯪꯕꯤꯔꯝꯃꯅꯤ꯫ ꯑꯗꯨꯒ ꯐꯤꯔꯣꯜ ꯂꯩ ꯂꯩꯇꯦꯅ ꯇꯧꯕꯗꯨꯗ ꯑꯉꯥꯡ ꯄꯤꯛꯂꯤꯕꯗꯨꯅ ꯃꯈꯨꯔꯥ ꯑꯗꯨ ꯍꯦꯛ ꯍꯦꯛ ꯃꯥꯒꯤ ꯃꯇꯨꯡꯗ ꯌꯦꯔꯨꯝ ꯈꯨꯟꯕ ꯍꯦꯛ ꯏꯟꯅꯕꯗꯨꯗ ꯃꯈꯨꯔꯥ ꯀꯧꯕꯅꯤ ꯅꯨꯡꯁꯤꯖꯗꯅ꯫ ꯐꯤꯔꯣꯜ ꯂꯩꯇꯦ ꯑꯗꯨꯗ ꯃꯃꯥꯒꯤ ꯃꯔꯨꯞꯀꯤ ꯊꯝꯃꯝꯕ ꯁꯦꯟꯐꯝꯗꯨꯗꯒꯤ 4,000-5,000 ꯂꯧꯊꯣꯛꯑꯒ ꯃꯈꯨꯔꯥꯒꯤ ꯐꯨꯔꯤꯠꯈꯥꯎꯗ ꯍꯥꯞꯆꯤꯜꯂꯝꯕꯩ ꯋꯥꯅꯤ꯫ ꯑꯗꯨꯕꯨ ꯋꯥꯐꯝ ꯑꯗꯨꯗꯤ ꯑꯉꯥꯡ ꯑꯗꯨꯅ ꯃꯈꯨꯔꯥꯗ ꯌꯥꯝꯅ ꯊꯦꯡꯅ ꯍꯥꯏꯗꯣꯔꯛꯈꯤꯕꯅꯤ꯫ ꯑꯗꯨ ꯋꯥꯐꯝ ꯑꯁꯤ ꯑꯉꯥꯡ ꯑꯗꯨꯗ ꯐꯨꯕꯤꯕ ꯇꯥꯔꯦ, ꯆꯩꯕꯤꯕ ꯇꯥꯔꯦꯅ, ꯃꯈꯨꯔꯥꯅ ꯇꯁꯦꯡꯅ ꯁꯦꯟ ꯑꯗꯨ ꯃꯥꯅ ꯂꯧꯕꯒꯤ ꯃꯑꯣꯡꯗ ꯇꯨꯃꯤꯟꯅ ꯂꯩꯈꯤꯕ꯫ ꯑꯗ ꯄꯨꯂꯞ ꯃꯔꯥꯟꯗꯨ ꯁꯤꯖꯜꯂꯦꯔꯒ ꯃꯈꯣꯏ ꯃꯌꯥꯝꯅ ꯐꯨ ꯆꯩꯗꯅ ꯇꯧꯔꯝꯃꯒ ꯃꯇꯩꯃꯅ ꯃꯌꯥꯝꯕ ꯄꯨꯔ ꯆꯠꯈꯤꯕꯩ ꯋꯥꯅꯤ꯫ ꯋꯥꯕꯨ ꯁꯤ ꯂꯩꯔꯦ꯫ ꯑꯗꯨꯅ ꯃꯔꯝ ꯑꯣꯏꯔꯀꯥꯟꯗ ꯃꯇꯩꯃꯁꯨ ꯂꯩꯇ꯭ꯔꯕꯅꯤꯅ ꯃꯌꯥꯝꯕꯒ ꯂꯩꯃꯤꯟꯅꯔꯝꯕ ꯅꯨꯡꯁꯤꯕꯗꯨ ꯂꯣꯏ ꯃꯥꯡꯂꯕꯅꯤꯅ ꯅꯤꯁꯥ ꯆꯥꯗꯅ ꯃꯥꯗꯤ ꯍꯨꯔꯥꯟꯕ ꯍꯥꯏꯕ ꯃꯤꯡꯊꯣꯟꯗꯨ ꯐꯪꯉꯒ ꯑꯗꯨꯝ ꯀꯨꯏꯅ ꯑꯗꯨꯝ ꯂꯩꯖꯔꯛꯄꯖꯥꯠꯅꯤ꯫ ꯑꯗꯨꯕꯨ ꯄꯨꯝꯅꯃꯛꯁꯤꯡꯁꯦ ꯑꯩꯈꯣꯏꯅ ꯑꯁꯦꯡꯕ ꯑꯆꯨꯝꯕꯗꯨ ꯂꯣꯏ ꯈꯪꯉꯀꯥꯟꯗ ꯑꯩꯈꯣꯏ ꯆꯪꯁꯤꯜꯂꯒ ꯌꯥꯎꯁꯟꯕꯅꯤ꯫ ꯌꯥꯝ ꯁꯦꯡꯅ ꯍꯥꯏꯔꯗꯤ ꯄꯥꯕꯨꯡ, ꯑꯩꯈꯣꯏꯁꯨ ꯑꯑꯣꯛꯄ ꯃꯤ ꯅꯠꯇꯦ꯫ ꯃꯇꯝ ꯑꯃꯗ ꯑꯩꯈꯣꯏꯁꯨ ꯉꯥꯎꯁꯟꯅꯗꯅ ꯌꯨ ꯊꯛꯇꯅ ꯑꯩꯈꯣꯏꯁꯨ ꯂꯩꯔꯝꯃꯤ꯫ ꯅꯨꯃꯤꯗꯥꯡꯗ ꯄꯨꯈ꯭ꯔꯤ ꯃꯄꯥꯟꯗ ꯀꯦꯔꯥꯎꯀꯤ ꯏꯁꯩ ꯊꯥꯕ ꯈꯣꯡꯕ, ꯂꯩꯀꯥꯏꯁꯤꯗ ꯊꯥꯕꯜ ꯆꯣꯡꯕ ꯊꯤꯡꯕ, ꯑꯗꯨꯒ ꯑꯩꯈꯣꯏꯒꯤ ꯑꯌꯥꯕ ꯌꯥꯎꯗ꯭ꯔꯗꯤ ꯀꯔꯤꯝ ꯇꯧꯍꯟ ꯄꯣꯟꯗꯦꯗ꯫ ꯑꯗꯨꯕꯨ ꯂꯩꯀꯥꯏꯁꯤꯗꯤ ꯑꯩꯈꯣꯏ ꯂꯩꯀꯥꯏꯗꯤ ꯅꯠꯇꯦ꯫ ꯑꯗꯨꯕꯨ ꯑꯩꯈꯣꯏꯁꯨ ꯃꯐꯝ ꯑꯁꯤꯗ ꯃꯍꯥꯛꯅ ꯁꯨꯃꯥꯏꯅ ꯂꯦꯜꯂꯦ ꯍꯥꯏꯕ ꯄꯥꯎꯁꯤ ꯏꯇꯣꯟꯅ ꯃꯥꯒꯤ ꯇꯨꯂꯨ ꯃꯥꯡꯈꯤꯕꯒꯤ ꯋꯥꯍꯧꯗ ꯍꯨꯔꯥꯟꯕ ꯑꯃ ꯂꯩ, ꯍꯨꯔꯥꯟꯕ ꯑꯗꯨꯗ ꯁꯨꯃꯥꯏ ꯁꯨꯃꯥꯏꯅ ꯇꯧꯗꯅ ꯃꯉꯣꯟꯗ ꯍꯪꯉꯗꯤ ꯈꯪꯅꯤ꯫ ꯌꯦꯡꯉꯨꯀꯥꯟꯗ ꯏꯌꯥꯝꯕ ꯕꯁꯟꯇꯒꯤ ꯋꯥꯔꯤꯁꯤ ꯃꯀꯣꯛꯇꯩ ꯇꯥꯔꯨꯀꯥꯟꯗꯨꯗ ꯌꯥꯝ ꯅꯨꯡꯉꯥꯏꯇꯕ ꯋꯥꯐꯝꯁꯤ ꯂꯩꯔꯝꯕꯩ ꯋꯥꯅꯤ꯫ ꯋꯥꯔꯤꯕꯨ ꯁꯤꯅꯤ ꯄꯥꯕꯨꯡ, ꯌꯥꯝ ꯁꯥꯡꯈ꯭ꯔꯦ, ꯋꯥꯔꯤꯁꯤ ꯇꯦꯟꯁꯤꯟꯖꯔꯒꯦ꯫ ꯌꯥꯝꯅ ꯆꯨꯝꯕ ꯋꯥꯐꯝꯅꯤ ꯄꯥꯕꯨꯡ, ꯃꯁꯤ ꯀꯔꯤꯝ ꯆꯦꯟꯅꯗ꯭ꯔꯕꯅꯤ꯫ ꯙ꯭ꯔꯨꯕꯒ ꯏꯇꯣꯒꯁꯨ ꯉꯁꯤ ꯏꯪꯈꯣꯜ ꯀꯣꯏꯗꯅ ꯑꯩꯈꯣꯏ ꯂꯣꯏꯅ ꯂꯩꯁꯤ꯫ ꯑꯩꯈꯣꯏꯒꯤ ꯌꯨꯝ ꯏꯪꯈꯣꯜ ꯑꯩꯈꯣꯏ ꯌꯥꯝꯅ ꯆꯥꯎꯅ ꯂꯩꯖꯩ꯫ ꯏꯪꯈꯣꯜ ꯀꯣꯏꯗ꯭ꯔꯕꯁꯨ ꯑꯩꯈꯣꯏ ꯑꯗꯨꯝ ꯍꯤꯡꯕ ꯌꯥꯏ꯫ ꯑꯗꯨꯕꯨ ꯑꯩꯈꯣꯏ ꯏꯁꯥꯒꯤ ꯁꯦꯟꯃꯤꯠꯂꯣꯟ ꯑꯃ ꯁꯦꯝꯗꯕ ꯌꯥꯗꯦ ꯍꯥꯏꯗꯅ ꯊꯕꯛ ꯐꯪꯗ꯭ꯔꯁꯨ ꯑꯩꯈꯣꯏ ꯍꯣꯠꯅꯖꯔꯤ꯫ ꯑꯗꯨꯅ ꯑꯁꯦꯡꯕꯗꯤ ꯍꯧꯖꯤꯛꯇꯤ ꯇꯥ ꯕꯁꯟꯇꯒꯤ ꯃꯥꯒꯤ ꯏꯪꯈꯣꯜꯗꯨꯁꯨ ꯑꯩꯈꯣꯏꯅ ꯇꯧꯔꯤꯕ ꯑꯗꯨꯒꯨꯝꯅ ꯄꯨꯡꯂꯪ ꯂꯪꯉꯦ ꯍꯥꯏꯖꯔꯤꯕ꯫ ꯃꯗꯨꯗ ꯅꯠꯇꯦ꯫ ꯃꯍꯥꯛꯀꯤ ꯇꯉꯥꯏ ꯐꯗꯕꯁꯤꯡ ꯑꯩꯈꯣꯏ ꯇꯨꯡꯗ ꯑꯗꯨꯝ ꯂꯦꯞꯆꯒꯅꯦꯅ ꯂꯦꯞꯆꯕꯅꯤ꯫ ꯑꯗꯨ ꯏꯃꯨꯡꯁꯤꯗ ꯀꯔꯤꯒꯨꯝꯕ ꯈꯔ ꯉꯥꯡꯅꯔꯤꯕꯗꯣ ꯑꯩꯈꯣꯏꯁꯨ ꯁꯨꯝ ꯈꯣꯡꯕꯥꯜ ꯂꯥꯜꯂꯨꯝꯕꯣꯏ, ꯂꯩꯀꯥꯏ ꯂꯥꯜꯂꯨꯝꯕꯣꯏ, ꯀꯔꯤꯕꯣꯏ ꯁꯨꯝ ꯇꯥꯖꯔꯀꯥꯟꯗ, ꯏꯃꯨꯡ ꯑꯁꯤꯗ ꯂꯨꯄꯥ ꯂꯥꯈ 10ꯒꯤ ꯀꯔꯤꯒꯨꯝꯕ ꯑꯆꯤꯟꯕ ꯈꯔ ꯂꯩꯔꯦ꯫ ꯑꯗꯨꯗ, ꯄꯥꯕꯨꯡ, ꯁꯦꯟꯁꯦ ꯑꯩꯈꯣꯏꯅ ꯄꯤꯔꯨꯕꯗ ꯄꯥꯕꯨꯡꯒ ꯏꯃꯥꯒ ꯑꯗꯨꯒ ꯏꯇꯩꯃꯅꯗꯤ ꯂꯧꯔꯔꯣꯏꯗꯤ ꯑꯗꯨꯝ ꯈꯪꯉꯤ꯫ ꯑꯗꯨꯕꯨ ꯑꯩꯈꯣꯏꯅ ꯍꯥꯏꯖꯅꯤꯡꯉꯤ ꯋꯥꯐꯝꯗꯤ, ꯏꯇꯩꯃꯁꯨ ꯑꯩꯈꯣꯏꯒꯤ ꯏꯇꯣꯝꯕꯒ ꯂꯨꯍꯣꯡꯕꯗꯤ ꯏꯇꯩꯃꯅꯗꯤ ꯑꯗꯨꯝ ꯄꯥꯝꯗꯦ꯫ ꯑꯗꯨ ꯇꯉꯥꯏ ꯐꯗꯅ ꯂꯨꯄꯥ ꯂꯥꯈ 10ꯗꯨ ꯄꯤꯗꯕ ꯇꯥꯔꯗꯤ ꯏꯇꯩꯃꯕꯨ ꯅꯝꯗꯅ ꯂꯨꯍꯣꯡꯈꯤꯗꯧ ꯂꯩꯔꯗꯤ, ꯑꯩꯈꯣꯏꯅ ꯍꯥꯏꯖꯔꯤꯅ ꯁꯦꯟꯁꯤ ꯑꯩꯈꯣꯏ ꯅꯆꯥ ꯑꯅꯤꯗꯒꯤ, ꯙ꯭ꯔꯨꯕ ꯑꯃꯗꯤ ꯏꯇꯣ, ꯑꯩꯈꯣꯏ ꯑꯅꯤꯗꯒꯤ ꯂꯥꯈ 5-5ꯁꯦ ꯄꯨꯔꯕꯅꯤ ꯈꯟꯕꯤꯔꯀꯥꯟꯗ ꯁꯤꯖꯤꯟꯅꯕꯤꯔꯣ꯫ ꯍꯌꯦꯡ ꯂꯩꯀꯥꯟꯗ ꯑꯗꯨꯝ ꯁꯤꯡꯕꯤꯔꯣ꯫ ꯃꯗꯨ ꯀꯔꯤꯁꯨ ꯂꯩꯇꯦ꯫ ꯂꯩꯇ꯭ꯔꯦꯅ ꯈꯜꯂꯁꯨ ꯑꯗꯨꯝ ꯑꯩꯈꯣꯏ ꯀꯔꯤꯝꯇ ꯈꯟꯖꯔꯔꯣꯏꯗꯧꯕ꯫ ꯃꯁꯤꯒꯤ ꯃꯔꯝꯗꯤ ꯄꯥꯕꯨꯡ ꯈꯣꯏ, ꯑꯗꯨꯒ ꯏꯃꯥ ꯈꯣꯏꯅ ꯑꯩꯈꯣꯏꯕꯨ ꯂꯥꯟꯅ ꯂꯧꯕꯤꯒꯅꯨ꯫ ꯑꯩꯈꯣꯏ ꯌꯥꯝꯅ, ꯀꯔꯤ ꯍꯥꯏꯇꯥꯔꯦ, ꯚꯣꯠ ꯂꯦꯞꯅꯕꯒꯤ, ꯑꯗꯨꯒ ꯃꯤꯉꯣꯟꯗ ꯃꯇꯦꯡ ꯄꯪꯄꯥꯡ ꯄꯥꯡꯕ, ꯁꯣ ꯇꯧꯅꯕꯒꯤ ꯄꯪꯂꯩ ꯂꯩꯖꯕ ꯅꯠꯇꯦ ꯍꯥꯏꯖꯕ ꯇꯥꯏ꯫ ꯑꯗꯣ ꯋꯥꯐꯝꯁꯤ ꯏꯃꯥ ꯑꯃꯗꯤ ꯄꯥꯕꯨꯡꯒ, ꯑꯗꯨꯒ ꯏꯇꯩꯃꯒ ꯍꯥꯏꯕ ꯇꯥꯏ꯫ ꯃꯁꯤ ꯌꯥꯕꯤꯗꯕ ꯌꯥꯗꯦ ꯍꯥꯏꯗꯅ ꯍꯥꯏꯖꯔꯀꯥꯟꯗ, ꯏꯇꯣ, ꯄꯩꯁꯥꯗꯨ ꯄꯨꯊꯣꯔꯛꯅꯕ ꯇꯧꯔꯣ꯫ ꯁꯤꯗ ꯂꯩꯖꯔꯦ, ꯄꯨꯔꯞ ꯌꯣꯝꯃꯒ, ꯁꯤꯗ ꯕꯟꯙꯟ ꯑꯃ, ꯁꯤꯗ ꯕꯟꯙꯟ ꯑꯃ, ꯁꯤꯗ ꯂꯩꯖꯔꯦ, ꯄꯨꯟꯅ ꯂꯥꯈ 10꯫ ꯁꯦꯟꯁꯤꯗ ꯑꯩꯈꯣꯏ ꯇꯥꯕꯣꯁꯟꯗꯒꯤ ꯌꯥꯎꯗꯦꯀꯣ, ꯌꯥꯝ ꯁꯦꯡꯅ ꯍꯥꯏꯖꯔꯤ, ꯇꯥꯕꯣꯁꯟꯗꯅ ꯄꯤꯕ ꯅꯠꯇꯦ꯫ ꯑꯗꯨꯕꯨ ꯑꯩꯈꯣꯏꯅ ꯄꯤꯔꯤꯁꯦ ꯏꯇꯩꯃꯒꯤ ꯃꯥꯏ ꯑꯃꯗꯤ ꯇꯥꯕꯣꯁꯟꯗꯒꯤ ꯑꯃꯗꯤ ꯏꯃꯥꯒꯤ ꯑꯃꯗꯤ ꯄꯥꯕꯨꯡꯒꯤ ꯌꯦꯡꯖꯔꯀꯥꯟꯗꯅꯤ꯫ ꯄꯥꯕꯨꯡ, ꯑꯩꯈꯣꯏ ꯃꯁꯤꯒꯤꯗꯃꯛꯇ ꯃꯃꯜ ꯑꯝꯇ ꯂꯧꯖꯔꯣꯏ, ꯀꯔꯤꯝꯇꯁꯨ ꯍꯥꯏꯖꯔꯣꯏ꯫ ꯃꯁꯤꯒꯤꯗꯃꯛꯇꯅꯦ ꯑꯩꯈꯣꯏ ꯏꯇꯩꯃ ꯑꯕꯦꯝꯃꯕꯨ ꯇꯥꯕꯣꯁꯟꯇꯗ ꯅꯝꯗꯅ ꯄꯤꯒꯗꯕꯅꯤ ꯍꯥꯏꯕ ꯑꯩꯈꯣꯏ ꯀꯔꯤꯝꯇ ꯍꯥꯏꯖꯔꯣꯏ꯫ ꯇꯁꯦꯡꯅ ꯍꯥꯏꯖꯔꯕꯗꯅꯦ, ꯅꯨꯡꯁꯤꯕ ꯍꯥꯏꯕꯗꯤ ꯊꯃꯣꯏꯒꯤ ꯃꯔꯤꯅꯤ ꯀꯥꯏꯅ ꯍꯥꯏꯅꯩ, ꯅꯠꯇ꯭ꯔꯅꯦ ꯌꯥꯝꯕꯣ? ꯌꯥꯝꯕꯨꯡꯅ ꯑꯝꯇꯪ ꯍꯥꯏꯔ ꯈꯔ ꯐꯗꯧꯅꯤ꯫ ꯑꯁꯦꯡꯕ ꯋꯥꯐꯝ꯫ ꯅꯨꯡꯁꯤꯕ ꯍꯥꯏꯁꯤꯗꯤ ꯑꯗꯨꯝ ꯊꯃꯣꯏꯒꯤ ꯃꯔꯤꯅꯤ ꯍꯥꯏꯇꯥꯏ꯫ ꯇꯧꯊꯣꯔꯛꯄ ꯊꯕꯛ ꯈꯔꯗꯒꯤ ꯃꯤꯠꯅ ꯌꯦꯡꯅꯔꯒ ꯅꯨꯡꯁꯤꯕ ꯍꯥꯏꯁꯦ ꯑꯗꯨꯝ ꯐꯣꯡꯗꯣꯛꯄ ꯉꯝꯃꯤ꯫ ꯋꯥꯍꯩꯅ ꯅꯨꯡꯁꯤ ꯍꯥꯏꯔꯨꯗ꯭ꯔꯕꯁꯨ ꯃꯤ ꯑꯃꯅ ꯃꯤ ꯑꯃꯒ ꯃꯤꯠꯀ ꯃꯤꯠꯀ ꯃꯤꯆꯥꯟꯅꯔꯀꯥꯟꯗ ꯅꯨꯡꯁꯤ ꯍꯥꯏꯕꯁꯤ ꯑꯗꯨꯝ ꯐꯣꯡꯗꯣꯛꯅꯩꯌꯦꯕ꯫ ꯃꯤꯠꯀ ꯃꯤꯠꯇꯨꯒ ꯃꯤꯆꯥꯟꯅꯕ ꯃꯇꯝꯗ, ꯃꯤꯠꯅ ꯃꯤꯠꯅ ꯍꯪꯅꯔꯤꯕ ꯋꯥꯍꯪꯗꯨ ꯃꯤꯠꯅ ꯃꯤꯠꯅ ꯄꯥꯎꯈꯨꯝ ꯑꯗꯨꯝ ꯄꯤꯅꯔꯀꯥꯟꯗ, ꯅꯨꯡꯁꯤꯅꯕ ꯍꯥꯏꯁꯦ ꯑꯗꯨꯝ ꯑꯣꯏꯅꯔꯤ ꯄꯣꯠꯅꯤ꯫ ꯇꯁꯦꯡꯅ ꯍꯥꯏꯔꯕꯗꯤ ꯃꯤꯠꯀꯤ ꯄꯋꯥꯔꯁꯦ ꯑꯣꯟꯊꯣꯛ ꯂꯩꯈ꯭ꯔ ꯄꯣꯠꯅꯦꯕ꯫ ꯑꯗꯨ ꯃꯤꯠꯃꯛꯅ ꯎꯗ꯭ꯔꯒꯁꯨ, ꯑꯗꯣ ꯊꯃꯣꯏꯅꯨꯡꯗ ꯑꯃꯨꯛ ꯐꯣꯡꯗꯣꯔꯛꯂꯤꯕ ꯋꯥꯍꯩꯗꯨꯅ ꯇꯛ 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 ꯊꯤꯜꯂꯞ ꯇꯥꯔꯕꯗꯤ ꯑꯗꯨꯝ ꯊꯃꯣꯏ ꯊꯃꯣꯏ ꯅꯛꯁꯤꯟꯅꯕꯒꯤ ꯃꯔꯝꯁꯨ ꯑꯗꯨꯝ ꯑꯣꯏꯖꯔꯤꯕꯅꯤ ꯍꯥꯏꯖꯔꯤꯕ꯫ ꯋꯥꯔꯧꯕꯤꯕ ꯌꯥꯗꯦ ꯄꯥꯕꯨꯡ, ꯑꯩꯈꯣꯏꯒꯤꯁꯤ ꯊꯛꯁꯤ ꯈꯥꯁꯤ ꯀꯥꯏꯔꯦꯅ ꯈꯜꯂꯛꯄꯁꯨ ꯌꯥꯎꯔꯝꯕꯁꯨ ꯌꯥꯏꯀꯣ꯫ ꯑꯗꯣ ꯑꯩꯈꯣꯏꯅ ꯍꯥꯏꯖꯅꯤꯡꯉꯤ ꯋꯥꯐꯝꯗꯤ, ꯑꯃꯒꯤꯁꯨ ꯑꯃꯒꯤꯁꯨ ꯂꯣꯏꯅ ꯇꯣꯛꯅꯔꯀꯥꯟꯗ ꯋꯥꯐꯝ ꯑꯁꯤꯗ ꯌꯥꯅꯔꯁꯤ ꯍꯥꯏꯕꯕꯨ ꯄꯥꯕꯨꯡ ꯏꯃꯥꯒꯅ ꯀꯔꯤꯅꯣꯅꯦ ꯍꯥꯏꯔꯤꯁꯤꯕꯣ? ꯑꯕꯦꯝꯃ, ꯍꯥꯏꯔꯤꯕꯁꯤꯕꯨ? ꯏꯃꯥ, ꯑꯩꯁꯨ ꯀꯔꯤꯃꯠꯇ ꯈꯪꯗꯦ꯫ ꯃꯈꯣꯏ ꯑꯅꯤꯅꯅꯤ ꯑꯩꯕꯨ ꯑꯃꯨꯛ ꯍꯟꯅ ꯇꯥꯕꯣꯁꯟꯇꯒ ꯃꯈꯣꯏ ꯑꯅꯤꯅ ꯍꯥꯟꯅꯒꯨꯝꯅ ꯅꯛꯁꯤꯟꯅꯍꯜꯂꯤꯅꯦ꯫ ꯀꯔꯤ ꯍꯥꯏꯕ? ꯏꯃꯥ, ꯑꯩꯗꯤ ꯂꯨꯄꯥ ꯂꯥꯈ 10ꯗꯨ ꯄꯤꯗ꯭ꯔꯕꯗꯤ ꯏꯇꯣꯝꯕꯒ ꯂꯨꯍꯣꯡꯕꯗꯤ ꯑꯩꯗꯤ ꯉꯝꯂꯣꯏꯌꯦ, ꯏꯃꯥ꯫ ꯃꯥꯒ ꯂꯨꯍꯣꯡꯒꯗꯕ ꯑꯣꯏꯔꯕꯗꯤ ꯑꯩ ꯍꯨ ꯆꯥꯗꯨꯅ ꯁꯤꯒꯅꯤꯌꯦ꯫ ꯍꯩ, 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 ꯌꯥꯗꯦꯅꯦ, ꯀꯩꯗꯧꯔꯒꯦ? ꯅꯈꯣꯏꯒꯤ ꯋꯥꯁꯤ꯫ ꯀꯔꯤꯅꯣ ꯑꯉꯥꯡꯁꯥ? ꯂꯨꯄꯥ ꯂꯥꯈ 10ꯁꯤꯕꯨ ꯏꯕꯨꯡꯉꯣ, ꯅꯈꯣꯏ ꯊꯥꯡꯉꯩ ꯁꯦꯡꯅ ꯄꯤꯒꯗꯧꯔꯕ꯭ꯔꯅꯦ? ꯄꯥꯕꯨꯡ, ꯄꯩꯁꯥ ꯊꯤꯕꯁꯨ ꯊꯝꯖꯔꯕꯅꯤ ꯄꯥꯕꯨꯡ꯫ ꯑꯁ, ꯄꯨꯔꯥ ꯑꯔꯣꯏꯕꯤꯅꯤ ꯑꯩꯈꯣꯏ ꯄꯥꯕꯨꯡꯁꯦ ꯀꯔꯤꯅꯣ? ꯍꯩ, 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 ꯅꯪꯒꯤ ꯄꯨꯔꯥ ꯑꯔꯣꯏꯕꯤꯅꯤ ꯑꯗꯣ ꯃꯔꯨꯞ ꯐꯥꯎꯔꯦ ꯍꯥꯏꯔꯛꯄ, ꯀꯁꯇꯃꯔ ꯀꯤꯌꯥꯔ ꯁꯥꯔꯛꯄꯗꯁꯨ ꯅꯪꯅ, ꯄꯥꯕꯨꯡ, ꯑꯁꯦꯡꯕꯅꯤ, ꯅꯆꯥꯅꯅꯦ ꯄꯨꯔꯥ ꯑꯔꯣꯏꯕꯤꯅꯤ ꯍꯥꯏꯔꯛꯑꯗꯤꯅꯦ, ꯄꯨꯔꯥ ꯂꯣꯏꯗ ꯂꯣꯏꯔꯕꯅꯤ꯫ ꯄꯥꯕꯨꯡ, ꯀꯔꯤꯝꯇ ꯈꯟꯕꯤꯒꯅꯨ꯫ ꯑꯩꯈꯣꯏ ꯌꯥꯝꯕꯨꯡꯒ ꯑꯩꯒꯁꯤ ꯌꯥꯝ ꯂꯥꯏꯕꯛ ꯊꯤꯕ ꯍꯥꯏꯇꯥꯏ꯫ ꯑꯩꯒꯤꯅ ꯏꯃꯥ ꯂꯩꯖꯕ, ꯑꯗ ꯑꯩꯈꯣꯏꯒꯤ ꯌꯥꯝꯕꯨꯡꯒꯤꯅ ꯏꯃꯥ ꯂꯩꯖꯗꯕ ꯍꯥꯏꯇꯥꯔꯦ꯫ ꯑꯩꯈꯣꯏ ꯏꯇꯩꯃꯒꯤꯅ ꯑꯃꯨꯛ ꯏꯃꯥꯁꯨ ꯑꯗꯨꯒ ꯏꯄꯥꯁꯨ ꯂꯩꯕ꯫ ꯑꯩꯈꯣꯏ ꯇꯥꯕꯣꯁꯟꯒꯤꯅ ꯑꯃꯨꯛ ꯃꯃꯥꯁꯨ ꯃꯄꯥꯁꯨ ꯂꯩꯇꯕ ꯍꯥꯏꯇꯥꯔꯦ꯫ ꯑꯩꯈꯣꯏ ꯑꯍꯨꯝꯁꯦ ꯑꯃꯠꯇ ꯃꯥꯟꯅꯗꯕ ꯍꯥꯏꯇꯥꯔꯦ꯫ ꯌꯥꯝ ꯁꯦꯡꯅ ꯍꯥꯏꯖꯔꯗꯤꯅꯦ, ꯑꯩꯈꯣꯏ ꯌꯥꯝꯕꯨꯡꯅ ꯃꯃꯥ ꯀꯧꯕꯁꯦ ꯐꯪꯖꯗꯕ, ꯑꯩꯅ ꯑꯃꯨꯛ ꯏꯄꯥ ꯀꯧꯕꯁꯦ ꯑꯃꯨꯛ ꯐꯪꯖꯗꯕ꯫ ꯑꯩꯈꯣꯏ ꯇꯥꯕꯣꯁꯟꯅꯅꯦ, ꯏꯃꯥꯒ ꯏꯄꯥꯒꯁꯦ ꯑꯅꯤꯃꯛꯁꯦ ꯑꯃꯠꯇ ꯀꯧꯕ ꯐꯪꯖꯗꯕ꯫ ꯑꯗꯨꯒ ꯑꯩꯈꯣꯏ ꯏꯇꯩꯃ ꯑꯕꯦꯝꯃꯒꯤꯅ ꯑꯅꯤꯃꯛ ꯀꯧꯕ ꯐꯪꯖꯕ ꯍꯥꯏꯇꯥꯔꯦ꯫ ꯑꯗꯨꯅ, ꯄꯥꯕꯨꯡ, ꯄꯨꯝꯅꯃꯛꯁꯤ ꯌꯦꯡꯉꯀꯥꯟꯗ ꯑꯋꯥꯠꯄꯁꯤꯡꯁꯤ ꯃꯦꯟꯈꯠꯅꯕꯅꯤ ꯈꯜꯂꯀꯥꯟꯗ ꯑꯩꯒꯤꯁꯨ ꯄꯥꯕꯨꯡ ꯀꯧꯕ ꯐꯪꯖꯔꯦ, ꯑꯗꯨꯒ ꯌꯥꯝꯕꯨꯡꯒꯤꯁꯨ ꯏꯃꯥ ꯀꯧꯕ ꯐꯪꯒꯅꯤ, ꯑꯗꯨꯒ ꯑꯩꯈꯣꯏ ꯇꯥꯕꯣꯁꯟꯒꯤꯁꯨ ꯏꯃꯥꯒ ꯄꯥꯕꯨꯡꯒ ꯑꯅꯤꯃꯛ ꯂꯩꯖꯗꯕꯁꯤ ꯀꯧꯕ ꯐꯪꯒꯅꯤ꯫ ꯃꯥꯒꯤꯅꯤ ꯍꯥꯏꯕꯗ ꯃꯌꯥꯝꯕ ꯑꯃꯈꯛ ꯂꯩꯕꯗꯣ, ꯃꯈꯣꯏꯒꯤ ꯃꯇꯩꯃꯅ ꯆꯦꯜꯂꯒ ꯆꯠꯈ꯭ꯔꯦ꯫ ꯅꯨꯡꯉꯥꯏꯅꯅꯦ ꯑꯥꯗ ꯀꯥꯏꯗꯣꯡꯐꯝ꯫ ꯑꯁ, ꯇꯧꯕꯗꯤ ꯃꯣꯏꯒꯤꯁꯨ ꯅꯨꯡꯗꯤ ꯅꯨꯡꯉꯥꯏꯍꯧꯔꯦ ꯃꯣꯏ ꯋꯥꯔꯤꯗꯣ꯫ ꯃꯣꯏ ꯀꯍꯥꯅꯤꯗꯨꯅ ꯄꯥꯕꯨꯡ ꯀꯣꯟꯅ ꯑꯗꯨꯝ ꯇꯝꯖꯔꯒꯦ꯫ ꯍꯧꯖꯤꯛꯀꯤꯗꯤ ꯄꯥꯕꯨꯡꯅꯅꯦ, ꯑꯩꯈꯣꯏꯕꯨ ꯀꯅꯥ ꯅꯠꯇꯦꯅ ꯈꯟꯕꯤꯔꯀꯥꯟꯗ ꯊꯝꯖꯔꯤꯕ ꯂꯨꯄꯥ ꯂꯥꯈ 10ꯁꯦ ꯃꯆꯦꯠꯇꯪꯗꯤ ꯑꯃꯨꯛꯇ ꯂꯧꯁꯟꯕꯤꯌꯨ ꯍꯥꯏꯗꯅ ꯑꯩ ꯅꯆꯥ ꯈꯣꯡ ꯁꯥꯡꯅ ꯇꯤꯡꯊꯣꯛꯆꯔꯒ ꯑꯝꯇ ꯑꯩ ꯚꯛꯇꯤ ꯑꯝꯇ ꯇꯧꯖꯒꯦ꯫ ꯖꯥꯏ, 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 ꯄꯥꯕꯨꯡ, ꯄꯥꯕꯨꯡ, ꯑꯁꯤ ꯑꯝꯇ, ꯄꯥꯕꯨꯡ ꯑꯝꯇ ꯆꯤꯡꯈꯠꯄꯤꯌꯨ, ꯑꯝꯇ ꯆꯤꯡꯈꯠꯄꯤꯌꯨ꯫ ꯍꯥꯏ, ꯍꯥꯏ, ꯍꯥꯏ꯫ ꯍꯧꯒꯠꯂꯣꯅꯦ ꯏꯕꯨꯡꯉꯣ, ꯍꯧꯒꯠꯂꯣꯅꯦ꯫ ꯑꯁ, ꯁꯤ ꯑꯣꯏꯔꯗꯤ ꯌꯥꯝ ꯅꯨꯡꯉꯥꯏꯖꯔꯦ꯫ ꯑꯁ, ꯄꯥꯕꯨꯡ, ꯁꯦꯟꯁꯦ ꯂꯧꯁꯟꯕꯤꯔꯣ, ꯄꯥꯕꯨꯡ꯫ ꯑꯉꯥꯡꯁꯥ, ꯐꯔꯦ, ꯅꯈꯣꯏꯅ ꯑꯩꯈꯣꯏꯒꯤ ꯑꯋꯥꯕ ꯑꯃꯃꯨꯛ ꯀꯟꯕꯤꯔꯦ꯫ ꯑꯗꯨꯕꯨ ꯁꯦꯟꯐꯝ ꯑꯁꯤꯗꯤ, ꯄꯥꯕꯨꯡ, ꯁꯦꯟꯐꯝ ꯑꯁꯤ ꯑꯗꯨꯝ ꯄꯤꯊꯣꯛꯄꯤꯈ꯭ꯔꯣ꯫ ꯀꯔꯤꯝꯇ ꯈꯟꯕꯤꯔꯣ꯫ ꯑꯗꯨ ꯇꯧꯕꯗꯗꯤ ꯄꯥꯕꯨꯡ, ꯁꯣꯒ ꯐꯖꯅ ꯂꯣꯜꯂꯒ, ꯏꯇꯩꯃ, ꯑꯕꯦꯝꯃ, ꯑꯝꯇ ꯐꯖꯅ ꯄꯥꯏꯁꯜꯂꯒ ꯑꯝꯇ ꯀꯗꯥꯏꯗꯅꯣ ꯑꯝꯇ ꯊꯝꯃꯨꯁꯦ꯫ ꯏꯇꯩꯃ, ꯍꯣꯔꯦꯟ ꯑꯃꯨꯛ ꯁꯦꯟꯁꯦ ꯂꯩꯔꯦꯅ ꯈꯪꯕꯗꯒꯤ ꯑꯍꯤꯡꯗꯅꯦ, ꯀꯗꯥꯏꯗꯒꯤꯅꯣ ꯑꯃꯨꯛ ꯒꯨꯟꯗꯥ ꯄꯟꯗꯥ ꯂꯥꯛꯑꯒ ꯑꯃꯨꯛꯅꯦ ꯂꯨꯠ ꯄꯥꯠ ꯇꯧꯔ ꯑꯃꯨꯛ ꯄꯨꯔ ꯆꯠꯈꯤꯅꯤꯀꯣ꯫ ꯁꯦꯜ ꯂꯩꯔꯦ ꯀꯥꯏꯅ ꯍꯥꯟꯅ ꯁꯨꯡꯍꯥꯏ ꯍꯥꯏꯕꯤꯔꯨꯅꯨ꯫ ꯍꯧꯖꯤꯛꯀꯤ ꯏꯌꯥꯝꯕ ꯕꯤꯔꯖꯤꯠꯇꯣ ꯂꯥꯛꯑꯝꯃꯤꯗꯣ, ꯅꯍꯥꯟꯒꯁꯨ ꯑꯩꯈꯣꯏꯒꯁꯨ ꯐꯨꯅꯈ꯭ꯔꯕꯅꯤ꯫ ꯐꯨꯕ ꯌꯥꯕꯁꯨ ꯑꯩꯈꯣꯏ ꯌꯥꯝꯕꯨꯡꯅ ꯐꯨꯈ꯭ꯔꯕꯅꯤ꯫ ꯏꯇꯣꯝꯕꯒꯥꯏꯗꯣ ꯑꯁ ꯃꯌꯥꯏ ꯍꯤꯒꯅ ꯀꯥꯎꯕꯗꯅꯦ ꯑꯝꯇꯣꯏꯕ ꯄꯨꯈ꯭ꯔꯤ ꯃꯄꯥꯟꯗ ꯁꯠꯂ ꯇꯥꯈ꯭ꯔꯕꯅꯤ꯫ ꯄꯨꯂꯤꯁꯀ ꯂꯥꯛꯇꯅ ꯈꯥꯝꯅꯔꯤꯅꯤ꯫ ꯀꯔꯤꯅꯣꯅꯦ ꯑꯉꯥꯡꯁꯥ? ꯅꯍꯥꯟ ꯈꯠꯅꯕꯒꯤ ꯑꯣꯏꯕ ꯇꯥꯔꯦꯅꯦ ꯑꯗꯨꯗꯤ꯫ ꯃꯥꯅ ꯂꯥꯛꯂꯒ ꯃꯐꯝ ꯑꯁꯤꯗ ꯁꯥꯎꯔꯝꯂꯤꯕ, ꯉꯥꯡꯂꯝꯂꯤꯕ ꯃꯌꯥꯝꯗꯣ꯫ ꯁꯥꯎꯅꯤ, ꯁꯥꯎꯅꯤ꯫ ꯀꯗꯥꯏꯗꯒꯤꯅꯣꯗ? ꯑꯗꯨꯛ ꯌꯥꯝ ꯅꯦꯠꯈ꯭ꯔꯒ ꯀꯥꯎꯈ꯭ꯔꯕ ꯁꯥꯎꯗ꯭ꯔꯗꯤ ꯂꯣꯏꯔꯦꯅꯦ꯫ ꯄꯥꯕꯨꯡ, ꯀꯔꯤꯝꯇ ꯈꯟꯕꯤꯔꯨꯔꯅꯨ꯫ ꯑꯗꯨꯒ ꯄꯥꯕꯨꯡ, ꯉꯁꯥꯏ ꯍꯥꯏꯖꯈꯤꯕ ꯋꯥꯐꯝꯗꯣ, ꯑꯁ, ꯌꯥꯝ ꯑꯝꯇ ꯍꯥꯏꯌꯨꯅꯦ, ꯀꯩꯗꯧꯔꯒꯦ? ꯑꯝꯇ ꯍꯥꯏꯌꯨ꯫ ꯄꯥꯕꯨꯡ, ꯑꯩꯈꯣꯏꯅ ꯄꯤꯖꯔꯤꯕ ꯁꯦꯟꯐꯝꯁꯤꯗꯤ ꯊꯃꯣꯏꯒꯤ ꯑꯣꯏꯕ ꯃꯔꯤ ꯑꯃꯗ ꯁꯨꯝ ꯏꯆꯝ ꯆꯝꯅ ꯄꯤꯖꯕꯅꯤ꯫ ꯑꯩ ꯏꯇꯩꯃ ꯑꯕꯦꯝꯃꯕꯨ ꯇꯥ ꯕꯁꯟꯇꯗ ꯅꯝꯗꯅ ꯄꯤꯒꯗꯕꯅꯤ ꯍꯥꯏꯕꯒꯤ ꯑꯦꯗꯚꯥꯟꯁ ꯊꯥꯕꯒꯨꯝꯕ, ꯑꯗꯨꯒ ꯑꯗꯨꯒꯤ ꯃꯃꯜ ꯑꯣꯏꯅ ꯄꯤꯖꯕ ꯅꯠꯆꯗꯦ ꯍꯥꯏꯕ ꯋꯥꯐꯝꯁꯤꯝꯇꯪ ꯑꯍꯥꯟꯕꯗ ꯁꯦꯡꯗꯣꯛꯆꯔꯤ꯫ ꯄꯥꯕꯨꯡ ꯈꯣꯏ ꯏꯃꯥ ꯈꯣꯏꯅ ꯌꯥꯅꯤꯡꯗꯕ ꯂꯩꯔꯁꯨ ꯑꯗꯨꯝ ꯄꯥꯕꯨꯡ ꯈꯣꯏ ꯏꯃꯥ ꯈꯣꯏꯅ ꯑꯗꯨꯝ ꯂꯦꯞꯄꯤꯌꯨ꯫ ꯑꯗꯨꯒ ꯃꯗꯨꯒꯤ ꯋꯥꯐꯝꯗꯣ ꯍꯧꯖꯤꯛ ꯄꯥꯎꯈꯨꯝ ꯄꯤꯌꯨ ꯍꯥꯏꯕꯁꯨ ꯑꯗꯨꯝ ꯑꯩꯈꯣꯏꯗꯤ ꯍꯥꯏꯖꯔꯣꯏ ꯍꯥꯏꯖꯔꯤꯕ꯫ ꯇꯁꯦꯡꯅ ꯌꯥꯝ ꯅꯨꯡꯉꯥꯏꯇꯕꯗꯤ ꯑꯩꯈꯣꯏꯒꯤ ꯇꯥ ꯕꯤꯔꯖꯤꯠꯅ ꯃꯐꯝꯁꯤꯗ ꯂꯥꯛꯑꯒ ꯃꯥꯅ ꯍꯦꯛ ꯊꯤꯟ ꯊꯤꯟ ꯉꯥꯡꯕ, ꯑꯗꯨꯒ ꯃꯤꯒꯤ ꯄꯩꯁꯥ ꯁꯤꯡꯉꯨ ꯀꯥꯏꯅ ꯍꯦꯛ ꯇꯧꯕꯩ ꯃꯑꯣꯡꯗꯣ ꯈꯔ ꯅꯨꯡꯉꯥꯏꯖꯗꯅ ꯇꯧꯕꯩ ꯋꯥꯅꯤ꯫ ꯍꯧꯖꯤꯛꯇꯤ ꯃꯥꯏ ꯁꯤ ꯄꯩꯁꯥꯗꯨ ꯁꯤꯡꯈ꯭ꯔꯕꯗꯤ ꯃꯥꯁꯨ ꯄꯪꯌꯦꯠ ꯌꯦꯠꯂꯔꯣꯏꯅ ꯈꯜꯂꯤ꯫ ꯑꯉꯥꯡꯁꯥ, ꯑꯩꯒꯤ ꯏꯅꯥꯎ ꯕꯤꯔꯖꯤꯠꯁꯦ ꯃꯆꯤꯡ ꯀꯌꯥ ꯐꯠꯇꯕꯅꯤ꯫ ꯃꯥꯅ ꯈꯟꯈ꯭ꯔꯕꯗꯤ ꯑꯗꯨꯃꯛ ꯍꯦꯛ ꯅꯤꯡꯕ ꯊꯨꯡꯗ꯭ꯔꯤꯕ ꯐꯥꯎꯕ ꯀꯔꯤꯅꯣ ꯀꯔꯤꯅꯣ ꯑꯗꯨꯝ ꯇꯧꯗꯅ ꯂꯩꯕꯅꯤ꯫ ꯐꯔꯦ, ꯅꯈꯣꯏꯅ ꯄꯤꯔꯕꯅꯤꯅꯅꯦ, ꯁꯦꯟꯁꯤꯕꯨꯗꯤ ꯂꯧꯔꯦ꯫ ꯃꯗꯨꯕꯨ ꯑꯉꯥꯡꯁꯥ, ꯑꯩꯈꯣꯏ ꯅꯈꯣꯏꯒꯤ ꯁꯦꯜꯁꯦ ꯁꯣꯏꯗꯅꯗꯤ ꯁꯤꯡꯒꯦꯀꯣ꯫ ꯄꯥꯕꯨꯡ, ꯄꯥꯕꯨꯡꯅ ꯌꯥꯗ꯭ꯔꯕꯅꯤꯅ, ꯍꯣꯏꯅꯦ, ꯄꯥꯕꯨꯡ, ꯀꯩꯁꯨ ꯀꯥꯏꯗꯦꯁꯦ, ꯄꯥꯕꯨꯡ꯫ ꯑꯗꯨꯕꯨꯅꯦ, ꯄꯥꯕꯨꯡ, ꯑꯩꯈꯣꯏ ꯁꯦꯟꯁꯦ ꯊꯧꯕꯗꯤ ꯁꯨꯡꯊꯧ ꯊꯧꯕ ꯂꯥꯛꯆꯔꯣꯏꯀꯣ꯫ ꯄꯥꯕꯨꯡ, ꯀꯔꯤꯃꯇ ꯈꯟꯕꯤꯔꯨꯅꯨ꯫ ꯑꯩꯈꯣꯏꯗꯤ ꯁꯦꯜꯁꯦ ꯁꯤꯡꯉꯕꯅꯦ ꯍꯥꯏꯅ ꯈꯟꯖꯗꯧꯔꯕꯅꯤꯀꯣ꯫ ꯑꯁ, ꯄꯥꯕꯨꯡꯅ ꯑꯃꯨꯛ ꯀꯗꯥꯏꯗꯅꯣ ꯁꯤꯡꯕꯒꯤ ꯋꯥꯐꯝꯁꯦ ꯑꯃꯨꯛ ꯄꯨꯁꯜꯂꯛꯏꯁꯤꯕꯣ? ꯄꯥꯕꯨꯡ, ꯑꯃ ꯑꯣꯏꯔꯦ, ꯑꯃ ꯑꯣꯏꯔꯦ꯫ ꯑꯩꯈꯣꯏ ꯃꯐꯝꯁꯤꯗ ꯀꯨꯏꯅ ꯂꯩꯕꯁꯨ ꯐꯔꯣꯏ꯫ ꯉꯥꯏꯍꯥꯛ ꯂꯩꯔꯒ ꯐꯔ ꯂꯥꯛꯁꯜꯂ ꯑꯩꯈꯣꯏ ꯂꯥꯛꯏꯗꯤ ꯀꯔꯤꯅꯣ ꯇꯧꯔꯛꯀꯅꯤ꯫ ꯉꯔꯥꯡ ꯅꯍꯥꯟꯗꯁꯨ ꯈꯠꯅ ꯆꯩꯅꯈꯤꯕꯅꯤꯅ꯫ ꯐꯔꯦ, ꯐꯔꯦ, ꯐꯔꯦ꯫ ꯅꯈꯣꯏ ꯌꯧꯅꯕ ꯇꯧꯔꯣ꯫ ꯑꯗꯣ ꯏꯕꯨꯡꯉꯣ, ꯅꯈꯣꯏ ꯀꯔꯝꯕ ꯃꯇꯝꯗꯅꯣ ꯑꯃ ꯑꯩꯈꯣꯏꯒ ꯑꯃꯨꯛ, ꯑꯁ, ꯁꯤꯗ ꯑꯃꯨꯛ ꯂꯥꯛꯇꯣꯏꯁꯦ ꯇꯥ ꯑꯕꯤꯖꯤꯠ ꯎꯅꯔꯒ ꯑꯃꯨꯛ ꯕꯦꯔꯥ ꯀꯥꯔꯛꯀꯅꯤ꯫ ꯑꯣ, ꯂꯥꯛꯑꯁꯨꯅꯦ, ꯑꯩꯒ ꯑꯩꯈꯣꯏ ꯌꯥꯝꯕꯨꯡꯒ ꯍꯦꯛꯇ ꯄꯨꯟꯅ ꯂꯥꯛꯆꯔꯒꯦ꯫ ꯌꯥꯝꯕꯨꯡꯗꯤ, ꯑꯩꯈꯣꯏ ꯏꯌꯥꯝꯕ ꯙ꯭ꯔꯨꯕꯁꯦ, ꯌꯥꯝꯕꯨꯡ, ꯌꯥꯝꯕꯨꯡ ꯑꯅ꯫ ꯑꯣ, ꯀꯩꯁꯨ ꯀꯥꯏꯗꯦ, ꯀꯩꯁꯨ ꯀꯥꯏꯗꯦ꯫ ꯐꯔꯦ, ꯑꯗꯨꯗꯤ ꯅꯈꯣꯏꯅ ꯑꯩꯈꯣꯏꯒꯤ ꯑꯋꯥꯕꯁꯨ ꯂꯣꯏꯅ ꯀꯣꯛꯍꯟꯕꯤꯔꯦ꯫ ꯑꯗꯣ ꯅꯈꯣꯏꯒꯤ ꯂꯃꯟꯁꯤꯕꯨ ꯏꯄꯥꯅ, ꯄꯥꯕꯨꯡꯉꯣ, ꯑꯩꯈꯣꯏꯅ ꯉꯁꯥꯏ ꯍꯥꯏꯖꯈ꯭ꯔꯦ, ꯂꯃꯟ ꯁꯤꯡꯕꯒꯤ ꯅꯠꯇꯦꯅ ꯍꯥꯏꯔꯦ꯫ ꯄꯥꯕꯨꯡꯉꯣ, ꯑꯩꯈꯣꯏꯒꯤ ꯋꯥꯗꯤꯅꯦ, ꯑꯆꯨꯝꯕ, ꯑꯗꯨꯒꯅꯦ, ꯑꯁꯦꯡꯕ, ꯃꯁꯤ ꯈꯤꯇꯪ ꯈꯪꯅ ꯆꯠꯁꯤ꯫ ꯑꯩ ꯄꯥꯕꯨꯡꯗ ꯇꯥꯛꯆꯕ ꯅꯠꯆꯗꯦꯀꯣ꯫ ꯇꯥꯕꯣꯁꯟꯅ ꯀꯔꯤꯒꯨꯝꯕ ꯂꯥꯜꯂꯝꯃꯦꯗꯅ, ꯂꯥꯟꯕꯒꯤ ꯃꯥ ꯆꯩꯔꯥꯛ ꯐꯪꯖꯁꯅꯨ꯫ ꯃꯥ ꯂꯥꯟꯗꯕ ꯑꯣꯏꯔꯒꯗꯤ ꯂꯥꯟꯗꯕꯒꯤ ꯃꯥꯗꯤ ꯆꯩꯔꯥꯛꯇꯤ ꯐꯪꯍꯟꯒꯨꯝꯁꯤꯀꯣ, ꯄꯥꯕꯨꯡ꯫ ꯃꯤꯑꯣꯏꯕꯅ ꯑꯁꯦꯡꯕ ꯑꯆꯨꯝꯕ ꯀꯔꯤꯅꯣ ꯈꯪꯗ꯭ꯔꯤꯉꯩꯗ ꯍꯦꯛ ꯍꯦꯛ ꯉꯥꯏꯍꯥꯛꯀꯤ ꯍꯥꯊꯨ ꯍꯥꯊꯨꯒꯤ ꯑꯣꯏꯕ ꯋꯥꯐꯝ ꯀꯌꯥ ꯃꯔꯨꯝ ꯍꯦꯛ ꯆꯤꯟꯗ ꯍꯥꯏꯒꯜꯂꯤ꯫ ꯃꯁꯦ ꯃꯤꯑꯣꯏꯕꯒꯤ ꯃꯆꯠ ꯇꯧꯅ ꯇꯧꯏꯅꯦ, ꯏꯕꯨꯡꯉꯣ꯫ ꯑꯗꯨꯕꯨ ꯍꯥꯏꯗꯣꯛꯈ꯭ꯔꯕ, ꯉꯥꯡꯊꯣꯛꯈ꯭ꯔꯕ ꯃꯇꯨꯡꯗ ꯃꯤꯑꯣꯏꯕꯅ ꯅꯤꯡꯉꯝꯗꯕ ꯍꯥꯏꯕꯁꯤ ꯂꯩꯔꯤꯁꯤꯁꯨ, ꯅꯤꯡꯉꯝꯗꯕ ꯋꯥꯍꯩꯅ ꯂꯩꯔꯝꯃꯤꯁꯦ, ꯃꯗꯨꯒꯨꯝꯕ ꯀꯌꯥ ꯊꯣꯛꯄꯗꯒꯤ ꯋꯥꯍꯩ ꯑꯗꯨ ꯏꯄꯥ ꯏꯄꯨꯅ ꯁꯦꯝꯂꯤꯕꯅꯤ꯫ ꯄꯥꯕꯨꯡ, ꯑꯗꯨꯗꯤ ꯐꯠꯇꯕ ꯃꯤꯅ ꯂꯩꯔꯝꯃꯤꯁꯦ, ꯃꯤꯗꯨꯅ ꯐꯠꯇꯕꯗꯒꯤ ꯐꯠꯇꯕ ꯋꯥꯍꯩꯁꯦ ꯁꯦꯝꯕ ꯑꯣꯏꯔꯝꯒꯅꯤꯀꯣ, ꯄꯥꯕꯨꯡ? ꯆꯨꯝꯃꯤ, ꯆꯨꯝꯃꯤ, ꯆꯨꯝꯃꯤ꯫ ꯑꯗꯨꯁꯨ ꯑꯗꯨꯝ ꯑꯣꯏꯔꯝꯕ ꯌꯥꯏ꯫ ꯌꯦꯡꯉꯣꯏ, ꯑꯃ ꯑꯣꯏꯔꯦ, ꯑꯃ ꯑꯣꯏꯔꯦ꯫ ꯅꯈꯣꯏ ꯑꯩꯈꯣꯏꯒꯤꯗꯃꯛ ꯃꯇꯦꯡ ꯄꯥꯡꯕꯤꯕꯁꯦ ꯌꯥꯝꯅ ꯐꯔꯦ꯫ ꯑꯗꯨꯕꯨꯅꯦ, ꯅꯈꯣꯏ ꯃꯐꯝ ꯑꯁꯤꯗ ꯕꯤꯔꯖꯤꯠꯀ ꯃꯨꯛꯅꯕ, ꯈꯠꯅ ꯆꯩꯅꯕ ꯅꯈꯣꯏ ꯊꯣꯛꯇꯅꯕ ꯇꯧꯀꯣ, ꯑꯉꯥꯡꯁꯥ꯫ ꯄꯥꯕꯨꯡ, ꯀꯩꯁꯨ ꯑꯩꯈꯣꯏ ꯃꯗꯨꯒꯤꯗꯤ ꯀꯩꯁꯨ ꯈꯟꯖꯗ꯭ꯔꯦꯗ꯫ ꯃꯥꯅ ꯑꯗꯨꯝ ꯍꯧꯖꯔꯒꯁꯨ ꯃꯥ ꯑꯗꯨꯝ ꯆꯩ ꯆꯥꯔꯒ ꯑꯗꯨꯝ ꯇꯣꯛꯄꯅꯤꯅ꯫ ꯁꯤꯗ ꯑꯩꯈꯣꯏ ꯌꯥꯝꯕꯨꯡ ꯑꯃ ꯂꯩꯁꯦ, ꯐꯨꯒꯟꯈ꯭ꯔꯕ, ꯀꯥꯎꯒꯟꯈ꯭ꯔꯕ, ꯊꯨꯗꯦꯛꯀꯟꯈ꯭ꯔꯕ꯫ ꯍꯩ, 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 ꯃꯗꯨ ꯌꯥꯗꯦ, ꯑꯉꯥꯡꯁꯥ꯫ ꯃꯗꯨ ꯌꯥꯗꯦꯀꯣ꯫ ꯅꯈꯣꯏ ꯈꯠꯅ ꯆꯩꯅꯕꯒꯤ ꯃꯍꯨꯠꯇ ꯅꯨꯡꯁꯤ ꯆꯥꯟꯅꯅ ꯂꯩꯅꯕ ꯍꯣꯠꯅꯒꯗꯕꯅꯤꯀꯣ꯫ ꯐꯅꯤ, ꯐꯅꯤ, ꯄꯥꯕꯨꯡ꯫ ꯃꯤꯅ ꯊꯥꯔꯛꯑꯒ ꯑꯗꯨꯝ ꯈꯥꯡꯕ ꯍꯥꯏꯗꯨꯅꯤ, ꯄꯥꯕꯨꯡ꯫ ꯐꯔꯦ, ꯐꯔꯦ, ꯑꯗꯨꯗꯤ ꯅꯈꯣꯏꯁꯨ ꯌꯧꯅꯕ ꯇꯧꯔꯣꯅꯦ ꯑꯗꯨꯗꯤ꯫ ꯐꯅꯤ, ꯄꯥꯕꯨꯡ, ꯑꯩ ꯌꯥꯝ ꯅꯨꯡꯉꯥꯏꯖꯔꯦ꯫ ꯏꯇꯩꯃ, ꯁꯤꯗꯒꯤꯗꯤ ꯑꯩꯈꯣꯏ ꯑꯃꯨꯛ ꯆꯠꯅꯅꯕ꯫ ꯍꯣꯏ, ꯉꯁꯥꯏꯗꯒꯤ ꯀꯔꯤꯃꯠꯇꯁꯨ ꯆꯥ ꯅꯨꯡ꯫ ꯈꯪꯖꯔꯦ, ꯏꯇꯩꯃꯒ ꯂꯣꯏꯅ ꯈꯪꯖꯔꯦ꯫ ꯆꯤꯅꯤ ꯂꯩꯔꯝꯃꯔꯣꯏ, ꯆꯠꯂꯝꯗꯥꯏꯗ ꯆꯥ ꯍꯪꯉꯛꯄꯅꯤꯅ꯫ ꯌꯥꯝꯕꯣ, ꯆꯥꯕꯨ꯫ ꯑꯩꯗꯤ ꯆꯥꯁꯨ ꯊꯛꯇꯅ ꯅꯪ ꯆꯥ ꯑꯃꯨꯛ ꯊꯛꯅꯤꯡꯉꯩꯔꯣ? ꯑꯁ, ꯌꯥꯝꯕꯨꯡꯗꯤ ꯆꯥꯗꯤ ꯊꯛꯇꯕꯅꯦ, ꯑꯗꯣ ꯀꯣꯐꯤꯗꯤ ꯊꯛꯄꯅꯤ, ꯏꯇꯩꯃ꯫ ꯈꯪꯗꯦ, ꯏꯆꯝ ꯆꯝꯅ꯫ ꯇꯥꯃꯣꯁꯥꯟ, ꯀꯩꯅꯣ, ꯋꯥꯁꯨ ꯑꯝꯇ ꯉꯥꯡꯗꯦ, ꯑꯃꯠꯇ꯫ ꯌꯥꯔꯦꯗ, ꯆꯠꯂꯁꯤ꯫ ꯆꯠꯂꯁꯤ꯫ ꯑꯣ, ꯐꯔꯦ, ꯑꯗꯨꯗꯤ ꯄꯥꯕꯨꯡ, ꯏꯃꯥ, ꯑꯗꯨ, ꯏꯇꯩꯃ, ꯑꯩꯈꯣꯏ ꯑꯃꯨꯛ, ꯑꯗꯨꯗꯤ ꯑꯩꯈꯣꯏ ꯌꯧꯖꯅꯕ ꯇꯧꯖꯔꯒꯦ꯫ ꯐꯔꯦ, ꯑꯗꯨꯗꯤ꯫ ꯏꯃꯥ ꯈꯣꯏ, ꯄꯥꯕꯨꯡ ꯈꯣꯏ, ꯌꯥꯝ ꯅꯨꯡꯉꯥꯏꯔꯦ꯫ ꯁꯤꯗꯩꯗꯤ ꯈꯪꯅꯔꯝꯅꯤꯅ ꯐꯠ ꯐꯠ ꯍꯦꯛ ꯐꯥꯎꯖꯜꯂꯛꯄ ꯍꯥꯏꯗꯨꯅꯤ꯫ ꯂꯨꯔꯤꯕꯗꯤ ꯁꯣꯝ ꯅꯥꯀꯟꯗꯒꯤ ꯑꯃꯨꯛ ꯇꯥ ꯕꯤꯔꯖꯤꯠꯇꯨ ꯐꯔꯛꯇꯤ ꯇꯥꯗꯧ ꯃꯥꯜꯂꯦ꯫ ꯐꯔꯦ, ꯑꯗꯨꯗꯤ ꯏꯃꯥ, ꯏꯇꯩꯃ, ꯑꯩꯈꯣꯏ, ꯄꯥꯕꯨꯡ, ꯑꯩꯈꯣꯏ ꯑꯃꯨꯛ, ꯐꯔꯦ, ꯐꯔꯦ꯫ ꯆꯠꯂꯨꯈꯤꯒꯦ꯫ ꯂꯥꯛꯑꯣꯅꯦ, ꯀꯩꯗꯧꯔꯒꯦ? ꯀꯔꯤꯅꯣ, ꯍꯥꯏꯐꯦꯠꯇ ꯍꯥꯏꯔꯝꯃꯁꯨ ꯐꯩ꯫ ꯆꯠꯂꯨꯈꯤꯒꯦ ꯍꯥꯏꯗꯨꯗꯤ꯫ ꯑꯁ, ꯄꯨꯔꯥ ꯑꯔꯣꯏꯕꯅꯤ ꯆꯩ ꯇꯧꯏꯕ꯫ ꯆꯠꯂꯨꯈꯤꯒꯦ, ꯏꯇꯩꯃ꯫ ꯏꯍꯦ, ꯄꯥꯕꯨꯡ ꯈꯣꯏ, ꯏꯃꯥ ꯈꯣꯏ ꯂꯩꯀꯣ꯫ ꯐꯔꯦ, ꯑꯗꯨꯗꯤ ꯄꯥꯕꯨꯡ ꯈꯣꯏ, ꯏꯃꯥ ꯈꯣꯏ, ꯑꯩꯈꯣꯏ ꯑꯃꯨꯛ ꯌꯧꯖꯔꯨꯈꯤꯒꯦ ꯑꯗꯨꯗꯤ꯫ ꯍꯣꯏ, ꯍꯣꯏ, ꯐꯔꯦ, ꯐꯔꯦ, ꯐꯔꯦ꯫ ꯆꯠꯂꯣ, ꯆꯠꯂꯣ, ꯆꯠꯂꯣ꯫ ꯌꯥꯝꯕꯨꯡ, ꯁ꯭ꯇꯥꯔꯠ ꯇꯧꯔꯣꯅꯦ꯫ ꯉꯁꯥꯏꯗꯣ ꯄꯨꯂꯤꯁ ꯑꯣꯏꯔꯗꯤ ꯑꯃꯨꯛ ꯐꯥ ꯇꯥꯔꯦ ꯑꯗꯨꯗꯤ꯫ ꯒꯥꯔꯤ ꯃꯆꯥ ꯑꯃꯗ ꯃꯤ ꯑꯍꯨꯝ ꯅꯝꯁꯤꯜꯂ ꯂꯥꯛꯄꯒꯤꯕ꯫ ꯄꯥꯕꯨꯡ, ꯏꯇꯩꯃ, ꯏꯃꯥ, ꯑꯩꯈꯣꯏ ꯆꯠꯂꯦ꯫ ꯑꯩꯈꯣꯏ ꯑꯃꯨꯛ ꯁꯣꯏꯗꯅ ꯂꯥꯛꯀꯅꯤ ꯑꯃꯨꯛ꯫ ꯍꯣꯏ, ꯍꯣꯏ, ꯏꯕꯨꯡꯉꯣ꯫ ꯃꯃꯥ, ꯀꯔꯤꯅꯣꯅꯦ ꯉꯁꯤꯁꯤꯕꯨ? ꯃꯪꯂ ꯍꯥꯔ? ꯍꯩ, ꯁꯦ, ꯁꯦꯟꯁꯦ ꯑꯝꯇ ꯄꯥꯏꯁꯜꯂꯨꯁꯦ꯫ ꯁꯦ, ꯆꯠꯂꯣ꯫ ꯃꯐꯝ ꯆꯥꯅꯅꯦ ꯑꯃꯨꯛꯇ ꯊꯝꯃꯨ꯫ ꯃꯤ ꯈꯪꯍꯟꯕ ꯌꯥꯕ ꯅꯠꯇꯦꯅꯦ꯫ ꯆꯠꯂꯣ꯫ ꯍꯣꯏ, ꯏꯃꯥ꯫ ꯏꯁ, ꯍꯔꯥꯎꯗꯅ ꯇꯧꯔꯤꯁꯤ ꯌꯦꯡꯉꯨꯅꯦ꯫ ꯃꯣꯏ ꯄꯥꯕꯨꯡ, ꯃꯪꯂ ꯇꯥꯏꯕꯪꯂ ꯈꯪꯗ꯭ꯔꯦ꯫ ꯋꯥꯕ ꯃꯈꯩ ꯋꯥꯔꯒ, ꯏꯁꯣꯔꯅ ꯑꯩꯈꯣꯏꯒꯤꯗꯃꯛ ꯊꯥꯕꯤꯔꯛꯄ ꯍꯥꯏꯕꯗꯨꯅꯤ꯫ ꯋꯥꯐꯝ ꯑꯁꯤ ꯕꯤꯔꯖꯤꯠ ꯈꯪꯂꯕꯗꯤ, ꯀꯔꯤꯅꯣ ꯃꯥꯅ ꯑꯃꯨꯛ ꯇꯧꯒꯗꯧꯕꯁꯦ? ꯑꯩ ꯃꯥꯒꯤ ꯃꯑꯣꯡꯁꯤ ꯌꯥꯝꯅ ꯍꯩꯅꯗ꯭ꯔꯕꯅꯤꯀꯣ꯫ ꯀꯩꯗꯧꯔꯒꯦ? ꯃꯣꯏꯅ ꯄꯤꯌꯨ ꯍꯥꯏꯕ ꯁꯦꯟꯐꯝꯗꯨ ꯄꯤꯈ꯭ꯔꯒ ꯂꯣꯏꯔꯦ꯫ ꯌꯥꯔꯒꯅ ꯈꯔ ꯇꯥꯎ ꯍꯥꯏꯕ꯭ꯔꯥ ꯌꯦꯡꯉꯒ ꯂꯣꯏꯔꯦ꯫ ꯑꯉꯥꯡꯁꯤꯡꯗꯒꯤ ꯂꯧꯔꯤꯕ ꯄꯩꯁꯥꯁꯤ ꯌꯥꯝꯃꯤ꯫ ꯈꯔ ꯇꯥꯔꯒꯅ ꯄꯩꯁꯥꯗꯨ ꯑꯃꯨꯛ ꯈꯔ ꯍꯟꯗꯣꯛꯈꯤꯅꯤꯗꯅ꯫ ꯐꯔꯦ, ꯐꯔꯦ, ꯌꯦꯡꯉꯁꯤ꯫ ꯑꯗꯨꯗꯤ ꯃꯥꯅ ꯄꯨꯂꯤꯁꯅ ꯐꯥꯈ꯭ꯔꯒ ꯑꯩꯈꯣꯏꯗ ꯀꯔꯤꯝꯇ ꯃꯥꯅ ꯍꯥꯏꯔꯛꯇ꯭ꯔꯦ꯫ ꯅꯠꯇꯦ, ꯈꯪꯖꯟꯅꯗꯕ ꯁꯥꯔ ꯂꯩꯗꯨꯅ ꯀꯩꯒꯤꯅꯣ? ꯑꯩꯗꯤ ꯅꯉꯣꯟꯗ ꯄꯥꯎꯗꯣ ꯃꯥꯒ ꯐꯥꯎꯅꯔꯨꯅꯨ ꯍꯥꯏꯒꯦꯅ ꯇꯧꯕꯅꯤ꯫ ꯑꯗꯨꯕꯨ ꯍꯥꯟꯅꯒꯤ ꯅꯝꯕꯔꯗꯨꯗꯤ ꯑꯩꯈꯣꯏ ꯄꯥꯏꯅꯔꯒꯨꯝꯁꯦ ꯍꯥꯏꯕꯗꯨꯗ ꯑꯅꯧꯕ ꯅꯝꯕꯔꯗꯨꯗꯤ ꯑꯩꯁꯨ ꯈꯪꯗꯕ꯫ ꯑꯩꯁꯨ ꯄꯔꯞ ꯄꯔꯞ ꯂꯥꯛꯏꯁꯤꯅꯤ꯫ ꯑꯁ, ꯃꯥꯅꯁꯨ ꯅꯪꯒꯁꯨ ꯍꯪꯉꯛꯄꯅꯤꯅꯦ꯫ ꯑꯗꯨ ꯅꯪꯒ ꯃꯥꯒꯗꯤ, ꯑꯩꯒꯗꯤ ꯃꯥꯒ ꯊꯕꯛ ꯑꯃꯨꯛꯇ ꯄꯨꯟꯗ꯭ꯔꯤ꯫ ꯑꯗꯨꯕꯨ ꯃꯥꯅ ꯑꯩꯒꯤ ꯂꯩꯐꯝꯁꯨ ꯈꯪꯉꯝꯃꯣꯏ, ꯑꯩꯒꯤ ꯅꯝꯕꯔꯁꯨ ꯃꯥꯅ ꯈꯪꯉꯝꯃꯣꯏ꯫ ꯑꯗꯨꯗꯤ ꯑꯩꯒꯤ ꯂꯩꯐꯝꯁꯤꯗꯤ ꯅꯪꯒꯤꯗꯤ ꯃꯥꯒ ꯋꯥꯔꯤ ꯁꯥꯟꯅꯈ꯭ꯔꯕꯅꯤꯅ ꯑꯩꯅ ꯈꯟꯕꯗꯗꯤꯅꯦ, ꯄꯨꯂꯤꯁꯀ ꯇꯧꯔꯒ ꯐꯣꯟꯗꯨ ꯁꯣꯏꯗꯅ ꯇꯧꯔꯛꯄ ꯑꯣꯏꯔꯝꯒꯅꯤ꯫ ꯑꯗꯨꯗꯤ ꯃꯐꯝ ꯑꯁꯤꯗ, ꯑꯗꯨꯅꯤ, ꯃꯐꯝ ꯑꯁꯤꯗ ꯂꯩꯕ ꯀꯔꯤꯝꯇ ꯀꯥꯟꯅꯔꯣꯏ꯫ ꯑꯩꯈꯣꯏ ꯆꯠꯅꯕ ꯇꯧꯁꯤ꯫ ꯑꯁ, ꯑꯗꯨꯗꯤ ꯑꯩꯒ ꯃꯥꯒ ꯋꯥꯔꯤ ꯁꯥꯟꯅꯔꯨꯔꯤꯁꯦ꯫ ꯑꯗꯨ ꯃꯥꯅ ꯑꯩꯉꯣꯟꯗ, ꯁꯥꯟꯇꯤꯔꯥꯅꯤ, ꯅꯪꯒꯤ ꯃꯔꯝꯗꯒ ꯃꯥꯅ ꯑꯩ ꯍꯪꯉꯛꯂꯤꯕꯗꯣ ꯁꯣꯏꯗꯅ ꯄꯨꯂꯤꯁꯅ ꯃꯅꯥꯛꯇ ꯂꯩꯔꯒ ꯑꯩꯕꯨ ꯍꯪꯍꯜꯂꯛꯄ ꯑꯣꯏꯔꯝꯒꯅꯤ꯫ ꯑꯁ, ꯀꯝꯗꯧꯅꯤ ꯇꯧꯔꯤꯁꯤꯗꯤ? ꯇꯥꯕꯣꯖꯦꯟꯅ ꯊꯕꯛꯁꯦ ꯃꯥꯅ ꯄꯨꯂꯤꯁꯇ ꯂꯣꯏꯅ ꯍꯥꯏꯗꯣꯛꯑꯒ, ꯑꯁ, ꯑꯗꯨꯗꯤ ꯑꯩꯈꯣꯏ ꯄꯨꯝꯅꯃꯛ ꯂꯣꯏ ꯍꯥꯏꯗꯣꯛꯑꯗꯤ ꯀꯝꯗꯧꯅꯤ? ꯑꯁ, ꯑꯩꯈꯣꯏ ꯆꯠꯅꯕ ꯇꯧꯁꯤ꯫ ꯑꯗꯨꯒ ꯑꯁꯣꯝꯗꯁꯨ ꯏꯌꯥꯝꯕ ꯕꯤꯁ꯭ꯋꯅꯥꯊꯀ ꯁ꯭ꯌꯥꯝꯒ, ꯃꯈꯣꯏꯅ ꯄꯥꯏꯔꯤꯕ ꯁꯦꯟꯐꯝꯁꯤꯡ ꯑꯗꯨꯒ ꯁꯅꯥ ꯂꯨꯄꯥꯁꯤꯡ, ꯑꯁ, ꯀꯩꯅꯣ? ꯄꯨꯂꯤꯁ ꯂꯥꯛꯈ꯭ꯔꯦꯁꯤꯗꯤ꯫ ꯀꯃꯥꯏꯅ ꯇꯧꯗꯣꯏꯅꯣ ꯁꯤꯕꯣ? ꯁꯨꯃꯗꯥ, ꯁꯤ ꯀꯃꯥꯏꯅ ꯇꯧꯅꯤ? ꯑꯩ, ꯁꯣꯝꯗ ꯂꯥꯛꯑꯣ꯫ ꯁꯣꯝ ꯅꯥꯀꯟꯗ ꯂꯥꯛꯑꯣ꯫ ꯁꯣꯝ ꯆꯪꯁꯤꯜꯂꯣ꯫ ꯀꯃꯥꯏꯅ ꯇꯧꯗꯣꯏꯅꯣ? ꯁꯣꯝꯗ, ꯑꯁ, ꯄꯨꯂꯤꯁ ꯂꯥꯛꯑꯒꯗꯤ ꯁꯣꯝꯗ꯫ ꯂꯥꯛꯑꯣ, ꯌꯥꯅꯤ꯫ ꯁꯣꯝꯗ ꯂꯥꯛꯑꯣ, ꯁꯣꯝꯗ, ꯁꯣꯝꯗ꯫ ꯁꯨꯃꯟꯇ, ꯅꯍꯥꯛꯅ ꯂꯩꯔꯤꯕ ꯃꯐꯝꯗꯨ ꯑꯩꯈꯣꯏꯅ ꯈꯪꯉꯤ꯫ ꯅꯍꯥꯛ ꯑꯩꯈꯣꯏꯗ ꯆꯪꯖꯕꯅ ꯈ꯭ꯋꯥꯏꯗꯒꯤ ꯍꯦꯟꯅ ꯐꯅꯤ꯫ ꯃꯐꯝ ꯑꯁꯦ ꯑꯩꯈꯣꯏꯅ ꯀꯣꯏꯁꯤꯟꯗꯨꯅ ꯊꯝꯂꯕꯅꯤ꯫ ꯀꯅꯥꯅꯣ ꯁꯤꯗꯤ? ꯑꯁꯤꯗꯤ ꯅꯨꯄꯤ ꯃꯥꯟꯗ꯭ꯔꯣ? ꯑꯁ, ꯀꯅꯥꯅꯣ ꯈꯪꯗꯦꯅꯦ꯫ ꯅꯨꯄꯤ ꯄꯨꯂꯤꯁ ꯑꯣꯏꯔ ꯃꯥꯜꯂꯦꯅꯦ꯫ ꯉꯥꯏꯈꯣ, ꯑꯍꯣꯕꯁꯤꯗꯒꯤ ꯌꯦꯡꯒꯦ꯫ ꯑꯁꯤꯗꯤ ꯀꯅꯥꯅꯣ ꯈꯪꯗꯦꯅ꯫ ꯀꯝꯗꯧꯅꯤ ꯇꯧꯔꯤꯁꯤꯗꯤ? ꯁꯨꯃꯟꯇ, ꯑꯃꯨꯛꯀꯁꯨ ꯑꯩꯈꯣꯏꯅ ꯍꯥꯏꯔꯤ, ꯅꯈꯣꯏ ꯑꯩꯈꯣꯏꯗ ꯆꯪꯖꯕꯅ ꯈ꯭ꯋꯥꯏꯗꯒꯤ ꯍꯦꯟꯅ ꯐꯅꯤ꯫ ꯑꯗꯨ ꯅꯠꯇꯕ ꯇꯥꯔꯕꯗꯤ ꯅꯈꯣꯏ ꯑꯐꯕ ꯁꯨꯡꯑꯣꯏ ꯑꯣꯏꯔꯣꯏ꯫ ꯀꯔꯤ? ꯑꯗꯨꯗꯤ, ꯁꯥꯟꯇꯤ, ꯅꯪ ꯃꯐꯝ ꯑꯁꯤꯗꯒꯤ ꯅꯪ ꯍꯤꯡꯅꯅꯕ ꯀꯗꯣꯝꯗꯅꯣ ꯑꯩꯅ ꯆꯦꯟꯒꯗꯣꯏꯕꯣ? ꯂꯣꯏꯅ ꯀꯣꯏꯁꯜꯂꯒ ꯂꯩ ꯍꯥꯏꯔꯒ꯫ ꯐꯔꯦꯁꯦ, ꯑꯩ ꯁꯨꯃꯥꯏꯅ ꯇꯧꯔꯒꯦ꯫ ꯅꯪꯕꯨ ꯍꯣꯁꯇꯦꯖ ꯁꯥꯔꯒ ꯄꯨꯊꯣꯛꯑꯒꯦ꯫ ꯑꯗꯨꯒ ꯅꯪꯕꯨ ꯐꯥꯔꯒ ꯃꯐꯝꯁꯤꯗ ꯊꯝꯕꯒꯤ ꯃꯑꯣꯡꯗ, ꯑꯗꯨꯒ ꯑꯩ ꯅꯉꯣꯟꯗ ꯅꯣꯡꯃꯩꯅ ꯅꯝꯃꯒ, ꯑꯩꯒꯤ ꯂꯝꯕꯤ ꯄꯤꯌꯨ ꯍꯥꯏꯔꯒ ꯑꯩ ꯅꯥꯟꯊꯣꯛꯄ ꯌꯥꯕ꯭ꯔꯥ ꯌꯦꯡꯒꯦ꯫ ꯅꯪ ꯅꯥꯟꯊꯣꯛꯈ꯭ꯔꯒ ꯑꯩꯗꯤ, ꯅꯪꯗꯤ ꯃꯤꯆꯝ ꯁꯥꯗꯨꯅ ꯂꯩꯍꯧꯔꯣ꯫ ꯃꯤꯆꯝꯗꯤ ꯀꯅꯥꯅꯁꯨ ꯐꯥꯔꯣꯏ꯫ ꯑꯗꯨꯒ ꯅꯪꯁꯨ ꯃꯈꯣꯏꯅ ꯏꯔꯥꯏ ꯂꯥꯏꯅ ꯊꯥꯗꯣꯔꯒꯅꯤ꯫ ꯂꯥꯛꯑꯣ, ꯁꯣꯝꯗ꯫ ꯁꯦ, ꯑꯩ, ꯅꯪꯒꯤ ꯅꯣꯡꯃꯩꯗꯣ ꯑꯩꯉꯣꯟꯗ ꯑꯃꯨꯛ ꯀꯩꯁꯨ ꯇꯧꯔꯣꯏꯌꯦ꯫ ꯅꯪꯉꯣꯟꯗ ꯁꯨꯝ ꯅꯝꯁꯤꯟꯅꯕꯒꯤ ꯋꯥꯅꯤ꯫ ꯈꯨꯠꯁꯤꯅ ꯇ꯭ꯔꯤꯒꯔꯁꯤꯗ ꯄꯥꯏꯒꯗꯕ ꯅꯠꯇꯦ꯫ ꯂꯥꯛꯑꯣ, ꯁꯣꯝꯗ ꯂꯥꯛꯑꯣ꯫ ꯁꯨꯃꯟꯇ, ꯅꯪ ꯑꯩꯈꯣꯏꯗ ꯆꯪꯖꯔꯣ ꯍꯥꯏꯕ꯭ꯔꯥ? ꯅꯠꯇ꯭ꯔꯒ ꯑꯩꯈꯣꯏꯅ ꯈꯨꯠ ꯊꯥꯔꯣ ꯍꯥꯏꯕ꯭ꯔꯥ? ꯑꯩꯈꯣꯏꯅ ꯍꯥꯏꯔꯤꯕꯁꯤꯗ ꯅꯪꯅ ꯌꯥꯝ ꯊꯨꯅ ꯆꯪꯖꯧ꯫ ꯑꯗꯨ ꯅꯠꯇꯕ ꯇꯥꯔꯕꯗꯤ ꯅꯪ ꯌꯥꯏꯐꯕ ꯑꯣꯏꯔꯣꯏ꯫ ꯃꯦꯗꯥꯝ, ꯑꯩꯒꯤ ꯂꯝꯕꯤ ꯄꯤꯌꯨ꯫ ꯑꯗꯨ ꯅꯠꯇꯕ ꯇꯥꯔꯕꯗꯤ ꯑꯩꯅ ꯐꯥꯖꯤꯜꯂꯤꯕ ꯅꯨꯄꯤꯁꯦ, ꯑꯩꯅ ꯅꯣꯡꯃꯩ ꯇ꯭ꯔꯤꯒꯔꯁꯦ ꯑꯩꯅ ꯈꯨꯠꯁꯤꯗ ꯑꯩꯅ ꯑꯃꯨꯛꯇꯪ ꯆꯤꯡꯕ ꯃꯇꯝꯗ ꯃꯍꯥꯛ ꯁꯤꯒꯅꯤ꯫ ꯑꯩꯅ ꯃꯀꯣꯛꯇ ꯅꯣꯡꯃꯩꯁꯦ ꯅꯝꯂꯤꯕꯁꯤꯅꯦ꯫ ꯑꯩꯒꯤ ꯂꯝꯕꯤ ꯄꯤꯌꯨ, ꯑꯩꯒꯤ ꯂꯝꯕꯤ ꯄꯤꯌꯨ꯫ ꯁꯨꯃꯟꯇ, ꯀꯔꯤꯝꯇ ꯀꯥꯟꯅꯔꯣꯏ꯫ ꯅꯍꯥꯛ ꯃꯐꯝ ꯑꯁꯤꯗꯒꯤ ꯆꯦꯟꯒꯦ ꯍꯥꯏꯅ ꯈꯟꯒꯅꯨ꯫ ꯃꯐꯝ ꯑꯁꯤꯗ ꯄꯨꯂꯤꯁꯅ ꯂꯣꯏꯅ ꯀꯣꯏꯁꯤꯜꯂꯕꯅꯤ꯫ ꯅꯍꯥꯛꯀꯤ ꯅꯊ꯭ꯋꯥꯏꯗꯨ ꯍꯤꯡꯅꯤꯡꯂꯕꯗꯤ ꯑꯩꯈꯣꯏꯗ ꯅꯪ ꯆꯪꯖꯧ꯫ ꯅꯈꯨꯠꯇ ꯄꯥꯏꯔꯤꯕ ꯈꯨꯠꯂꯥꯏꯗꯣ ꯃꯈꯥꯗ ꯊꯝꯃꯨ꯫ ꯃꯗꯨꯅ ꯅꯪꯒꯤ ꯈ꯭ꯋꯥꯏꯗꯒꯤ ꯑꯐꯕ ꯑꯣꯏꯒꯅꯤ꯫ ꯅꯠꯇꯦ ꯃꯦꯗꯥꯝ, ꯑꯩꯒꯤ ꯂꯝꯕꯤ ꯄꯤꯌꯨ꯫ ꯅꯠꯇꯕ ꯇꯥꯔꯕꯗꯤ ꯑꯩꯅ ꯐꯥꯖꯤꯜꯂꯤꯕ ꯅꯨꯄꯤꯁꯤ ꯃꯀꯣꯛꯇ ꯑꯩꯅ ꯅꯣꯡꯃꯩꯅ ꯀꯥꯞꯇꯨꯅ ꯃꯐꯝ ꯑꯁꯤꯗ ꯍꯥꯠꯀꯅꯤ꯫ ꯃꯦꯗꯥꯝ, ꯑꯩꯒꯤ ꯄꯨꯟꯁꯤꯕꯨ ꯑꯝꯇ ꯀꯟꯕꯤꯌꯨ꯫ ꯃꯍꯥꯛꯅ ꯑꯩꯕꯨ ꯃꯐꯝ ꯑꯁꯤꯗ ꯀꯧꯔꯒ ꯑꯩꯕꯨ ꯐꯥꯔꯤꯕꯅꯤ꯫ ꯀꯔꯤ? ꯅꯪꯕꯨ ꯃꯐꯝ ꯑꯁꯤꯗ ꯃꯍꯥꯛꯅ ꯀꯧꯔꯤꯕꯗꯤ ꯀꯔꯤꯒꯤ? ꯑꯗꯨꯒ ꯅꯪꯕꯨ ꯃꯐꯝ ꯑꯁꯤꯗ ꯐꯥꯔꯤꯕꯅ ꯀꯔꯤꯒꯤ? ꯃꯥꯅ ꯑꯩꯉꯣꯟꯗ ꯃꯐꯝ ꯑꯁꯤꯗ ꯂꯥꯛꯇꯕ ꯌꯥꯗꯦ, ꯑꯗꯨ ꯅꯠꯇ꯭ꯔꯕꯗꯤ ꯑꯩꯈꯣꯏꯒꯤ ꯏꯃꯨꯡ ꯇꯨꯝꯅ ꯍꯥꯠꯀꯅꯤ ꯍꯥꯏꯕꯗꯒꯤ ꯃꯐꯝ ꯑꯁꯤꯗ ꯑꯩꯕꯨ ꯀꯧꯔꯤꯕꯅꯤ꯫ ꯑꯗꯨꯒ ꯀꯔꯤ? ꯅꯪꯒꯤ ꯏꯃꯨꯡꯗ ꯇꯨꯝꯅ ꯍꯥꯠꯀꯅꯤ ꯍꯥꯏ ꯍꯥꯏꯕ? ꯄꯨꯂꯤꯁꯇꯗꯤ ꯑꯗꯨꯒꯨꯝꯕ ꯀꯝꯄ꯭ꯂꯦꯟ ꯑꯃꯠꯇ ꯃꯆꯥꯅꯨꯄꯤ ꯐꯥꯈ꯭ꯔꯦ ꯍꯥꯏꯕꯗꯤ ꯂꯩꯍꯧꯗꯦꯅ꯫ ꯃꯦꯗꯥꯝ, ꯍꯧꯖꯤꯛꯇꯤ ꯁꯣꯏꯗꯅ ꯂꯩꯔꯝꯃꯅꯤ꯫ ꯃꯦꯗꯥꯝꯅ ꯀꯣꯜꯂꯤꯕ ꯃꯐꯝꯗꯨꯗ ꯍꯥꯏꯗꯕ ꯑꯣꯏꯔꯝꯒꯅꯤ꯫ ꯑꯇꯣꯞꯄ ꯄꯨꯂꯤꯁ ꯁ꯭ꯇꯦꯁꯟꯗ ꯁꯣꯏꯗꯅ ꯍꯥꯏꯔꯝꯒꯅꯤ꯫ ꯏꯃꯥꯒ ꯄꯥꯕꯨꯡꯅ ꯑꯩꯕꯨ ꯁꯣꯏꯗꯅ ꯊꯤꯔꯝꯒꯅꯤ꯫ ꯀꯌꯥꯗ ꯍꯩꯅ ꯈꯨꯝꯂꯤꯕꯅꯣꯅꯦ? ꯃꯥꯒꯤ ꯋꯥꯐꯝꯁꯤꯕꯨ ꯑꯆꯨꯝꯕ ꯑꯣꯏꯔꯤꯕ꯭ꯔꯥ? ꯃꯦꯗꯥꯝ, ꯃꯇꯝ ꯂꯩꯇꯦ꯫ ꯑꯩꯒꯤ ꯂꯝꯕꯤ ꯄꯤꯌꯨ꯫ ꯑꯗꯨ ꯅꯠꯇꯕ ꯇꯥꯔꯕꯗꯤ ꯅꯨꯄꯤ ꯑꯁꯦ ꯃꯍꯥꯛ ꯊꯋꯥꯏ ꯁꯣꯏꯗꯅ ꯃꯥꯡꯒꯅꯤ꯫ ꯃꯦꯗꯥꯝ, ꯑꯩꯒꯤ ꯄꯨꯟꯁꯤꯕꯨ ꯑꯝꯇ ꯀꯟꯕꯤꯌꯨ꯫ ꯃꯥꯅ ꯑꯩꯉꯣꯟꯗ ꯅꯣꯡꯃꯩꯅ ꯀꯥꯞꯂꯕꯗꯤ ꯑꯩ ꯂꯣꯏꯔꯦ꯫ ꯃꯥꯕꯨ ꯆꯠꯍꯟꯕꯤꯈ꯭ꯔꯒ ꯑꯩꯕꯨ ꯑꯃꯨꯛꯇ ꯀꯟꯕꯤꯌꯨ꯫ ꯃꯥꯕꯨ ꯆꯠꯍꯜꯂꯒ ꯅꯪꯕꯨ ꯀꯟꯕꯤꯌꯣꯕ? ꯐꯔꯦꯅꯦ꯫ ꯑꯗꯨꯗꯤ ꯃꯥꯅ ꯅꯪꯕꯨꯁꯨ ꯅꯣꯡꯃꯩꯅ ꯀꯥꯞꯂꯁꯅꯨ꯫ ꯀꯔꯤꯅꯣ ꯃꯦꯗꯥꯝ? ꯑꯩꯒꯤ ꯄꯨꯟꯁꯤ ꯀꯟꯕꯤꯔꯔꯣꯏ ꯍꯥꯏꯔꯤꯔꯣ ꯃꯦꯗꯥꯝ? ꯅꯍꯥꯛꯇꯤ ꯁꯥꯟꯇꯤ ꯔꯥꯅꯤ ꯅꯠꯇ꯭ꯔꯣ? ꯅꯪꯗꯤ ꯑꯩꯈꯣꯏꯅ ꯊꯤꯔꯛꯂꯤꯕꯅꯤ꯫ ꯄꯨꯝꯅꯃꯛ ꯑꯩꯈꯣꯏ ꯄꯥꯎ ꯂꯣꯏꯅ ꯐꯪꯂꯕꯅꯤ꯫ ꯅꯈꯣꯏꯒꯤ ꯒ꯭ꯔꯦꯗ 4 ꯕ꯭ꯔꯣꯖꯦꯟꯅ ꯋꯥꯐꯝ ꯑꯁꯤ ꯂꯣꯏꯅ ꯍꯥꯏꯔꯕꯅꯤ꯫ ꯁꯣꯝ ꯁꯥꯟꯇꯤ ꯔꯥꯅꯤ ꯅꯠꯇ꯭ꯔꯣ? ꯑꯗꯨꯒ ꯁꯣꯝꯒꯤ ꯃꯤꯡꯁꯤꯅ ꯑꯩꯅ ꯑꯗꯨꯝ ꯍꯥꯏꯖꯔꯤꯕꯗꯨꯅꯤ꯫ ꯆꯨꯝꯃꯕ ꯅꯠꯇ꯭ꯔꯣ, ꯁꯨꯃꯟꯇ? ꯑꯗꯨ ꯑꯣꯏꯕ ꯇꯥꯔꯕꯗꯤ ꯅꯊ꯭ꯋꯥꯏꯗꯨ ꯃꯥꯡꯕ ꯇꯥꯔꯦꯗꯅ꯫ ꯑꯩꯅ ꯍꯥꯏꯕꯗꯤ ꯌꯥꯗ꯭ꯔꯗꯤ ꯍꯦꯛ ꯅꯣꯡꯃꯩꯒ ꯀꯥꯞꯇꯅ ꯇꯧ꯫ ꯍꯦꯛ, ꯑꯗꯨꯒꯗꯤ ꯈꯪꯅꯤꯗꯅ꯫ ꯍꯦꯛ꯫ ꯑꯁ, ꯑꯩꯈꯣꯏ ꯃꯦꯗꯥꯝꯁꯤꯕꯨ ꯌꯥꯅꯤ ꯇꯨꯃꯤꯟꯅ꯫ ꯑꯁ, ꯁꯤꯕꯨ꯫ ꯀꯃꯥꯏꯅ ꯇꯧꯗꯣꯏꯅꯣ ꯁꯤꯕꯣ? ꯌꯥꯅꯤ, ꯀꯩꯁꯨ ꯇꯧꯔꯣꯏ꯫ ꯅꯨꯄꯤꯁꯤ ꯑꯗꯨꯝ ꯑꯩ ꯐꯥꯖꯟ꯫ ꯍꯩ, ꯅꯨꯄꯤ, ꯅꯪ ꯆꯦꯟꯈꯤꯅꯨ꯫ ꯀꯩꯅꯣ? ꯑꯩ ꯐꯥꯖꯟꯕꯤꯒꯅꯨ꯫ ꯑꯩꯗꯤ ꯅꯨꯄꯥꯁꯤꯅ ꯐꯥꯕꯅꯦ꯫ ꯍꯩ, ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ꯫ ꯁꯦ, ꯂꯦꯡꯗꯅ ꯂꯩꯌꯨ, ꯂꯩꯌꯨ꯫ ꯌꯦꯡꯉꯨ, ꯅꯈꯣꯏꯒꯤ ꯅꯨꯄꯥꯁꯤ ꯐꯨꯗꯔꯦꯗꯅ ꯑꯗꯨ꯫ ꯍꯧꯒꯠꯂꯣ, ꯍꯧꯒꯠꯂꯣ꯫ ꯍꯦ, ꯈꯪꯉꯤꯗꯅ ꯍꯧꯖꯤꯛ? ꯅꯈꯣꯏ ꯈꯪꯉꯤꯗꯅ? ꯑꯩꯉꯣꯟꯗꯒ ꯅꯣꯡꯃꯩꯅ ꯀꯥꯞꯄ ꯁꯥꯏ꯫ ꯅꯊꯥꯏꯗꯨ ꯃꯥꯡꯕ ꯇꯥꯔꯦꯗꯅ꯫ ꯁꯤꯔꯦ꯫ ꯃꯦꯗꯥꯝ, ꯑꯩ ꯁꯣꯏꯈ꯭ꯔꯦ, ꯃꯦꯗꯥꯝ꯫ ꯑꯩ ꯁꯣꯏꯈ꯭ꯔꯦ, ꯃꯦꯗꯥꯝ꯫ ꯑꯩ ꯁꯣꯏꯈ꯭ꯔꯦ꯫ ꯑꯩ ꯁꯣꯏꯈ꯭ꯔꯦ ꯀꯥꯏꯅ ꯑꯩꯉꯣꯟꯗꯒ ꯅꯣꯡꯃꯩꯅ ꯀꯥꯞꯂꯛꯇꯗꯅ꯫ ꯅꯈꯣꯏꯒꯤ ꯍꯨꯔꯥꯟꯃꯤꯟꯅꯕ, ꯑꯗꯨꯒ ꯍꯨꯔꯥꯟꯕ ꯃꯁꯦꯟ ꯑꯩꯈꯣꯏ ꯄꯨꯜꯂꯒ ꯑꯩꯉꯣꯟꯗ ꯑꯃꯨꯛ ꯍꯨꯔꯥꯟꯕꯒꯤ ꯅꯝꯊꯥꯛꯇꯣ ꯇꯧꯔꯤꯅꯦ꯫ ꯑꯗꯨꯒ ꯑꯩꯉꯣꯟꯗꯒꯁꯨ ꯅꯣꯡꯃꯩꯅ ꯀꯥꯞꯂꯛꯂꯤꯅꯦ꯫ ꯅꯕꯦꯝꯃꯗ ꯅꯣꯡꯃꯩꯅ ꯀꯥꯞꯂꯒ ꯍꯦꯛꯇ ꯄꯥꯟꯒꯅꯤꯒ ꯈꯟꯕ꯭ꯔꯣ? ꯍꯧꯖꯤꯛ ꯀꯔꯤ ꯁꯥꯔꯦ? ꯃꯦꯗꯥꯝ, ꯑꯩ ꯁꯣꯏꯈ꯭ꯔꯦ, ꯑꯩ ꯁꯣꯏꯈ꯭ꯔꯦ, ꯃꯦꯗꯥꯝ꯫ ꯍꯥꯏꯌꯨ, ꯃꯈꯣꯏ ꯑꯇꯩ ꯀꯗꯥꯏꯗ ꯂꯩ ꯍꯥꯏꯌꯨ? ꯑꯇꯩ ꯀꯗꯥꯏꯗ ꯂꯩ ꯍꯥꯏꯌꯨ? ꯃꯦꯗꯥꯝ, ꯑꯩ ꯑꯇꯩꯗꯨꯗꯤ ꯄꯥꯎ ꯐꯥꯎꯅꯗ꯭ꯔꯤ꯫ ꯃꯈꯣꯏ ꯄꯥꯎ ꯐꯥꯎꯔꯛꯀꯦ ꯍꯥꯏꯔꯒ ꯄꯥꯎ ꯐꯥꯎꯔꯛꯇꯕꯅꯤ꯫ ꯃꯈꯣꯏ ꯄꯥꯎ ꯐꯥꯎꯔꯛꯀꯦ ꯍꯥꯏꯔꯒ ꯄꯥꯎ ꯐꯥꯎꯔꯛꯇꯕ? ꯅꯪ ꯃꯐꯝ ꯑꯁꯤꯗ ꯅꯊ꯭ꯋꯥꯏ ꯃꯥꯡꯕ ꯇꯥꯔꯦꯅꯦ ꯑꯗꯨꯗꯤ꯫ ꯑꯁꯦꯡꯕ ꯑꯃꯠꯇ ꯍꯥꯏꯗ꯭ꯔꯕꯅꯤ꯫ ꯃꯦꯗꯥꯝ, ꯑꯩꯒꯤ ꯄꯨꯟꯁꯤ ꯑꯝꯇ ꯀꯟꯕꯤꯌꯨ, ꯃꯦꯗꯥꯝ꯫ ꯑꯩ ꯀꯔꯤꯃꯠꯇ, ꯑꯩ ꯃꯦꯗꯥꯝꯗ ꯑꯩ ꯃꯇꯨꯡꯗ ꯑꯁꯤꯒꯨꯝꯕ ꯑꯝꯇ ꯇꯧꯖꯔꯔꯣꯏ, ꯃꯦꯗꯥꯝ꯫ ꯍꯩ, ꯑꯗꯨꯃꯥꯏꯅ ꯍꯥꯏꯔꯒ ꯌꯥꯕ ꯅꯠꯇꯦꯅꯦ꯫ ꯅꯪꯒ ꯂꯣꯏꯅꯔꯤꯕ ꯅꯨꯄꯤꯁꯤꯁꯨ ꯌꯦꯡꯉꯨ ꯇꯨ꯫ ꯑꯩꯒ ꯂꯥꯛꯃꯤꯟꯅꯔꯤꯕ ꯁꯔꯗꯥ, ꯇꯣꯝꯕꯤꯅꯧ, ꯃꯈꯣꯏꯅ ꯐꯥꯖꯤꯜꯂꯤꯕꯁꯤ꯫ ꯇꯨ, ꯄꯨꯂꯤꯁꯀꯤ ꯃꯔꯣꯜ ꯑꯃꯁꯨ ꯂꯥꯛꯏ꯫ ꯃꯐꯝ ꯑꯁꯤꯗ ꯑꯩꯅ ꯍꯥꯟꯅ ꯆꯪꯁꯤꯜꯂꯛꯄꯅꯤ꯫ ꯃꯗꯨ ꯅꯠꯇꯕ ꯇꯥꯔꯕꯗꯤ ꯅꯈꯣꯏ ꯃꯐꯝ ꯑꯁꯤ ꯊꯥꯗꯣꯛꯇꯨꯅ ꯁꯣꯏꯗꯅ ꯆꯠꯈ꯭ꯔꯅꯤ ꯍꯥꯏꯗꯨꯅ꯫ ꯑꯗꯨꯕꯨ ꯍꯧꯖꯤꯛꯇꯤ ꯅꯪꯒꯤ ꯆꯦꯟꯐꯝ ꯂꯩꯇ꯭ꯔꯦꯗꯅ꯫ ꯑꯦ, ꯀꯔꯤꯅꯣ ꯃꯦꯗꯥꯝ? ꯃꯦꯗꯥꯝꯅ ꯍꯥꯟꯅ ꯀꯩꯅꯣ ꯐꯥꯔ ꯃꯥꯜꯂꯦꯅꯦ ꯇꯧꯔꯤꯁꯦ꯫ ꯁꯥꯔ, ꯑꯩꯈꯣꯏ ꯀꯔꯤꯃꯠꯇ ꯅꯪꯍꯧꯗ꯭ꯔꯦꯅꯦ, ꯁꯥꯔ꯫ ꯒꯥꯡꯃꯩ, ꯃꯐꯝꯁꯤ ꯈꯔ ꯂꯥꯞꯄꯅ ꯑꯩꯅ ꯃꯦꯗꯥꯝ ꯇꯝꯐꯥꯗ ꯃꯐꯝ ꯑꯁꯤꯗ ꯌꯧꯁꯤꯟꯕꯤꯔꯣ ꯍꯥꯏꯗꯨꯅ ꯑꯩꯅ ꯍꯥꯏꯈ꯭ꯔꯕꯅꯤ꯫ ꯑꯗꯨꯒ ꯃꯐꯝ ꯑꯁꯤꯗ ꯃꯍꯥꯛ ꯍꯥꯟꯅ ꯆꯠꯈꯤꯕꯅꯤ꯫ ꯑꯩꯈꯣꯏ ꯉꯥꯏꯔꯝꯕ ꯇꯥꯔꯒꯗꯤ ꯁꯣꯏꯗꯅ ꯃꯈꯣꯏ ꯅꯥꯟꯊꯣꯛꯈꯤꯅꯤ꯫ ꯃꯐꯝ ꯑꯁꯤꯗ ꯃꯦꯗꯥꯝ ꯇꯝꯐꯥ ꯌꯧꯁꯤꯟꯕꯤꯗꯨꯅ ꯃꯈꯣꯏꯕꯨ ꯐꯥꯕꯤꯔꯝꯕ ꯊꯥꯒꯠꯆꯔꯤ꯫ ꯀꯩꯅꯣ ꯇꯦ, ꯉꯁꯤꯗꯤ ꯕꯦꯕꯥꯔꯒ ꯌꯥꯝꯅ ꯇꯧꯔꯒ ꯇꯧꯈꯠꯂꯛꯏꯁꯤꯕꯣ? ꯃꯦꯗꯥꯝ, ꯑꯇꯩꯒꯤ ꯅꯠꯇꯦꯗ, ꯃꯦꯗꯥꯝꯅ ꯍꯥꯟꯅ ꯐꯥꯔꯝꯕꯒꯤ ꯍꯥꯏꯕ ꯇꯥꯔꯦꯅꯦꯀꯣ꯫ ꯑꯩꯅ ꯑꯗꯨꯃꯥꯏꯅ ꯍꯥꯏꯕꯤꯒꯅꯣꯅ ꯍꯥꯏꯗ꯭ꯔꯣ? ꯐꯔꯁꯨ ꯐꯠꯇ꯭ꯔꯁꯨ ꯇꯥꯕ ꯅꯨꯡꯉꯥꯏꯇꯦ ꯍꯥꯏꯔꯒ꯫ ꯀꯩꯁꯨ ꯀꯥꯏꯗꯦꯗ꯫ Anyway, thank you so much. ꯑꯩꯈꯣꯏꯅ ꯃꯐꯝ ꯑꯁꯤ ꯌꯧꯁꯤꯜꯂꯛꯄꯗꯗꯤ ꯁꯣꯏꯗꯅ ꯃꯈꯣꯏ ꯅꯥꯟꯊꯣꯛꯈ꯭ꯔꯅꯦꯅ ꯈꯟꯕꯗꯒꯤ꯫ ꯑꯗꯨ, ꯃꯤꯁꯇꯔ ꯁꯨꯃꯟꯇ, ꯑꯇꯩꯗꯨꯗꯤ ꯀꯝꯗꯧꯕ? ꯕꯤꯁ꯭ꯋꯅꯥꯊ, ꯁ꯭ꯌꯥꯝ, ꯑꯗꯨꯒ ꯑꯇꯩ ꯀꯅꯥ ꯀꯅꯥ ꯌꯥꯎꯔꯤꯕ? ꯃꯈꯣꯏꯁꯤꯡ꯫ ꯑꯗꯨꯒ ꯁꯣꯝ ꯅꯥꯀꯟꯗ ꯂꯩꯕꯤꯔꯤꯁꯤꯅ ꯃꯦꯗꯥꯝ ꯁꯥꯟꯇꯤꯔꯥꯅꯤ, ꯑꯦꯂꯥꯏꯁ ꯖꯣꯁꯤ, ꯏꯟꯁꯄꯦꯛꯇꯔ ꯖꯣꯁꯤ꯫ ꯁꯥꯔ, ꯑꯩꯗꯤ ꯃꯍꯥꯛꯅ ꯀꯧꯔꯒ ꯃꯐꯝ ꯑꯁꯤꯗ ꯐꯥꯕꯅꯤ꯫ ꯑꯩꯗꯤ ꯀꯔꯤꯃꯠꯇ ꯌꯥꯎꯕ ꯅꯠꯇꯦ꯫ ꯀꯔꯤ? ꯃꯐꯝ ꯑꯁꯤꯗ ꯀꯧꯔꯒ ꯐꯥꯕꯅꯦ ꯍꯥꯏꯕ? ꯁꯤꯅ ꯑꯃꯨꯛ ꯀꯔꯝꯕ ꯗ꯭ꯔꯃꯥꯅꯣ ꯇꯧꯔꯤꯁꯤꯅ? ꯁꯥꯔ ꯇꯦꯛ, ꯉꯁꯥꯏꯗꯒꯤꯅꯤ꯫ ꯃꯍꯥꯛꯇꯤ ꯐꯥꯔꯒ ꯊꯝꯕꯅꯤ, ꯑꯗꯨꯒ ꯃꯈꯣꯏ ꯏꯃꯨꯡ ꯃꯅꯨꯡ ꯇꯨꯝꯅ ꯍꯥꯠꯀꯅꯤ ꯍꯥꯏꯕꯗꯒꯤ ꯃꯐꯝꯁꯤꯗ ꯂꯥꯛꯄꯅꯤ꯫ ꯑꯗꯨꯒ ꯑꯩꯅ ꯑꯃꯨꯛꯁꯨ ꯍꯥꯏ, ꯅꯈꯣꯏꯒꯤ ꯏꯃꯨꯡ ꯃꯅꯨꯡ ꯑꯃꯠꯇꯅ ꯀꯝꯄ꯭ꯂꯦꯟ ꯇꯧꯕ ꯂꯩꯇꯦ, ꯑꯗꯨꯒ ꯃꯐꯝ ꯑꯁꯤꯗ ꯐꯥꯈ꯭ꯔꯦ ꯍꯥꯏꯔꯒ ꯍꯥꯏꯕꯕꯨ ꯃꯥꯅ ꯑꯇꯣꯞꯄ ꯄꯨꯂꯤꯁ ꯁ꯭ꯇꯦꯁꯟꯗ ꯇꯧꯔꯝꯒꯅꯤ, ꯈꯨꯗꯛꯇ ꯄꯥꯎꯈꯨꯝ ꯈꯨꯝꯃꯤ꯫ ꯑꯗꯨꯒ ꯅꯣꯡꯃꯩꯗꯨ ꯑꯩꯉꯣꯟꯗ ꯀꯥꯞꯍꯟꯕꯤꯒꯅꯨ, ꯃꯍꯥꯛꯄꯨ ꯃꯐꯝ ꯑꯁꯤꯗꯒꯤ ꯆꯠꯍꯟꯕꯤꯈꯣ ꯀꯥꯏꯅ꯫ ꯌꯥꯝꯅ ꯁꯤꯡꯅꯅꯦ, ꯍꯦꯛꯇ ꯏꯔꯥꯏ ꯂꯥꯏꯅ ꯍꯦꯛꯇ ꯁꯤꯟꯈ꯭ꯔꯕꯩ ꯋꯥꯅꯤ꯫ ꯁꯤꯒꯨꯝꯕ ꯗꯤꯖꯤꯇꯦꯜꯒꯤ ꯃꯇꯝꯒꯤ ꯍꯨꯔꯥꯟꯕ ꯍꯥꯏꯁꯦ ꯁꯤꯅꯤ꯫ ꯃꯈꯣꯏꯒꯨꯝꯕ ꯀꯌꯥ ꯑꯁꯤꯅ ꯀꯔꯤꯁꯨ ꯈꯪꯖꯗ꯭ꯔꯕ ꯀꯌꯥꯕꯨ ꯗꯤꯖꯤꯇꯦꯜ ꯑꯦꯔꯦꯁ ꯇꯧꯍꯜꯂꯤꯕꯅꯤ꯫ ꯌꯥꯝꯂꯕ ꯁꯦꯟꯐꯝꯁꯤꯡ ꯃꯈꯣꯏꯅ ꯐ꯭ꯔꯣꯗ ꯇꯧꯔꯒ ꯂꯧꯊꯣꯛꯄ, ꯅꯠꯇ꯭ꯔꯒ ꯃꯈꯣꯏꯅ ꯑꯦꯀꯥꯎꯟꯗ ꯄꯩꯁꯥ ꯂꯣꯏꯅꯃꯛ ꯇ꯭ꯔꯥꯟꯖꯦꯛꯁꯟ ꯇꯧꯍꯟꯕ, ꯁꯤꯒꯨꯝꯕ ꯀꯌꯥ ꯑꯁꯤꯅꯤ꯫ ꯑꯗꯨꯕꯨ ꯃꯈꯣꯏꯒꯤ ꯂꯥꯡꯗ ꯊꯨꯕ ꯉꯝꯂꯛꯇꯕꯗꯒꯤ ꯑꯣꯟꯁꯤꯜꯂꯒ ꯕꯦꯡꯛꯇ ꯂꯨꯠ ꯇꯧꯕ꯫ ꯍꯧꯖꯤꯛꯅ ꯑꯃꯨꯛ ꯕꯦꯡꯛꯇꯨꯗ ꯂꯨꯠ ꯇꯧꯕ ꯌꯥꯎꯕ ꯃꯔꯨꯑꯣꯏꯅ ꯕꯤꯁ꯭ꯋꯅꯥꯊ ꯑꯃꯗꯤ ꯁ꯭ꯌꯥꯝ꯫ ꯃꯈꯣꯏꯃꯛꯅ ꯃꯈꯣꯏꯒꯤ ꯃꯃꯥꯕꯣꯛꯇꯒꯤ ꯂꯨꯄꯥ ꯀ꯭ꯔꯣꯔ 1.5 ꯂꯧꯊꯣꯛꯅꯕ ꯍꯣꯠꯅꯔꯝꯃꯤ꯫ ꯑꯗꯨꯒ ꯕꯦꯡꯛ ꯑꯗꯨ ꯂꯨꯠ ꯇꯧꯔꯒ ꯅꯝꯗꯨꯅ ꯆꯠꯈ꯭ꯔꯒ ꯍꯧꯖꯤꯛꯅ ꯁꯅꯥ ꯂꯨꯄꯥ ꯀꯌꯥꯃꯔꯨꯝ ꯄꯥꯏꯁꯤꯟꯈ꯭ꯔꯒ ꯃꯈꯣꯏ ꯇꯣꯉꯥꯟ ꯇꯣꯉꯥꯟꯕ ꯃꯐꯝ ꯀꯌꯥꯗ ꯃꯈꯣꯏ ꯂꯣꯠꯇꯨꯅ ꯍꯧꯖꯤꯛꯁꯨ ꯂꯩꯔꯤ꯫ ꯁꯥꯔ, ꯃꯈꯣꯏ ꯑꯇꯩꯁꯨ ꯍꯥꯏꯗꯕ ꯑꯣꯏꯔꯗꯤ ꯁ꯭ꯋꯥꯏꯗ ꯑꯗꯨꯝ ꯀꯥꯞꯊꯣꯛꯑꯒ ꯑꯗꯨꯝ ꯍꯥꯠꯇꯣꯛꯑꯒ ꯂꯣꯏꯁꯤꯟꯕꯅ ꯐꯔꯅꯤ꯫ ꯅꯠꯇꯦ, ꯅꯠꯇꯦ ꯁꯥꯔ, ꯃꯗꯨꯗꯗꯤ ꯇꯧꯕꯤꯅꯨ ꯁꯥꯔ꯫ ꯑꯩꯈꯣꯏ ꯇꯁꯦꯡꯅ ꯈꯪꯗꯕꯅꯤ꯫ ꯑꯩꯈꯣꯏ ꯍꯦꯛ ꯈꯪꯉꯒꯗꯤ ꯃꯈꯣꯏꯒꯤ ꯂꯩꯐꯝꯗꯨ ꯂꯣꯏꯅ ꯍꯥꯏꯖꯒꯦ ꯁꯥꯔ꯫ ꯁꯤꯕꯗꯤ ꯀꯤꯅꯦꯀꯣ, ꯐꯨꯕꯗꯤ ꯀꯤꯗꯦꯅꯦ꯫ ꯃꯤꯒꯤ ꯃꯃꯤꯠꯇꯒꯤ ꯃꯄꯤ ꯇꯥꯍꯟꯕꯗꯤ ꯅꯨꯡꯉꯥꯏꯕ ꯐꯥꯎꯕ꯭ꯔꯣ? ꯁꯥꯔ, ꯑꯩꯈꯣꯏꯅ ꯀꯅꯥꯒꯤ ꯃꯄꯤ ꯀꯅꯥꯝꯇꯒꯤ ꯇꯥꯍꯟꯖꯗꯦ꯫ ꯁꯥꯔ, ꯅꯈꯣꯏꯅ ꯁꯅꯥ ꯂꯨꯄꯥ ꯃꯌꯥꯝ ꯍꯨꯔꯥꯜꯂꯒ ꯁꯅꯥ ꯂꯨꯄꯥ ꯊꯝꯂꯤꯕ ꯂꯣꯀꯔꯗ ꯄꯣꯠꯆꯩ ꯊꯝꯃꯤꯕ ꯃꯤ ꯃꯌꯥꯝ ꯃꯃꯤꯠꯇꯒꯤ ꯃꯄꯤ ꯇꯥꯔꯤꯁꯤꯗꯤ꯫ ꯁꯥꯔ, ꯁꯥꯔ, ꯇꯨꯃꯤꯟ ꯂꯩꯌꯨ꯫ ꯅꯈꯣꯏꯅ ꯆꯝꯂꯕ ꯃꯤꯆꯝ ꯀꯌꯥꯕꯨ ꯅꯈꯣꯏꯒꯤ ꯂꯥꯡꯗ ꯊꯣꯜꯂꯒ ꯗꯤꯖꯤꯇꯦꯜ ꯑꯦꯔꯦꯁ ꯇꯧꯔꯒ ꯃꯤꯒꯤ ꯆꯍꯤ ꯆꯨꯞꯄ ꯇꯥꯟꯖꯔꯛꯄ ꯁꯦꯟꯐꯝꯁꯤꯡ ꯑꯗꯨꯕꯨ ꯅꯈꯣꯏꯅ ꯃꯠꯂꯒ ꯃꯤ ꯑꯗꯣ ꯋꯥꯈꯜ ꯂꯩꯅꯥ ꯂꯩꯍꯟꯕ, ꯑꯗꯨꯒ ꯃꯈꯣꯏꯒꯤ ꯁꯦꯟꯐꯝ ꯀꯌꯥ ꯑꯗꯨ ꯅꯈꯣꯏꯅ ꯂꯨꯠ ꯇꯧꯗꯨꯅ ꯂꯧꯈ꯭ꯔꯒ ꯅꯨꯡꯉꯥꯏꯒꯅꯤ ꯁꯤꯅꯤ꯫ ꯃꯤꯅ ꯋꯥꯅ ꯇꯥꯟꯕ ꯁꯦꯟꯐꯝ ꯑꯗꯨꯕꯨ ꯅꯈꯣꯏꯅ ꯃꯤꯉꯣꯟꯗꯒꯤ ꯁ꯭ꯀꯦꯝ ꯇꯧꯔꯒ ꯂꯧꯕ ꯁꯦꯟꯐꯝ ꯑꯗꯨꯅ ꯅꯨꯡꯉꯥꯏꯕ ꯍꯧꯅꯕ꯭ꯔꯣ? ꯅꯔꯤꯜ ꯂꯩꯔꯕꯗꯤ ꯅꯀꯣꯛ ꯑꯗꯨ ꯁꯤꯖꯤꯟꯅꯔꯒ ꯁꯦꯟ ꯇꯥꯜꯂꯨꯅ꯫ ꯈ꯭ꯋꯥꯏꯗꯒꯤ ꯂꯥꯏꯕ, ꯈ꯭ꯋꯥꯏꯗꯒꯤ ꯀꯣꯝꯕ ꯁꯤꯟꯐꯝꯗꯤ ꯁ꯭ꯀꯦꯝ, ꯃꯤꯉꯣꯟꯗ ꯏꯟꯚꯦꯁꯠꯃꯦꯟꯠ ꯇꯧꯍꯟꯕ, ꯅꯠꯇ꯭ꯔꯒ ꯃꯤꯉꯣꯟꯗ ꯑꯦꯀꯥꯎꯟꯠꯇ ꯐ꯭ꯔꯣꯗ ꯇꯧꯔꯒ ꯁꯦꯜ ꯂꯧꯔꯒ ꯁꯤꯖꯤꯟꯅꯕ꯫ ꯃꯗꯨꯅ ꯅꯈꯣꯏꯒꯤ ꯀꯥꯟꯅꯕ ꯀꯔꯤꯅꯣ? ꯍꯧꯖꯤꯛꯅ ꯕꯦꯡꯛ ꯂꯨꯠ ꯇꯧꯕ꯫ ꯅꯈꯣꯏꯕꯨ ꯅꯨꯡꯉꯥꯏꯅ ꯂꯩꯒꯅꯤ ꯈꯟꯕ꯭ꯔꯣ? ꯆꯍꯤ ꯀꯌꯥꯅꯣ ꯅꯈꯣꯏ ꯖꯦꯜꯗ ꯂꯩꯒꯗꯧꯔꯤꯕꯁꯦ? ꯃꯥꯡꯈꯤꯕ ꯁꯦꯟꯐꯝꯁꯤꯡ ꯑꯗꯨ ꯅꯈꯣꯏ ꯑꯃꯃꯝꯇꯅ ꯑꯃꯠꯇ ꯀꯥꯏꯗꯅ ꯁꯤꯡꯒꯗꯕꯅꯤ꯫ ꯃꯗꯨꯁꯨ ꯂꯣꯒꯤ ꯃꯇꯨꯡ ꯏꯟꯅ꯫ ꯑꯥꯏꯟꯅ ꯄꯤꯔꯛꯄ ꯆꯩꯔꯥꯛꯇꯨ ꯅꯁꯥꯅ ꯂꯧꯖꯕ ꯇꯥꯕꯅꯤꯅꯦ꯫ ꯁꯥꯔ, ꯁꯥꯔꯅꯁꯨ ꯇꯥꯛꯄꯤꯔꯤꯀꯣ꯫ ꯁꯥꯔ, ꯀꯔꯤꯁꯨ ꯀꯥꯟꯅꯗꯕ ꯋꯥꯅꯤꯗ, ꯁꯥꯔ꯫ ꯃꯥꯅ ꯄꯥꯏꯔꯤꯕ ꯅꯣꯡꯃꯩꯁꯤꯅ ꯑꯗꯨꯝ ꯊꯣꯛ ꯊꯣꯛ ꯃꯁꯥ ꯃꯊꯟꯇ ꯀꯥꯞꯁꯤꯟꯖꯔ ꯁ꯭ꯋꯥꯏꯗ ꯍꯥꯠꯇꯣꯛꯄꯗꯤ ꯀꯔꯤ ꯀꯥꯏ, ꯁꯥꯔ? ꯒꯥꯡꯃꯩ, ꯁꯣꯔꯤ, ꯁꯥꯔ꯫ ꯁꯥꯔ, ꯍꯥꯟꯅꯁꯨ ꯁꯨꯃꯥꯏꯅ ꯇꯧꯔ ꯐꯥꯔ ꯐꯥꯔꯒ ꯖꯦꯜꯗ ꯁꯨꯝ ꯊꯝꯃꯨꯔꯒ ꯖꯦꯜꯗꯒꯤ ꯑꯃꯨꯛ ꯃꯔꯣꯜ ꯑꯃ ꯂꯣꯏ ꯊꯣꯛꯂꯛ ꯊꯣꯛꯂꯛꯑꯒ ꯑꯃꯨꯛ ꯑꯩꯈꯣꯏꯒꯤ ꯃꯊꯛꯇ ꯑꯃꯨꯛ ꯂꯣꯏꯅ ꯂꯥꯟ ꯇꯧꯈꯤꯕꯗꯣ, ꯁꯥꯔ꯫ ꯑꯉꯝꯕꯒꯤ ꯀꯥꯡꯕꯨꯗꯣ, ꯁꯥꯔ, ꯄꯣꯂꯣꯏꯗꯕꯨꯗꯤ ꯂꯣꯏꯅ ꯄꯠꯈꯤ ꯍꯥꯏꯕꯕꯨ, ꯁꯥꯔ, ꯑꯃꯨꯛ ꯁꯨꯃꯥꯏꯅ ꯇꯧꯔꯒ ꯁꯤꯗꯒꯤ ꯑꯍꯧꯕ ꯑꯣꯏꯔꯒ ꯑꯃꯨꯛ ꯖꯦꯜꯗ ꯆꯪꯈ꯭ꯔꯒ ꯑꯃꯨꯛ ꯊꯣꯛꯂꯛꯑꯒ, ꯁꯥꯔ, ꯑꯃꯨꯛ ꯀꯥꯇꯨ ꯀꯥꯔꯟ, ꯀꯥꯇꯨ ꯀꯥꯔꯟ ꯇꯧꯗꯧ ꯁꯔꯨꯛ, ꯁꯥꯔ, ꯀꯣ ꯍꯥꯠꯇꯣꯛꯈꯤꯕꯗꯤ ꯀꯔꯤ ꯀꯥꯏ ꯍꯥꯏꯖꯔꯤꯕ, ꯁꯥꯔ? ꯒꯥꯡꯃꯩ, ꯃꯗꯨ ꯌꯥꯕ ꯅꯠꯇꯦ꯫ ꯑꯥꯏꯟꯕꯨ ꯈꯨꯠꯇ ꯑꯩꯈꯣꯏꯅ ꯄꯥꯏꯁꯤꯟꯕ ꯌꯥꯗꯦ꯫ ꯑꯗꯨꯕꯨ ꯀꯅꯥꯅ ꯈꯪꯒꯅꯤ? ꯃꯆꯤꯟ ꯁꯦꯡꯉꯨ ꯌꯥꯗ꯭ꯔꯕꯗꯤ ꯃꯗꯨꯁꯨ ꯇꯧꯔꯣꯏ ꯍꯥꯏꯅꯤꯡꯉꯥꯏ ꯂꯩꯇꯦ꯫ ꯁꯥꯔ, ꯃꯗꯨꯗꯗꯤ ꯇꯧꯕꯤꯒꯅꯨ, ꯁꯥꯔ꯫ ꯑꯩ ꯑꯁꯦꯡꯕ ꯑꯈꯪꯕ ꯂꯣꯏꯅ ꯍꯥꯏꯖꯒꯦ, ꯁꯥꯔ꯫ ꯃꯈꯣꯏꯅ ꯂꯩꯔꯝꯒꯗꯕ ꯃꯐꯝꯗꯣ ꯃꯗꯨ ꯍꯥꯏꯐꯦꯠ ꯍꯥꯏꯐꯦꯠꯇꯤ ꯈꯪꯉꯤ, ꯁꯥꯔ꯫ ꯑꯗꯨꯕꯨ, ꯁꯥꯔ, ꯃꯈꯣꯏꯅ ꯇꯁꯦꯡꯅ ꯂꯩ ꯍꯥꯏꯕ ꯃꯐꯝꯗꯨꯗꯤ ꯈꯪꯗꯕꯅꯤ, ꯁꯥꯔ꯫ ꯑꯩꯒꯤ ꯐꯣꯟꯁꯤꯗ ꯃꯣꯏ ꯁꯣꯏꯗꯅ ꯀꯣꯜ ꯇꯧꯔꯛꯈꯤꯅꯤ, ꯁꯥꯔ꯫ ꯑꯗꯨꯕꯨ ꯅꯈꯣꯏ, ꯑꯩꯈꯣꯏꯅ ꯕ꯭ꯔꯣꯖꯦꯟ ꯐꯥꯏ ꯍꯥꯏꯕꯁꯤꯗꯤ ꯈꯪꯕ꯭ꯔꯣ? ꯁꯥꯔ, ꯕ꯭ꯔꯣꯖꯦꯟ ꯐꯥꯏ ꯍꯥꯏꯕꯗꯨ ꯁꯥꯟꯇꯤꯔꯥꯅꯤꯅ ꯂꯥꯛꯑꯒ ꯃꯐꯝꯁꯤꯗ ꯇꯝꯃꯕꯅꯤ, ꯁꯥꯔ꯫ ꯀꯔꯤ? ꯁꯥꯟꯇꯤ, ꯋꯥꯐꯝ ꯑꯁꯤ, ꯁꯥꯔ, ꯁꯥꯔꯈꯣꯏꯅ ꯕꯤꯁ꯭ꯋꯥꯅꯥꯊꯈꯣꯏ ꯌꯨꯝꯗ, ꯁ꯭ꯌꯥꯝꯈꯣꯏ ꯌꯨꯝꯗ ꯆꯪꯉꯒ ꯀꯔꯤ ꯀꯔꯤ ꯍꯪꯉꯝꯃꯦ ꯍꯥꯏꯕꯗꯨꯗꯒꯤ ꯑꯩꯈꯣꯏ ꯄ꯭ꯂꯥꯟꯁꯦ ꯂꯣꯏꯅ ꯍꯣꯡꯗꯣꯛꯆꯈꯤꯕꯅꯤ꯫ ꯑꯗꯨꯗꯒꯤ ꯏꯃꯥ ꯔꯣꯃꯣꯅꯤꯗꯒꯤ ꯌꯥꯝꯂꯕ ꯁꯦꯟꯐꯝ ꯃꯥꯒꯤ ꯑꯦꯀꯥꯎꯟꯗ ꯂꯩꯅ ꯈꯪꯕꯗꯨꯗ ꯑꯩꯈꯣꯏ ꯂꯧꯊꯣꯛꯁꯦ ꯍꯥꯏꯅ ꯁꯨꯝ ꯈꯟꯅꯕ꯫ ꯀꯔꯤ? ꯏꯃꯥ ꯔꯣꯃꯣꯅꯤꯗ ꯂꯨꯄꯥ ꯑꯗꯨꯛ ꯌꯥꯝ ꯂꯩꯔꯗꯤ ꯅꯪꯗꯤ ꯀꯃꯥꯏꯅ ꯈꯪꯉꯤꯕ? ꯁꯥꯔ, ꯑꯩꯁꯨ ꯁꯨꯝ ꯁꯦꯟ ꯈꯔ ꯈꯔ ꯁꯨꯝ ꯄꯨꯖꯕꯗꯒꯤ ꯃꯤꯉꯣꯟꯗ ꯁꯨꯝ ꯁꯦꯟꯗꯣ ꯈꯔ ꯈꯔ ꯁꯨꯝ ꯊꯥꯗꯣꯛꯆꯕ꯫ ꯑꯩꯅ ꯊꯥꯗꯣꯛꯄ ꯁꯦꯟꯗꯨꯅ ꯏꯃꯥ ꯔꯣꯃꯣꯅꯤꯗꯒꯤ ꯂꯧꯕ꯫ ꯃꯉꯣꯟꯗꯒꯤ 2 ꯀꯥꯕꯤ ꯂꯧꯔꯒ ꯑꯩꯅ ꯁꯣꯝꯗ 2.5, ꯑꯗꯨꯒ 3 ꯀꯥꯕꯤ, 3.5 ꯍꯥꯏꯅ ꯑꯩꯅ ꯑꯃꯨꯛ ꯊꯥꯗꯣꯛꯆꯕ꯫ ꯑꯗꯨꯒ ꯂꯥꯟꯁꯤꯒꯤ ꯃꯇꯨꯡꯗꯒꯤ ꯁꯦꯟꯁꯤꯡꯗꯨ ꯂꯧꯕꯤꯈꯤꯕꯁꯤꯡꯗꯨꯅ ꯂꯣꯏꯅ ꯃꯠꯂꯕ꯫ ꯃꯌꯨꯝ ꯃꯌꯨꯝꯗ ꯆꯠꯂꯒ ꯁꯦꯟꯗꯣ ꯑꯩꯅ ꯁꯨꯝ ꯊꯧꯕꯗ, ꯀꯞꯄ ꯂꯥꯎꯕ ꯇꯧꯕꯗ ꯁꯦꯟꯁꯨ ꯅꯤꯡꯊꯤ ꯅꯨꯡꯉꯥꯏꯅ ꯑꯃꯠꯇ ꯄꯤꯔꯛꯎ ꯌꯥꯗ꯭ꯔꯕ꯫ ꯑꯗꯨꯗꯒꯤ ꯁꯣꯝ ꯅꯥꯀꯟꯗꯅ ꯏꯃꯥ ꯔꯣꯃꯣꯅꯤꯅ ꯁꯦꯟꯁꯦ ꯄꯪꯊꯧꯗ ꯊꯧꯖꯤꯜꯂꯛꯄ꯫ ꯂꯩꯐꯝ ꯆꯥꯐꯝ ꯈꯪꯗꯦ꯫ ꯍꯥꯟꯅꯗꯤ ꯑꯩꯉꯣꯟꯗꯒꯤ ꯁꯦꯟ ꯂꯧꯈꯤꯕ ꯃꯤꯁꯤꯡ, ꯑꯗꯨꯒ ꯏꯃꯥ ꯔꯣꯃꯣꯅꯤ ꯐꯥꯎꯕꯗ ꯃꯥꯒꯤ ꯁꯦꯟꯗꯨ ꯊꯥꯗꯣꯛꯄꯤꯔꯕꯅꯤ ꯍꯥꯏꯗꯅ ꯑꯩꯒꯤ ꯌꯨꯝꯗꯒ ꯂꯥꯛꯑꯒꯅꯦ, ꯉꯟꯇꯥꯅ ꯑꯌꯨꯛ ꯉꯟꯇꯥꯗꯒꯤ ꯐꯝꯃꯒ ꯑꯩꯅ ꯆꯥꯛ ꯊꯣꯡꯕꯁꯤꯗ ꯏꯟꯁꯥꯡ ꯁꯦꯝꯕ ꯌꯥꯎꯔꯒ ꯐꯖꯅ ꯃꯕꯨꯛ ꯀꯥꯏꯅꯒ ꯆꯥꯔꯒ ꯆꯠꯈ꯭ꯔꯤꯅꯤ꯫ ꯑꯗꯨꯒ ꯃꯥꯅ ꯃꯥꯒꯤ ꯁꯦꯟꯗꯣ ꯊꯥꯡꯇꯣꯛꯄꯤꯔꯕꯅꯦꯅ ꯃꯥꯅ ꯀꯌꯥ ꯂꯨꯅ ꯂꯨꯅ ꯇꯧꯕꯤ꯫ ꯃꯥꯅ ꯒꯨꯋꯥꯍꯥꯇꯤ ꯆꯠꯂꯦ, ꯑꯩꯒꯤꯗꯃꯛꯇ ꯐꯤ ꯂꯩꯕꯤꯔꯦ꯫ ꯃꯥꯅ ꯕꯦꯡꯒ꯭ꯂꯣꯔ ꯆꯠꯂꯦ, ꯑꯩꯒꯤꯗꯃꯛꯇ ꯐꯤꯒꯥꯏꯁꯦ ꯃꯥꯅ ꯂꯩꯕꯤꯔꯛꯏꯕ꯫ ꯑꯗꯨꯗꯒꯤ ꯀꯩꯊꯦꯜꯗꯒ ꯆꯠꯄꯗ ꯑꯆꯣꯏꯄ ꯑꯇꯩ ꯑꯇꯩ ꯄꯣꯠ ꯆꯩꯒꯥꯏꯁꯦ ꯃꯥꯅꯅꯦ, ꯃꯥꯒꯤ ꯁꯦꯟꯗꯣꯏꯗꯨ ꯈꯔ ꯈꯔ ꯄꯤꯕꯤꯔꯕꯅꯦ ꯍꯥꯏꯗꯅ ꯑꯩꯉꯣꯟꯗ ꯃꯥꯅ ꯀꯌꯥꯝ ꯂꯨꯅ ꯇꯧꯏ꯫ ꯈꯔ ꯂꯩꯔꯒꯗꯤ ꯃꯥꯒꯤ ꯁꯦꯟꯐꯝꯁꯤꯡ ꯃꯤꯅ ꯍꯨꯜꯂꯛꯇꯕꯗꯨꯕꯨ ꯑꯩꯈꯣꯏꯅꯤ ꯆꯠꯂ ꯊꯧꯃꯤꯟꯅꯁꯦꯁꯨ ꯌꯥꯗꯦ꯫ ꯃꯥꯅ ꯑꯃꯨꯛꯇꯣꯏꯕ, "ꯅꯪꯅ ꯊꯥꯡꯗꯣꯛꯈꯤꯕꯅꯤ, ꯑꯩꯒꯤꯗꯤ ꯈꯪꯗꯦ" ꯍꯥꯏꯗꯅ ꯃꯥꯅ ꯃꯤꯒꯤ ꯂꯥꯟ ꯃꯅꯨꯡꯗ ꯁꯦꯟꯗꯣꯏ ꯐꯥꯎꯕ, ꯑꯗꯨꯒ ꯁꯦꯂꯦꯞ ꯐꯥꯎꯕ ꯀꯅꯥꯝꯇ ꯄꯤꯅꯗꯕ ꯃꯇꯝꯗꯣ, ꯑꯗꯨ ꯃꯌꯥꯝꯗꯣ ꯐꯨꯀꯠꯂꯒ ꯃꯥꯅ ꯑꯩꯉꯣꯟꯗ ꯄꯤꯌꯣꯅ ꯍꯥꯏꯔꯤꯅꯤ ꯃꯥꯅ ꯑꯩꯉꯣꯟꯗ꯫ ꯑꯣ, ꯑꯗꯨꯗꯤ ꯁꯦꯟꯗꯨ ꯅꯪꯉꯣꯟꯗ ꯊꯧꯔꯛꯄꯒꯤ? ꯃꯥꯅꯦ, ꯑꯩꯈꯣꯏ ꯃꯌꯥꯝ ꯄꯨꯂꯞ ꯄꯨꯟꯁꯤꯜꯂꯒ ꯃꯥꯒꯤ ꯃꯥꯒꯤ ꯅꯨꯡꯉꯥꯏꯇꯕ ꯃꯌꯥꯝ ꯑꯃ ꯂꯩ꯫ ꯑꯗꯨ ꯋꯥꯔꯤꯁꯤꯡꯗꯨꯗꯒꯤ ꯃꯥꯒꯤ ꯌꯥꯝꯂꯕ ꯁꯦꯟꯐꯝꯁꯤꯡ ꯂꯩ ꯈꯟꯕꯅꯤꯅ, ꯃꯆꯥꯅꯨꯄꯥꯁꯨ ꯗꯦꯜꯂꯤ ꯂꯩꯕꯅꯤꯅ, ꯂꯨꯄꯥ ꯀ꯭ꯔꯣꯔ 1.5ꯗꯨ ꯂꯧꯔꯗꯤ ꯑꯩꯈꯣꯏ ꯃꯌꯥꯝꯁꯦ ꯈꯔ ꯈꯔ ꯌꯦꯟꯅꯔꯒ ꯑꯋꯥꯕꯁꯤ ꯀꯣꯛꯁꯦꯅ ꯑꯩꯈꯣꯏꯁꯦ ꯄ꯭ꯂꯥꯟ ꯑꯃ ꯇꯧꯕꯅꯤ꯫ ꯑꯗꯨꯒ ꯑꯩꯅ ꯗ꯭ꯔꯃꯥꯁꯨ ꯈꯔ ꯈꯔ ꯌꯥꯎꯖꯕꯅꯤ꯫ ꯑꯗꯩꯗ ꯄꯨꯂꯤꯁ ꯁꯥꯕꯗꯣ ꯄꯛꯀꯅꯤꯗꯅ ꯃꯣꯏꯅ ꯑꯩꯉꯣꯟꯗ ꯄꯨꯂꯤꯁ ꯁꯥꯍꯟꯕ꯫ ꯑꯗꯨꯒ ꯋꯥꯐꯝꯗꯣ ꯁꯨꯝ ꯃꯦꯅꯦꯖꯔ ꯁꯔꯃꯗꯨꯅ ꯃꯥꯅ ꯄꯩꯁꯥꯗꯨ ꯄꯤꯔꯛꯇꯕꯗꯨꯗꯒꯤ ꯄꯨꯂꯤꯁꯇ ꯇꯥꯛꯑꯦꯅ ꯇꯧꯔꯦ꯫ ꯑꯗꯒꯤꯗꯤ ꯁꯥꯔ ꯈꯣꯏ ꯂꯥꯛꯑꯒ ꯀꯩꯔꯣꯜ ꯂꯩꯀꯥꯏꯁꯤꯗ ꯀꯣꯏꯍꯪ ꯍꯪꯕ, ꯀꯣꯏꯊꯤ ꯊꯤꯕ ꯇꯧꯔꯛꯄꯗꯨꯗ ꯃꯁꯤꯗꯤ ꯌꯥꯔꯔꯣꯏꯅ ꯕꯦꯡꯛꯇꯨꯗ ꯑꯣꯟꯁꯤꯜꯂꯒ ꯂꯨꯠ ꯇꯧꯔꯁꯦꯗꯅ ꯕꯦꯡꯛꯇꯨꯗ ꯌꯥꯎꯕ ꯑꯩꯈꯣꯏꯅ ꯄꯥꯕꯨꯡ ꯈꯝꯕꯒꯤ ꯃꯥꯒꯤ ꯌꯨꯝ ꯑꯗꯨꯗꯒꯤ ꯚꯔꯥ ꯂꯧꯔꯒ ꯍꯥꯏꯗꯅ ꯇꯥ ꯕꯣꯖꯦꯟꯅ ꯍꯧꯗꯣꯔꯛꯄꯗꯒꯤ ꯋꯥꯐꯝ ꯑꯁꯤꯗ ꯑꯩꯈꯣꯏ ꯄ꯭ꯂꯥꯟꯁꯦ ꯁꯨꯃꯥꯏꯅ ꯇꯧꯖꯈꯤꯕꯅꯤ꯫ ꯐꯖꯔꯤꯅꯦ ꯋꯥꯔꯤꯗꯤ꯫ ꯌꯥꯝ ꯊꯤꯅ ꯅꯥꯍꯜꯂꯤꯕꯅꯤꯅꯦ꯫ ꯑꯗꯨꯒ ꯍꯧꯖꯤꯛꯅ ꯀꯩꯗꯧꯔꯕ? ꯁꯨꯗꯅꯕꯨ ꯅꯣꯝꯗꯅꯕꯨ ꯁꯦꯟ ꯐꯪꯕ ꯌꯥꯕ꯭ꯔꯅꯦ? ꯍꯥ? ꯑꯃ ꯑꯣꯏꯔꯦ, ꯑꯃ ꯑꯣꯏꯔꯦ, ꯅꯈꯣꯏꯒꯤ ꯅꯨꯡꯉꯥꯏꯅꯗꯕ ꯌꯥꯅꯗꯕ ꯍꯥꯏꯗꯨꯗꯤ ꯑꯃꯅꯤ꯫ ꯕꯦꯡꯛꯇꯨꯗ ꯑꯣꯟꯁꯤꯜꯂꯒ ꯅꯣꯏꯅ ꯂꯨꯠ ꯇꯧꯔꯤꯁꯤꯕꯨ ꯆꯨꯝꯕ꯭ꯔꯕ? ꯁꯥꯔ, ꯑꯗꯨꯕꯨ ꯐꯒꯗ꯭ꯔꯥꯅ ꯇꯧꯔꯒ꯫ ꯐꯒꯗ꯭ꯔꯥꯅ ꯇꯧꯔꯒ ꯍꯧꯖꯤꯛꯇꯤ ꯀꯔꯤꯅꯣ, ꯋꯥꯇꯤꯟ ꯆꯥꯒꯗꯕꯁꯨ ꯋꯥꯠꯂꯤꯗꯣ, ꯑꯗꯒꯤꯗꯤ ꯀꯔꯤꯅꯣ ꯑꯇꯩꯁꯤꯡꯁꯨ ꯍꯥꯏꯗ꯭ꯔꯗꯤ ꯍꯣꯔꯦꯟ ꯏꯆꯦ ꯊꯔꯣꯅ ꯑꯃꯨꯛ ꯅꯨꯄꯤꯁꯤꯡꯁꯤꯗꯤ ꯑꯃꯨꯛ ꯁꯠ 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 ꯆꯤꯡꯉ ꯆꯤꯡꯉ ꯐꯨꯒꯗꯕ ꯃꯌꯥꯝꯁꯦ꯫ ꯁꯥꯔ, ꯃꯗꯨꯗꯤ ꯇꯧꯕꯤꯒꯅꯨ ꯁꯥꯔ, ꯑꯩꯈꯣꯏ ꯃꯇꯨꯡ ꯃꯅꯥꯎ ꯁꯤꯒꯨꯝꯕꯁꯤ ꯇꯧꯖꯔꯣꯏ꯫ ꯑꯗꯨ ꯌꯥꯔꯣꯏꯅꯦ, ꯅꯈꯣꯏꯅ ꯇꯧꯔꯤ ꯊꯕꯛꯇꯣ ꯑꯥꯏꯟꯅ ꯌꯥꯗꯕ ꯊꯕꯛꯅꯤꯅꯦ꯫ ꯐꯔꯦ, ꯍꯧꯖꯤꯛ ꯕꯤꯁ꯭ꯋꯥꯅꯥꯊ ꯑꯃꯗꯤ ꯁ꯭ꯌꯥꯝ ꯀꯅꯥ ꯀꯅꯥ ꯌꯥꯎꯔꯤꯕ ꯍꯥꯏꯕꯗꯨ ꯃꯊꯪ ꯃꯊꯪ ꯑꯃꯨꯛ ꯈꯪꯕ ꯇꯥꯕꯅꯤ꯫ ꯃꯈꯣꯏꯒꯤꯁꯨ ꯃꯈꯣꯏꯒꯤ ꯋꯥꯔꯤ ꯂꯩꯌꯦꯕ꯫ ꯃꯥꯅꯦ ꯁꯥꯔ, ꯃꯈꯣꯏꯒꯤꯁꯨ ꯋꯥꯔꯤ ꯑꯗꯨꯝ ꯂꯩꯕꯅꯤ꯫ ꯐꯖꯔꯤꯅꯦ ꯇꯧꯔꯤꯁꯦ꯫ ꯑꯗꯨꯗꯤ ꯃꯦꯗꯥꯝ ꯇꯝꯐꯥꯒ ꯑꯣꯏꯅ ꯂꯥꯛꯄꯤꯕ ꯇꯥꯔꯦꯅꯦꯀꯣ꯫ ꯅꯨꯄꯤ ꯂꯩꯔꯥꯡꯒꯤ ꯃꯄꯣꯛꯇꯣ ꯄꯣꯛꯎꯕꯅꯤꯅ ꯅꯨꯄꯤꯒꯤ ꯒꯥꯔꯤꯗ ꯑꯣꯏꯅ ꯇꯣꯡꯕꯤꯕ ꯇꯥꯔꯦ ꯃꯦꯗꯥꯝ꯫ ꯑꯗꯨꯒ ꯁꯣꯝꯒꯤ ꯑꯣꯖꯥ ꯁꯨꯃꯟꯇꯗꯤ ꯀꯔꯤꯅꯣ, ꯑꯩꯈꯣꯏꯗꯤ ꯐꯨꯕꯁꯨ ꯀꯔꯤꯝꯇ ꯐꯪꯍꯧꯗ꯭ꯔꯦ, ꯃꯥꯏꯗꯨ ꯁꯣꯝꯗ ꯑꯝꯇ ꯂꯩꯁꯟꯕꯤꯔꯣꯅꯦ ꯀꯔꯤꯅꯣ꯫ ꯑꯁ ꯀꯔꯤꯅꯣ, ꯅꯥꯇꯣꯟꯁꯤꯁꯨ ꯅꯍꯤ ꯉꯥꯛꯇ ꯇꯥꯔꯦ, ꯃꯦꯗꯥꯝꯅ ꯀꯥꯎꯁꯟꯕꯒ ꯐꯨꯖꯟꯕꯒ ꯍꯨ ꯍꯥ ꯍꯨ ꯍꯥ ꯍꯨ ꯂꯣꯏ ꯇꯧꯔꯝꯃꯅꯤꯅꯦ꯫ ꯑꯁ ꯑꯃꯠꯇ ꯅꯪꯍꯧꯗ꯭ꯔꯦꯅꯦ꯫ ꯀꯌꯥꯝꯅꯣ ꯐꯥꯎꯔꯤꯁꯤꯕꯨ, ꯀꯃꯥꯏꯅ ꯇꯧꯕꯅꯣ? ꯅꯣꯡꯃꯩꯒꯁꯨ ꯄꯥꯏꯔꯝꯃꯒ ꯑꯣꯏꯔ ꯃꯥꯜꯂꯦꯗ ꯇꯧꯔꯤꯁꯦ꯫ ꯕꯦꯡꯛꯇꯒꯤꯁꯨ ꯄꯩꯁꯥꯒꯁꯨ ꯂꯨꯠ ꯐꯥꯠ ꯇꯧꯕ, ꯑꯗꯨꯒ ꯁꯣꯝꯗ ꯑꯝꯇ ꯑꯣꯟꯁꯤꯟꯕꯤꯔꯣꯅꯁꯦ꯫ ꯈꯨꯄꯥꯛꯅ ꯑꯃꯅꯤꯗ ꯊꯥꯖꯒꯦꯁꯦ꯫ ꯁꯦ, ꯁꯥꯔ, ꯁꯥꯔ, ꯍꯩ, ꯀꯔꯤꯅꯣ? ꯁꯦ, ꯁꯦ, ꯑꯁ, ꯌꯥꯔꯦ, ꯌꯥꯔꯦ, ꯉꯝꯃꯣꯏ꯫ ꯑꯁ, ꯁꯥꯔ, ꯐꯨꯕ ꯐꯪꯍꯧꯗꯦꯅꯦ, ꯁꯥꯔ꯫ ꯌꯥꯔꯦ꯫ ꯈꯪꯅꯤꯗꯅ ꯇꯧꯕꯗꯤ꯫ ꯑꯣꯐꯤꯁꯇ ꯅꯈꯣꯏꯕꯨꯗꯤ ꯁꯣꯏꯗꯅ ꯋꯥꯇꯤꯟ ꯄꯤꯖꯈꯤꯅꯤꯗ꯫ ꯀꯔꯤꯁꯨ ꯋꯥꯔꯨꯅꯨꯗ, ꯑꯃꯠꯇ ꯂꯦꯝꯅ ꯇꯣꯛꯂꯣꯏꯗꯕꯅꯤ꯫ ꯌꯥꯔꯦ, ꯆꯠꯅꯕ ꯇꯧꯁꯤ꯫ ꯑꯗꯨꯒ ꯁꯨꯃꯟꯇ, ꯕ꯭ꯔꯣꯖꯦꯟꯁꯨ ꯃꯐꯝ ꯑꯗꯨꯗ ꯂꯩꯍꯧꯔꯤꯕꯅꯤ꯫ ꯅꯈꯣꯏ ꯇꯥꯟꯅꯔꯒ ꯋꯥꯠꯂꯤꯕꯁꯤꯡꯗꯨꯗꯤ? ꯁꯥꯔ, ꯑꯈꯪꯕꯗꯤ ꯁꯥꯔ, ꯑꯩꯈꯣꯏ ꯂꯣꯏꯅ ꯍꯥꯏꯖꯒꯅꯤ ꯁꯥꯔ꯫ ꯐꯔꯦ꯫ ꯒꯥꯔꯤꯗ ꯄꯨꯈꯠꯂꯣ ꯒꯥꯡꯃꯩ꯫ ꯐꯅꯤ ꯁꯥꯔ꯫ ꯇꯝꯐꯥ, ꯍꯧꯖꯤꯛꯇꯤ ꯑꯃꯨꯛ ꯆꯠꯅꯅꯕ꯫ ꯐꯔꯦ ꯏꯇꯩ꯫ ꯑꯩ ꯏꯇꯩꯅ ꯍꯥꯏꯔꯛꯄꯗꯨꯗꯒꯤ ꯍꯥꯟꯅ ꯍꯦꯛꯇ ꯆꯪꯁꯤꯜꯂꯕꯅꯤ꯫ ꯑꯗꯨꯒ ꯃꯈꯣꯏꯗꯤ ꯃꯐꯝ ꯑꯁꯤꯗꯒꯤ ꯍꯦꯛꯇ ꯆꯦꯟꯒꯦꯅ ꯇꯧꯔꯝꯃꯤ꯫ ꯑꯗꯨꯕꯨ ꯄꯔꯞ ꯄꯔꯞ ꯇꯥꯟ ꯌꯥꯝꯅ ꯆꯥꯟꯅꯈ꯭ꯔꯦ꯫ ꯈꯖꯤꯛꯇꯅꯤ ꯋꯥꯠꯍꯧꯕ꯫ ꯁꯥꯔ, ꯒꯥꯔꯤꯗ ꯍꯥꯞꯆꯟꯖꯔꯤ ꯁꯥꯔ꯫ ꯒꯥꯔꯤ ꯊꯧꯔꯁꯤꯔ ꯁꯥꯔ? ꯍꯣꯏ, ꯍꯣꯏ, ꯒꯥꯡꯃꯩ꯫ ꯑꯁ, ꯀꯔꯤꯅꯣ ꯈꯪꯗꯦ, ꯑꯩꯈꯣꯏ ꯃꯦꯗꯥꯝ ꯇꯝꯐꯥꯁꯨ ꯅꯍꯥꯟ ꯃꯈꯩꯗꯤ ꯎꯗꯕꯅꯤ꯫ ꯉꯁꯤꯗꯤ ꯀꯔꯤꯅꯣ ꯑꯝꯇꯣꯏꯕ ꯁꯥꯟꯅꯅ ꯂꯥꯛꯑꯒ ꯀꯔꯤꯅꯣ, ꯄꯨꯔꯥ ꯊꯔꯥꯏ ꯀꯨꯞꯄꯤꯒꯨꯝꯕꯅꯤꯀꯣ꯫ ꯃꯁꯥꯁꯦ ꯁꯤꯠ ꯅꯥꯜꯂꯅ ꯃꯁꯝꯁꯦ ꯇꯞ ꯅꯞꯄꯒ ꯇꯧꯔꯤꯁꯦ ꯌꯦꯡꯉꯨꯅꯦ꯫ ꯑꯗꯨꯕꯨ ꯃꯥꯅ ꯐꯨꯕꯗꯨ ꯎꯍꯧꯗ꯭ꯔꯦꯅꯦ꯫ ꯍꯣ ꯍꯥ, ꯍꯣ ꯍꯥ, ꯍꯣ ꯍꯥ, ꯍꯣ ꯍꯥ꯫ ꯑꯁ, ꯑꯃꯠꯇ ꯎꯍꯧꯗ꯭ꯔꯦꯅꯦ ꯇꯧꯔꯤ꯫ ꯒꯥꯡꯃꯩ, ꯁꯥꯔ, ꯀꯔꯤꯁꯨ ꯍꯥꯏꯗꯦ, ꯁꯥꯔ꯫ ꯃꯦꯗꯥꯝ, ꯑꯗꯨꯗꯤ ꯁꯣꯝ ꯅꯥꯀꯟꯗꯒꯤ ꯑꯩꯈꯣꯏ ꯃꯦꯗꯥꯝ ꯏꯆꯦ ꯁꯥꯟꯇꯤꯔꯥꯅꯤ ꯍꯥꯏꯇꯥꯔꯦꯅꯦꯀꯣ꯫ ꯄꯨꯂꯤꯁ ꯁꯥꯕꯤ, ꯀꯔꯤ ꯍꯥꯏꯇꯥꯔꯦ, ꯏꯟꯁꯄꯦꯛꯇꯔ ꯖꯣꯁꯤꯁꯤ ꯀꯔꯝꯍꯥꯏꯅ ꯇꯧꯕ ꯇꯥꯔꯦ? ꯌꯥꯔꯅꯤ, ꯌꯥꯔꯅꯤ꯫ ꯁꯔꯗꯥ, ꯐꯖꯅ ꯍꯥꯞꯆꯜꯂꯣ꯫ ꯃꯦꯗꯥꯝ, ꯂꯩꯔꯦ ꯐꯖꯅ꯫ ꯇꯣꯃꯤꯅꯣ, ꯆꯠꯅꯕ ꯇꯧꯁꯤ꯫ ꯇꯩ ꯑꯗꯨꯗꯤ ꯑꯩꯈꯣꯏ ꯐꯔꯦꯅꯦ, ꯑꯗꯨꯗꯤ ꯇꯨꯡꯗ ꯂꯥꯛꯑꯒꯦ꯫ ꯃꯥꯡꯗ ꯊꯧꯔꯣꯅꯦ꯫ ꯃꯦꯗꯥꯝꯁꯤ ꯅꯍꯥꯟ ꯃꯈꯩꯁꯨ ꯎꯖꯗꯕꯅꯦ, ꯑꯗꯣ ꯀꯔꯤꯅꯣ, ꯃꯦꯗꯥꯝꯅ ꯃꯥꯡꯗ ꯊꯧꯕꯤꯔꯣꯅꯦ, ꯑꯩꯈꯣꯏ ꯇꯨꯡꯗꯒꯤ ꯒꯥꯔꯤꯗ ꯑꯗꯨꯝ ꯌꯦꯡꯖꯔꯒꯦ, ꯃꯩꯈꯨ ꯑꯣꯏꯅ ꯆꯥꯖꯔꯛꯑꯒꯦ꯫ ꯒꯥꯡꯃꯩ, ꯊꯧꯔꯒꯦ ꯑꯗꯨꯗꯤ꯫ ꯐꯅꯤ, ꯐꯅꯤ, ꯃꯦꯗꯥꯝ꯫ ꯀꯔꯤꯅꯣ, ꯒꯥꯡꯃꯩ? ꯁꯥꯔ, ꯃꯦꯗꯥꯝ ꯅꯍꯥꯟꯈꯩ ꯎꯗꯕꯅꯤꯅ ꯃꯥꯡꯗ ꯊꯧꯍꯜꯂꯒ ꯑꯩꯈꯣꯏ ꯃꯩꯈꯨꯗꯨ ꯆꯥꯁꯦ ꯍꯥꯏꯕ꯫ ꯅꯪꯒꯤꯁꯨ ꯃꯩꯈꯨ ꯈꯨꯅꯤ ꯍꯥꯏꯔꯤꯔꯣ? ꯅꯠꯇꯦꯗ, ꯁꯥꯔ꯫ ꯁꯨꯝ ꯎꯗꯕ ꯀꯨꯏꯔꯦ ꯍꯥꯏꯖꯕꯅꯤ꯫ ꯀꯔꯤꯅꯣ, ꯏꯁꯩꯁꯨ ꯁꯛꯈꯤꯗ꯭ꯔꯦ, ꯑꯗꯒꯤ ꯀꯔꯤꯅꯣ, ꯔꯣꯃꯥꯟꯁ ꯑꯝꯇ ꯇꯧꯈꯤꯗ꯭ꯔꯦ, ꯀꯔꯤ ꯍꯥꯏꯗꯣꯏꯅꯣ ꯈꯪꯗꯦꯗ, ꯁꯥꯔ꯫ ꯃꯤꯒꯤ ꯑꯗꯨꯝ ꯍꯣꯠꯅꯔꯤꯉꯩ, ꯀꯦꯁ ꯂꯣꯏꯁꯟꯗ꯭ꯔꯤꯉꯩꯗ꯫ ꯒꯥꯡꯃꯩ, ꯆꯠꯂꯣ꯫ ꯀꯦꯁ ꯂꯣꯏꯗ꯭ꯔꯤꯕꯅꯤ꯫ ꯕꯦꯡꯛ ꯑꯁꯤꯗ ꯂꯨꯠꯄꯥꯠ ꯇꯧꯕꯗ ꯌꯥꯎꯔꯤꯕ ꯍꯨꯔꯥꯟꯕꯁꯤꯡ ꯑꯗꯣ ꯄꯨꯝꯅꯃꯛꯁꯤꯡ ꯑꯗꯨ ꯐꯥꯔꯒ ꯃꯇꯤꯛ ꯆꯥꯕ ꯆꯩꯔꯥꯛ ꯄꯤꯈꯤꯒꯗꯧꯔꯤꯕꯅꯤ꯫ ꯑꯗꯨꯕꯨꯗꯤ, ꯁꯥꯔ, ꯍꯣꯔꯦꯟꯗꯤ ꯈꯔ ꯇꯨꯝꯕ ꯌꯥꯔꯅꯤ꯫ ꯁꯤꯗ ꯄꯣꯔꯛꯂꯤꯕꯁꯤ ꯐꯩꯖꯤꯡ ꯐꯩꯖꯤꯡ ꯈꯔꯗꯤ ꯑꯗꯨꯝ ꯆꯤꯡꯕ ꯇꯥꯕꯅꯤꯅꯦ꯫ ꯅꯨꯡꯉꯥꯏꯕꯅ, ꯅꯨꯡꯉꯥꯏꯕꯅ꯫ ꯅꯨꯡꯁꯤ꯫ ꯊꯧꯔꯣꯅꯦ, ꯊꯧꯔꯣꯅꯦ꯫ ꯐꯅꯤ, ꯁꯥꯔ꯫ ꯑꯁ, ꯀꯔꯤꯅꯣ ꯈꯪꯗꯦ, ꯁꯥꯔ꯫ ꯐꯨꯅꯤꯡꯕꯗꯒ ꯃꯐꯝꯗꯨ ꯌꯧꯍꯟꯅꯤꯡꯕꯅ ꯈꯥꯡꯕ ꯉꯝꯗ꯭ꯔꯕꯅꯤꯗ, ꯁꯥꯔ꯫ ꯆꯠꯂꯣ, ꯆꯠꯂꯣ꯫ ꯐꯅꯤ, ꯁꯥꯔ꯫ ꯑꯁ, ꯈꯪꯉꯤꯗꯅ ꯅꯣꯏ꯫ ꯑꯩ, ꯀꯔꯤꯅꯣꯅꯦ ꯅꯪꯅ ꯑꯗ ꯀꯣꯔꯣꯛ ꯀꯣꯔꯣꯛ ꯑꯣꯠꯇꯅ ꯊꯤꯔꯤꯗꯨꯕꯣ? ꯄꯣꯠ ꯆꯩꯁꯤꯡꯁꯦ ꯐꯖꯅ ꯑꯃꯨꯛꯇ ꯂꯣꯏꯁꯟꯒꯦꯅ ꯇꯧꯕꯅꯤ꯫ ꯀꯔꯤꯒꯤꯅꯣ ꯄꯣꯠ ꯆꯩ ꯂꯣꯏꯁꯟꯒꯦ ꯍꯥꯏꯁꯤꯕꯨ? ꯑꯣ, ꯃꯐꯝ ꯑꯁꯤꯗꯅꯦ ꯂꯩꯍꯟꯅꯤꯡꯗ꯭ꯔꯦ꯫ ꯏꯄꯥ ꯅꯨꯄꯥꯅꯁꯨ ꯂꯩꯍꯟꯅꯤꯡꯗ꯭ꯔꯕ꯫ ꯑꯗꯨꯒꯅꯦ, ꯁꯤꯗꯩꯗ ꯂꯩꯔꯤꯕꯁꯤꯁꯨ, ꯁꯤꯂꯩꯕꯤꯅꯁꯨ ꯑꯩꯈꯣꯏꯁꯦ ꯌꯥꯝ ꯂꯩꯍꯟꯅꯤꯡꯗ꯭ꯔꯦ꯫ ꯀꯩꯅꯣꯅꯦ, ꯅꯈꯣꯏꯒꯤ ꯁꯤꯗ ꯂꯩꯔꯒ ꯈꯔ ꯐꯅꯦꯅ ꯂꯥꯛꯑꯒ ꯁꯤꯗꯒꯤꯁꯨ ꯑꯃꯨꯛ ꯆꯠꯇꯣꯔꯕ꯭ꯔꯥ ꯍꯥꯏꯁꯤꯕꯣ? ꯅꯍꯥꯛꯇꯤ ꯀꯔꯤꯝꯇ ꯈꯪꯉꯣꯏꯌꯦ, ꯀꯔꯤꯝꯇ ꯈꯪꯉꯣꯏ꯫ ꯏꯃꯨꯡꯁꯦ ꯇꯧꯔꯤꯁꯦ ꯀꯔꯤꯝꯇ ꯈꯪꯉꯣꯏꯕ꯫ ꯑꯩꯅꯦ, ꯑꯩ ꯈꯣꯏꯗꯧ ꯌꯥꯝ ꯁꯥꯎꯒꯠꯂꯦ ꯍꯥꯏꯁꯤꯅꯤ꯫ ꯄꯣꯛꯃꯤꯟꯅꯕ ꯏꯄꯥ ꯅꯨꯄꯥꯅꯁꯨ ꯑꯩꯕꯨ ꯅꯨꯡꯁꯤꯗꯦ꯫ ꯑꯩꯈꯣꯏ ꯆꯤꯡꯂꯦꯝꯕꯗꯣ ꯂꯥꯛꯑꯝꯕꯅꯤ꯫ ꯆꯤꯡꯂꯦꯝꯕ ꯂꯥꯛꯑꯒꯅꯦ, ꯃꯥꯅꯗꯤ ꯑꯩꯒꯤꯗꯃꯛꯇ ꯂꯦꯞꯄꯤ꯫ ꯑꯗꯨꯒ ꯑꯩꯒ ꯄꯣꯛꯃꯤꯟꯅꯕꯗ ꯗꯦꯕꯦꯟꯅꯗꯤ ꯑꯩꯒꯤꯗꯃꯛꯇ ꯂꯦꯞꯇꯦ꯫ ꯁꯤꯂꯩꯕꯤꯅꯁꯨ ꯑꯩꯒꯤꯗꯃꯛꯇ ꯂꯦꯞꯇꯦ꯫ ꯍꯩꯃꯥ, ꯍꯩ, ꯃꯣꯏ ꯇꯥꯃꯣ, ꯁꯤꯒꯤ ꯑꯩꯒꯤ ꯁꯅꯥꯒꯤ ꯅꯦꯛꯂꯦꯁ ꯁꯤꯗ ꯊꯝꯕ, ꯑꯗꯨꯒ ꯁꯤꯗ ꯊꯝꯕ꯫ ꯍꯩꯃꯥ, ꯁꯤꯒꯤ, ꯀꯔꯤꯅꯣ? ꯁꯤꯒꯤ ꯃꯅꯨꯡꯗ ꯊꯝꯕ ꯁꯅꯥ ꯅꯦꯛꯂꯦꯁ, ꯂꯤꯛ, ꯈꯨꯖꯤ ꯑꯃꯠꯇ ꯌꯥꯎꯔꯝꯗꯤꯌꯦ꯫ ꯍꯩ, ꯀꯔꯤꯅꯣꯅꯦ ꯍꯥꯏꯁꯤꯕꯣ? ꯅꯪ ꯁꯤꯗ ꯐꯖꯅ ꯊꯝꯕ ꯅꯠꯇ꯭ꯔꯅꯦ? ꯁꯤꯗꯕꯨ ꯀꯅꯥꯅ ꯂꯧꯗꯣꯏꯅꯣ? ꯅꯠꯇꯦ, ꯅꯠꯇꯦ꯫ ꯁꯤꯒꯤ ꯄꯣꯠꯆꯩꯁꯤꯗꯤ ꯑꯩꯅ ꯀꯔꯤꯃꯠꯇ ꯁꯤꯗ ꯍꯥꯡꯇꯣꯛꯑ ꯁꯤꯖꯤꯟꯅꯕꯁꯨ ꯅꯠꯇꯦ꯫ ꯑꯁ, ꯑꯩꯅ ꯁꯤꯗ ꯊꯕꯛ ꯏꯪꯈꯥꯡ ꯆꯠꯂꯁꯨ ꯁꯅꯥ ꯂꯨꯄꯥ ꯃꯆꯥ ꯃꯁꯨ ꯉꯥꯛꯇꯅꯦ ꯑꯩꯅ ꯁꯤꯔ ꯆꯠꯂꯤꯁꯤꯗꯤ꯫ ꯑꯩꯗꯤ ꯁꯤꯗ ꯏꯄꯥꯝꯗ ꯂꯩꯔꯒ ꯍꯥꯏꯗꯅ ꯃꯤꯒꯤ ꯊꯕꯛꯁꯨ ꯆꯠꯄ ꯅꯠꯇꯦ꯫ ꯑꯩꯅ ꯌꯨꯝꯗꯒꯤ ꯄꯨꯔꯛꯄ ꯁꯤꯗꯤ ꯁꯅꯥ ꯂꯨꯄꯥ ꯀꯔꯤ ꯀꯔꯤ ꯑꯃꯠꯇ ꯌꯥꯎꯗ꯭ꯔꯦꯅ ꯁꯤꯗꯤ꯫ ꯏꯁ, ꯑꯩꯗꯤ ꯄꯩꯁꯥ ꯈꯔ ꯈꯛꯇ ꯍꯨꯔꯥꯟꯕ ꯍꯥꯏꯕ꯭ꯔꯕꯨ ꯅꯪꯒꯤ ꯅꯅꯥꯎ ꯅꯨꯄꯥꯁꯤꯗꯤ ꯁꯦꯟ ꯊꯨꯝ ꯌꯥꯝꯅ ꯍꯨꯔꯥꯟꯕ ꯖꯥꯠꯅꯤꯗꯅ꯫ ꯑꯩ, ꯅꯪꯒꯤꯗꯣ ꯐꯖꯅ ꯌꯦꯡꯈꯣ ꯀꯣ, ꯐꯖꯅ ꯌꯦꯡꯈꯣ꯫ ꯏꯃꯥ ꯈꯣꯏ ꯀꯔꯤ ꯈꯣꯏ ꯑꯗꯨꯒ ꯁꯤꯗ ꯀꯔꯤ ꯀꯔꯤ ꯂꯧꯕ꯭ꯔꯥ ꯈꯣꯠꯄ꯭ꯔꯥꯅ ꯑꯝꯇ ꯍꯪꯉꯨꯗꯅ꯫ ꯀꯔꯤꯒꯤꯅꯣ ꯏꯃꯥꯅ ꯁꯅꯥ ꯂꯧꯒꯗꯣꯔꯤꯕꯣ? ꯏꯃꯥꯒꯤ ꯁꯅꯥ ꯂꯩꯌꯦ, ꯁꯤꯂꯩꯕꯤꯒꯤꯁꯨ ꯁꯅꯥ ꯂꯩ꯫ ꯀꯅꯥꯅ ꯁꯤꯗ ꯁꯅꯥ ꯂꯧꯒꯗꯣꯔꯤꯒꯦ? ꯏꯁ, ꯁꯤꯗꯤ ꯅꯪꯒꯤ ꯅꯅꯥꯎ ꯅꯨꯄꯥꯁꯤꯅ ꯁꯅꯥꯁꯤ ꯂꯣꯏꯅ ꯍꯨꯔꯥꯟ ꯂꯧꯔꯕ ꯖꯥꯠꯅꯤꯗꯅ꯫ ꯑꯩꯗꯤ ꯀꯔꯤꯃꯠꯇ ꯈꯪꯗꯦ꯫ ꯏꯁ, ꯍꯩꯃꯥ, ꯍꯩꯃꯥ꯫ ꯃꯥꯅꯒ ꯏꯪꯈꯣꯜꯒ ꯂꯣꯏꯅ ꯃꯁꯤꯗ ꯁꯦꯝꯖꯤꯟ ꯁꯥꯖꯤꯟꯗꯅ ꯇꯧꯔꯦ ꯍꯥꯏꯁꯤꯗꯤ, ꯌꯨ ꯊꯛꯆꯟꯅꯗꯅ ꯉꯥꯎꯁꯟꯅꯗꯅ ꯑꯉꯥꯎ ꯑꯐꯩ ꯁꯥꯔꯦ ꯍꯥꯏꯔꯒ, ꯍꯧꯖꯤꯛ ꯈꯛꯇ ꯃꯥꯗꯤ ꯃꯄꯥꯟ ꯂꯣꯏꯅ ꯐꯔꯕ ꯖꯥꯠꯅꯤꯗꯅ꯫ ꯏꯁ, ꯃꯣꯏ ꯇꯥꯃꯣ, ꯁꯤꯗꯤ ꯌꯥꯔꯣꯏ꯫ ꯄꯨꯂꯤꯁꯇ ꯀꯦꯁ ꯇꯧꯗꯕ ꯌꯥꯔꯣꯏꯀꯣ꯫ ꯁꯤꯗꯤ ꯌꯥꯔꯣꯏ꯫ ꯑꯩ, ꯅꯪ ꯁꯤꯗ ꯌꯨꯝꯗ ꯂꯧꯕ ꯑꯣꯏꯔꯝꯒꯅꯤꯅꯦ꯫ ꯀꯅꯥꯅ ꯂꯧꯗꯣꯏꯅꯣ? ꯌꯨꯝꯗ ꯂꯧꯕ ꯅꯠꯇꯤꯌꯦ꯫ ꯅꯅꯥꯎ ꯅꯨꯄꯥ ꯑꯉꯥꯎꯕꯗꯨꯅ ꯂꯧꯕꯅꯦ꯫ ꯍꯨꯔꯥꯟꯕꯗꯨꯅ ꯂꯧꯕꯅꯦ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 1724ꯁꯨꯕ ꯇꯥꯡꯀꯛ ꯇꯥꯕꯤꯔꯤꯕꯁꯤꯡ, ꯂꯣꯏꯅꯅ ꯉꯁꯤꯒꯤ ꯇꯥꯡꯀꯛ ꯑꯁꯤꯗ ꯀꯣꯃꯦꯟ ꯄꯤꯕꯤꯔꯛꯄꯁꯤꯡ ꯄꯨꯝꯅꯃꯛ, ꯀꯣꯃꯦꯟ ꯈꯔ ꯇꯦꯟꯇꯛꯅ ꯄꯥꯖꯒꯦ, ꯌꯥꯝ ꯁꯥꯡꯅꯗꯤ ꯄꯥꯖꯔꯣꯏ꯫ ꯄꯨꯝꯅꯃꯛꯄꯨ ꯊꯥꯒꯠꯆꯔꯤ꯫ ꯉꯁꯤꯒꯤ ꯕꯔꯊꯗꯦ ꯇꯥꯔꯤꯕ ꯏꯆꯜ ꯑꯁꯤꯒꯤꯗꯃꯛ, ꯏꯆꯥ ꯑꯁꯤꯒꯤꯗꯃꯛ ꯌꯥꯏꯐ ꯃꯪꯒꯣꯜ ꯄꯤꯃꯤꯟꯅꯁꯤ꯫ Happy birthday, Nongmaithem Linthoi, daughter of Nongmaithem Ibol Singh and Haujam Tombisana Devi, Kumbi Terakha. Many, many happy returns of the day. ꯅꯨꯡꯉꯥꯏꯔꯕ ꯃꯄꯣꯛ ꯅꯨꯃꯤꯠꯅ ꯂꯥꯛꯄꯗ ꯑꯐꯕ ꯌꯥꯏꯐꯕ ꯑꯣꯏꯔꯁꯅꯨ, ꯁꯦꯝꯕꯤꯕ ꯃꯄꯨꯒꯤ ꯃꯐꯝꯗ ꯅꯤꯖꯔꯤ꯫ ꯄꯂꯦꯝ ꯄꯟꯊꯧ ꯏꯃꯥ ꯏꯕꯦꯟ ꯂꯩꯕꯤꯔꯤꯕ ꯃꯌꯥꯝ ꯄꯨꯝꯅꯃꯛꯀꯤ ꯁꯦꯕꯥ ꯃꯊꯨꯝ ꯂꯣꯝꯅ ꯇꯧꯗꯨꯅ ꯁꯥꯒꯩꯒꯤ ꯑꯐꯕ ꯌꯥꯏꯐꯕ ꯑꯣꯏꯕꯤꯌꯨ꯫ ꯅꯣꯡꯃꯥꯏꯊꯦꯝ ꯂꯤꯟꯊꯣꯏ, daughter of Nongmaithem Ibohol and ꯍꯥꯎꯖꯝ ꯇꯣꯝꯕꯤꯁꯅꯥ ꯗꯦꯕꯤ ꯀꯨꯝꯕꯤ ꯇꯦꯔꯥꯈꯥ, ꯁꯤꯒꯨꯝꯕ ꯃꯄꯣꯛ ꯅꯨꯃꯤꯠꯁꯦ ꯃꯁꯤꯡ ꯂꯥꯡꯉꯝꯗꯅ ꯂꯥꯛꯄ ꯑꯣꯏꯔꯁꯅꯨ꯫ ꯑꯗꯨꯒ ꯑꯐꯕ ꯇꯧꯒꯦ ꯈꯟꯕ ꯊꯕꯛꯇ ꯂꯣꯏꯅꯃꯛ ꯃꯥꯏ ꯄꯥꯛꯄ ꯑꯣꯏꯕꯤꯌꯨ꯫ ꯅꯥꯗ ꯌꯦꯛꯇꯕ ꯃꯩ, ꯏꯁꯤꯡ, ꯅꯨꯡꯁꯤꯠ ꯈꯨꯗꯣꯡꯊꯤꯕ ꯄꯨꯝꯅꯃꯛꯇꯒꯤ ꯉꯥꯛꯊꯣꯛꯄꯤꯗꯅ ꯃꯇꯝ ꯄꯨꯝꯅꯃꯛꯇ ꯑꯐꯕ ꯌꯥꯏꯐꯕ ꯑꯣꯏꯔꯁꯅꯨ ꯍꯥꯏꯗꯅ ꯁꯦꯝꯕꯤꯔꯤꯕ ꯃꯄꯨꯒꯤ ꯃꯐꯝꯗ ꯅꯤꯖꯕꯒ ꯂꯣꯏꯅꯅ, ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯡꯉꯝꯗꯅ ꯏꯃꯨꯡ ꯃꯅꯨꯡ ꯄꯂꯦꯝ ꯄꯟꯊꯧ ꯄꯨꯟꯅ ꯁꯥꯒꯩ ꯅꯥꯇꯩ ꯃꯌꯥꯝ ꯄꯨꯟꯅ ꯄꯥꯡꯊꯣꯛꯃꯤꯟꯅꯕ ꯉꯝꯕ ꯑꯣꯏꯔꯁꯅꯨ ꯍꯥꯏꯗꯅ ꯁꯦꯝꯕꯤꯔꯤꯕ ꯃꯄꯨꯒꯤ ꯃꯐꯝꯗ ꯅꯤꯖꯔꯤ꯫ So many, many happy returns of the day, Nongmaithem Linthoi. Happy birthday. ꯊꯥꯒꯠꯆꯔꯤ ꯍꯟꯅ ꯍꯟꯅ ꯉꯁꯤꯒꯤ ꯇꯥꯡꯀꯛꯇ ꯌꯥꯎꯕꯤꯔꯤꯕ ꯁꯅꯥꯇꯣꯝꯕꯤ ꯁꯣꯔꯣꯛꯈꯥꯏꯕꯝ, ꯑꯗꯨꯒ ꯁꯥꯟꯇꯤ ꯂꯥꯏꯁ꯭ꯔꯝ, ꯊꯥꯒꯠꯆꯔꯤ꯫ ꯑꯗꯨꯒ ꯑꯣꯖꯥ ꯖꯌꯟꯇ, ꯊꯥꯒꯠꯆꯔꯤ꯫ ꯉꯁꯤ ꯋꯥꯔꯤ ꯇꯥꯛꯄꯤꯔꯛꯄ ꯕꯤꯃꯂꯥ ꯀꯣꯟꯁꯝ, ꯊꯥꯒꯠꯆꯔꯤ꯫ ꯂꯣꯡꯖꯝ ꯆꯅꯤꯡꯈꯣꯝꯕꯤ, ꯑꯗꯨꯒ ꯃꯅꯤꯁꯅꯥ ꯍꯔꯀꯤ, ꯔꯥꯖꯦꯁ ꯃꯨꯇꯨꯝ, ꯍꯨꯔꯥꯟꯕ ꯐꯥꯕ ꯅꯨꯡꯉꯥꯏꯕꯅꯤꯗ꯫ ꯊꯥꯒꯠꯆꯔꯤ, ꯍꯨꯔꯥꯟꯕ ꯐꯥꯕ ꯌꯥꯎꯕꯤꯔꯝꯒꯅꯤ꯫ ꯊꯥꯒꯠꯆꯔꯤ, ꯌꯨꯝꯈꯥꯏꯕꯝ ꯍꯦꯂꯦꯟ, ꯑꯗꯨꯒ ꯅꯣꯡꯃꯥꯏꯊꯦꯝ ꯃꯝꯇꯥ, ꯊꯥꯒꯠꯆꯔꯤ꯫ ꯍꯟꯅ ꯍꯟꯅ ꯊꯥꯒꯠꯆꯔꯤ꯫ ꯕꯁꯟꯇꯒꯤ ꯃꯇꯩ ꯃꯁꯤꯗ ꯌꯥꯕꯤꯅꯤ꯫ ꯕꯁꯟꯇꯒꯤ ꯋꯥꯔꯤ ꯌꯥꯝ ꯋꯥꯠꯂꯤꯗ, ꯑꯗꯨꯅ ꯋꯥꯔꯤ ꯌꯥꯝ, ꯋꯥꯔꯤ ꯀꯟꯀ꯭ꯂꯨꯖꯟ ꯂꯥꯛꯀꯗꯣꯏꯅꯤ꯫ ꯑꯗꯨꯅꯅꯤ ꯍꯥꯏꯇꯥꯔꯦ, ꯃꯊꯪ ꯃꯊꯪ꯫ ꯕꯁꯟꯇꯒꯤ ꯅꯨꯡꯉꯥꯏꯕ ꯄꯨꯟꯁꯤ ꯅꯠꯇꯦ, ꯃꯥꯒꯤ ꯇꯥꯡꯀꯛ ꯇꯥꯡꯀꯛ ꯍꯥꯏꯇꯥꯔꯦꯀꯣ, ꯃꯥꯒꯤ ꯁꯨꯝ ꯂꯥꯛꯄꯗꯣ꯫ ꯑꯗꯨꯅ ꯍꯨꯔꯥꯟꯕꯒꯤ ꯀꯥ ꯍꯥꯏꯁꯤꯅꯤ꯫ Anyway, thank you so much, ꯊꯥꯒꯠꯆꯔꯤ ꯍꯟꯅ ꯍꯟꯅ꯫ ꯑꯣꯖꯥ ꯂꯥꯏꯁ꯭ꯔꯝ ꯏꯟꯗ꯭ꯔꯀꯨꯃꯥꯔ ꯃꯩꯇꯩ, ꯃꯇꯝ ꯑꯗꯨ ꯀꯨꯏꯅ ꯅꯦꯛꯂꯦꯁ ꯌꯥꯎꯕ꯭ꯔꯥ ꯐꯥꯎ ꯌꯦꯡꯗꯕꯩ ꯍꯥꯏ ꯇꯥꯛꯄꯤꯔꯛꯑꯦ꯫ ꯌꯥꯎꯕꯗ ꯕꯁꯟꯇ ꯃꯅꯥꯎꯅꯨꯄꯥ ꯍꯨꯔꯥꯟꯈ꯭ꯔꯦ ꯍꯥꯏꯖꯤꯜꯂꯒ ꯃꯌꯥꯝꯕꯗ꯫ ꯑꯣꯖꯥ ꯂꯥꯏꯁ꯭ꯔꯝ ꯏꯟꯗ꯭ꯔꯀꯨꯃꯥꯔ, ꯃꯣꯏꯅ ꯂꯩꯔꯛꯏꯁꯦ ꯃꯇꯝ ꯑꯗꯨ ꯀꯨꯏꯕ ꯅꯠꯇꯦ, ꯃꯇꯝ ꯈꯔ ꯈꯛꯇꯅꯤ ꯍꯥꯏꯇꯥꯔꯦ, ꯌꯥꯝꯕ ꯃꯇꯝ ꯅꯠꯇꯦ꯫ ꯊꯥ ꯈꯔꯅꯤ, ꯆꯍꯤ ꯅꯠꯇꯦ ꯍꯥꯏꯇꯥꯔꯦꯀꯣ, ꯆꯍꯤ ꯐꯥꯕ ꯅꯠꯇꯦ, ꯊꯥ ꯈꯔ ꯈꯛꯇ ꯉꯥꯏꯔꯤ꯫ ꯋꯥꯔꯤꯗꯣ ꯃꯌꯥꯝꯅꯁꯨ ꯀꯟꯐ꯭ꯌꯨꯁ ꯆꯠꯄꯤꯒꯅꯨꯀꯣ꯫ ꯑꯗꯨꯅ ꯍꯥꯏꯕꯗꯣ ꯆꯍꯤ ꯐꯥꯗꯕꯅꯦ ꯃꯣꯏꯅ ꯂꯩꯔꯤꯁꯦ꯫ ꯑꯗꯨꯅ ꯅꯨꯡꯉꯥꯏ ꯌꯥꯏꯐꯕ ꯋꯥꯠꯇ ꯄꯥꯗꯕꯅꯤ, ꯏꯃꯨꯡꯗ ꯂꯩꯕꯅꯤꯅ꯫ ꯃꯥꯅ ꯍꯥꯏꯗꯨꯗꯤ, "ꯑꯩꯗꯤ ꯃꯐꯝꯁꯤꯗ ꯂꯩꯕꯅꯤꯅ ꯑꯩ ꯃꯤꯒꯤ ꯊꯕꯛ ꯆꯠꯇꯦ, ꯁꯅꯥꯁꯤꯗꯤ ꯁꯅꯥ ꯃꯆꯥ ꯑꯃꯅꯤ ꯁꯤꯔꯒ ꯂꯩꯕꯅꯤꯅ" ꯍꯥꯏꯗꯣ꯫ ꯃꯥꯏ ꯄꯣꯠꯂꯝꯁꯦ ꯂꯩꯔꯝꯗꯦꯅ ꯍꯥꯏꯔꯛꯄꯅꯦꯕ ꯃꯥꯒꯤꯁꯦ꯫ ꯑꯃ ꯑꯣꯏꯔꯦ, ꯑꯃ ꯑꯣꯏꯔꯦ, ꯋꯥꯔꯤꯁꯦ ꯑꯗꯨꯝ ꯀꯟꯐ꯭ꯌꯨꯁ ꯂꯩꯅꯤꯀꯣ, ꯑꯗꯨꯝ ꯂꯥꯛꯈꯤꯅꯤ, ꯑꯗꯨꯝ ꯋꯥꯔꯤ ꯇꯥꯔꯀꯥꯟꯗ ꯑꯣ ꯑꯗꯨꯝ ꯍꯥꯏꯅꯤ꯫ ꯑꯦꯅꯤꯋꯦ, ꯊꯥꯒꯠꯆꯔꯤ ꯑꯣꯖꯥ ꯖꯌꯟꯇ, ꯊꯥꯒꯠꯆꯔꯤ ꯍꯟꯅ ꯍꯟꯅ꯫ ꯑꯗꯨꯒ ꯍꯧꯖꯤꯛ ꯑꯩꯅ ꯋꯥꯔꯤ ꯂꯣꯏ ꯍꯥꯏꯗꯣꯛꯎꯔꯗꯤ ꯋꯥꯔꯤ ꯂꯣꯏꯅꯃꯛ ꯈꯪꯗꯣꯛꯈ꯭ꯔꯅꯤ꯫ ꯇꯣꯛꯑꯒꯦ ꯋꯥꯔꯤ ꯁ꯭ꯋꯥꯏꯗ ꯑꯗꯨꯝ꯫ ꯀꯟꯐ꯭ꯌꯨꯁ ꯆꯠꯂꯁꯨ ꯃꯌꯥꯝ ꯆꯠꯂꯒ ꯑꯗꯨꯝ ꯂꯩꯕꯤꯔꯣ꯫ ꯍꯩꯀ꯭ꯔꯨꯖꯝ ꯁꯣꯕꯤꯇꯥ ꯊꯥꯒꯠꯆꯔꯤ꯫ ꯁꯥꯟꯇꯤ ꯂꯥꯏꯁ꯭ꯔꯝ ꯊꯥꯒꯠꯆꯔꯤ ꯍꯟꯅ ꯍꯟꯅ꯫ ꯅꯥꯎꯔꯦꯝ ꯁꯅꯥꯇꯣꯝꯕꯤ, ꯁꯨꯁꯤꯂꯥ ꯑꯣꯀ꯭ꯔꯝ ꯊꯥꯒꯠꯆꯔꯤ꯫ ꯕꯤꯅꯣꯗꯤꯅꯤ ꯈꯣꯡꯗ꯭ꯔꯥꯝ, thank you so much. ꯏꯕꯦꯝꯃꯟ ꯗꯦꯕꯤ, ꯍꯔꯤꯄ꯭ꯔꯤꯌꯥ ꯊꯥꯒꯠꯆꯔꯤ꯫ ꯑꯩ ꯀꯃꯦꯟ ꯁꯥꯡꯅ ꯌꯥꯝ ꯄꯥꯖꯔꯣꯏ, ꯈꯣꯟꯁꯦ ꯌꯥꯗ꯭ꯔꯦ꯫ ꯑꯩ ꯊꯑꯣꯏꯅ ꯉꯁꯤ ꯋꯥꯔꯤꯁꯦ ꯌꯥꯝ ꯉꯟꯅ ꯍꯥꯏꯇꯥꯔꯦ, ꯅꯨꯡꯊꯤꯟꯗꯒꯤ ꯋꯥꯔꯤꯁꯦ ꯏꯔ ꯂꯩꯔꯝꯃꯦ꯫ ꯀꯩꯅꯣ, ꯉꯔꯥꯡ ꯅꯨꯃꯤꯗꯥꯡꯗ ꯑꯩ ꯁꯥꯟꯅꯕꯁꯦ ꯑꯣꯟꯊꯣꯛ ꯋꯥꯈ꯭ꯔꯦ꯫ ꯇꯌꯥꯏꯒꯤ ꯈꯣꯟꯖꯦꯜ ꯁꯥꯟꯅꯕꯗꯣ ꯁꯥꯟꯅꯧ ꯌꯥꯗꯗꯅ ꯉꯔꯥꯡꯗꯩ ꯉꯁꯤꯅꯗꯤ ꯈꯤꯇꯪꯗꯤ ꯐꯩꯌꯦꯅ꯫ ꯑꯗꯣ ꯑꯩ ꯉꯟꯅ ꯆꯥꯛꯁꯨ ꯉꯟꯅ ꯆꯥꯊꯣꯛꯑꯦ, ꯑꯗꯨꯒ ꯃꯨꯛꯇꯅ ꯂꯩꯔꯝꯅꯦ ꯑꯗꯨꯝ꯫ ꯅꯍꯥꯟꯈꯩ ꯇꯌꯥꯏ ꯍꯧꯕ ꯃꯇꯝꯅꯤ ꯍꯧꯖꯤꯛꯁꯦ꯫ ꯑꯗꯨꯅ ꯑꯁ, ꯑꯩ ꯍꯣꯔꯦꯟ ꯁꯥꯟꯅꯕꯗ ꯌꯥꯝ ꯋꯥꯏꯌꯦꯅ ꯉꯁꯤꯗꯤ ꯑꯗꯨꯝ ꯍꯦꯛꯇ ꯑꯇꯩ ꯊꯕꯛ ꯑꯝꯇ ꯇꯧꯗ꯭ꯔꯕꯅꯦ ꯍꯥꯏꯇꯥꯔꯦ꯫ ꯑꯗꯣ ꯍꯌꯦꯡꯗꯤ ꯈꯔ ꯆꯠꯊꯣꯛ ꯆꯠꯁꯤꯟ ꯑꯃꯨꯛ ꯇꯧꯗꯧ ꯃꯥꯜꯂꯦ ꯊꯕꯛꯁꯦ꯫ ꯑꯗꯨꯅ ꯌꯥꯝ ꯋꯥꯖꯩ ꯍꯥꯏꯇꯥꯏ ꯃꯌꯥꯝ꯫ ꯑꯩꯒꯤ ꯋꯥꯖꯔꯤꯁꯤꯗꯤ ꯑꯃꯅꯤ꯫ ꯊꯕꯛ ꯏꯪꯈꯥꯡꯁꯦ ꯑꯗꯨꯝ ꯅꯪꯅꯕ ꯍꯣꯠꯅꯕ, ꯑꯃꯁꯨ ꯑꯃꯁꯨ ꯆꯠꯄ ꯍꯣꯠꯅꯕ, ꯑꯗꯨ ꯆꯠꯊꯣꯛꯑ ꯈꯣꯠꯇꯣꯛꯑꯒꯁꯨ ꯑꯗꯨꯝ ꯍꯦꯜꯂꯦ ꯍꯥꯏꯇꯥꯔꯦ꯫ ꯑꯗꯨ ꯌꯥꯗ꯭ꯔꯒꯗꯤ ꯈꯅꯥꯎꯁꯦ ꯏꯟꯐꯦꯛꯁꯟ ꯊꯣꯛꯄꯅꯤ, ꯐꯖꯅ ꯑꯝꯇ ꯑꯦꯟꯗꯣꯁꯀꯣꯄꯤꯒ ꯂꯧꯔꯒ ꯑꯝꯇ ꯌꯦꯡꯅꯕ ꯍꯌꯦꯡꯐꯥꯎꯗꯤ ꯌꯥꯔꯔꯣꯏ ꯊꯕꯛꯁꯦ꯫ ꯑꯗꯨꯅ ꯍꯪꯆꯤꯠꯀꯨꯝꯕ ꯀꯔꯤꯒꯨꯝꯕ ꯐꯖꯅ ꯌꯦꯡꯊꯣꯛꯑꯒꯦꯅ ꯑꯃꯨꯛ ꯈꯜꯂꯦ꯫ ꯌꯥꯝ ꯅꯨꯡꯉꯥꯏꯇ꯭ꯔꯦ꯫ ꯑꯦꯅꯤꯋꯦ, ꯊꯥꯒꯠꯆꯔꯤ ꯃꯌꯥꯝ ꯌꯥꯎꯕꯤꯔꯤꯕꯁꯤꯡ, ꯑꯗꯨꯒ ꯐꯦꯁꯕꯨꯛ ꯂꯥꯏꯚꯇ ꯂꯩꯕꯤꯔꯤꯕꯁꯨ ꯊꯥꯒꯠꯆꯔꯤ꯫ ꯍꯦꯃꯂꯇꯥ ꯅꯤꯡꯊꯧꯖꯝ, ꯔꯣꯅꯤꯇꯥ ꯂꯥꯏꯁ꯭ꯔꯝ, ꯊꯣꯛꯆꯣꯝ ꯅꯨꯡꯁꯤꯕ ꯃꯩꯇꯩ ꯊꯥꯒꯠꯆꯔꯤ꯫ ꯀꯣꯟꯊꯧꯖꯝ ꯊꯝꯕꯥꯜ ꯊꯥꯒꯠꯆꯔꯤ꯫ ꯔꯥꯅꯤ ꯗꯦꯕꯤ, thank you so much. ꯁꯝꯖꯦꯁꯥꯕꯝ ꯑꯏꯪꯕꯤ, ꯃꯦꯝꯊꯣꯏ ꯂꯥꯏꯁ꯭ꯔꯝ, ꯀꯣꯟꯊꯧꯖꯝ ꯊꯝꯕꯥꯜ, ꯌꯥꯎꯕꯤꯔꯤꯕ ꯄꯨꯝꯅꯃꯛ ꯊꯥꯒꯠꯆꯔꯤ ꯍꯟꯅ ꯍꯟꯅ꯫ Thank you so much. Comment ꯄꯥꯍꯧꯗꯕ ꯃꯌꯥꯝꯁꯨ ꯌꯥꯎꯔꯝꯒꯅꯤ ꯃꯌꯥꯝ꯫ ꯁꯣꯔꯣꯛꯈꯥꯏꯕꯝ ꯏꯕꯦꯝꯆꯥ ꯊꯥꯒꯠꯆꯔꯤ꯫ ꯄꯨꯝꯅꯃꯛ ꯊꯥꯒꯠꯆꯔꯤ꯫ ꯆꯤꯡꯂꯦꯝꯕ ꯅꯥꯎꯔꯦꯝ, ꯍꯨꯔꯥꯟꯕꯒꯤ ꯀꯥ 18ꯁꯨꯕ ꯋꯥꯔꯤ꯫ ꯌꯥꯝꯅ ꯐꯖꯩꯅ ꯇꯥꯛꯄꯤꯔꯦ, ꯍꯥꯏꯅꯤꯡꯉꯥꯏ ꯂꯩꯇꯅ꯫ ꯍꯣꯏ, ꯋꯥꯔꯤ ꯑꯃꯈꯛ ꯁꯥꯒꯠꯄꯅꯤꯗ, ꯏꯃꯨꯡ ꯃꯅꯨꯡꯗ ꯅꯨꯡꯁꯤꯅꯅ ꯂꯩꯔꯝꯕ, ꯑꯗꯨꯒ ꯃꯇꯩꯃꯅ ꯃꯅꯥꯎꯅꯨꯄꯥ ꯄꯤꯖꯅꯤꯡꯗꯕ, ꯑꯗꯨꯒ ꯃꯄꯨꯔꯣꯏꯕ ꯊꯕꯛ ꯇꯧꯍꯟꯕ, ꯁꯦꯝꯕ ꯄꯨꯔ ꯆꯠꯈꯤꯕ, ꯌꯨꯝꯗ ꯂꯩꯔꯛꯄ, ꯑꯗꯨꯅ ꯊꯥ ꯑꯃ ꯑꯅꯤꯈꯛ ꯂꯩꯔꯗꯤ ꯐꯩ, ꯑꯗꯨꯅ ꯊꯥ 4-5 ꯁꯨꯖꯜꯂꯛꯄꯗꯗꯤ ꯑꯁꯣꯝꯗꯁꯨ ꯋꯥ ꯉꯥꯡꯉꯛꯄ, ꯑꯗꯨꯅ ꯐꯤꯕꯝꯗꯣ ꯍꯥꯏꯇꯥꯔꯦ, ꯁꯣꯝ ꯅꯥꯀꯟꯗꯅ ꯅꯥꯕꯒꯤ ꯌꯦꯛꯄꯒꯤ ꯁꯦꯟ ꯈꯔ ꯄꯨꯔꯨꯕ, ꯑꯗꯒꯤ ꯈꯨꯗꯣꯡꯆꯥꯕ ꯂꯧꯅꯕ ꯍꯣꯠꯅꯔꯛꯄ, ꯑꯗꯩ ꯍꯨꯔꯥꯟꯕꯅꯦꯅ ꯍꯥꯏꯔꯛꯄ, ꯑꯗꯩꯗꯤ ꯌꯨ ꯊꯛꯀꯥꯏꯗꯅ ꯑꯗꯨꯝ ꯊꯥ 4, 5, 6, 7, 8 ꯍꯥꯏꯇꯥꯔꯦ, ꯆꯍꯤꯗꯤ ꯐꯥꯗꯕ, ꯁ꯭ꯋꯥꯏꯗ ꯅꯩꯔ ꯂꯩꯔꯛꯄ, ꯑꯗ ꯁꯣꯝꯗ ꯙ꯭ꯔꯨꯕ ꯏꯇꯣꯅ ꯇꯨꯂꯨ ꯃꯥꯡꯈ꯭ꯔꯦꯅ ꯈꯣꯡꯒꯨꯜ ꯂꯤꯔꯛꯄꯗꯒꯤ ꯕꯣꯁꯟꯇꯁꯤ ꯍꯨꯔꯥꯟꯕꯅꯦꯅ ꯃꯤꯅ ꯍꯥꯏꯅꯕꯗ ꯃꯉꯣꯟꯗ ꯁꯣꯏ ꯂꯩꯔꯝꯒꯅꯤ, ꯃꯥ ꯏꯃꯨꯡꯗ ꯆꯪꯒꯦ ꯌꯥꯗꯕꯅꯤ, ꯄꯣꯠ ꯆꯩ ꯌꯥꯝ ꯍꯨꯔꯥꯜꯂꯦ ꯍꯥꯏꯕꯅꯤ ꯀꯥꯏꯅ ꯄꯪꯍꯥꯏ ꯍꯥꯏꯖꯟꯕꯗꯣ꯫ ꯑꯗ ꯌꯨꯗꯤ ꯉꯥꯎꯔ ꯉꯥꯎꯔ ꯄꯦꯟꯗꯕ ꯐꯣꯡꯗꯣꯛꯄ, ꯊꯣꯡꯒꯥꯟꯗ ꯂꯥꯎ ꯈꯣꯡ ꯃꯊꯟꯇ ꯂꯩꯕ, ꯌꯨ ꯉꯥꯎꯔꯒ꯫ ꯑꯗ ꯃꯆꯤꯟꯗꯒꯤꯗꯤ ꯑꯆꯨꯝꯕ ꯋꯥ ꯉꯥꯛꯇ ꯊꯣꯛꯄ ꯍꯥꯏꯇꯥꯔꯦ꯫ ꯑꯗꯨꯒꯨꯝꯕ ꯍꯨꯔꯥꯟꯕ ꯑꯃꯒꯤ ꯋꯥꯔꯤꯅꯤ꯫ ꯑꯁꯣꯝꯗꯅ ꯕꯦꯡꯀꯤ ꯗꯤꯖꯤꯇꯦꯜ ꯑꯦꯔꯦꯁ ꯑꯗꯨꯅ ꯇꯧꯔꯛꯏꯗꯨꯁꯨ ꯑꯁꯣꯝꯗ ꯉꯁꯥꯏꯒꯤ ꯁꯦꯟ ꯄꯨꯔꯨꯔꯒ ꯁꯦꯟꯗꯣꯏꯒꯥꯏꯗꯣ, ꯑꯗꯨꯒꯤ ꯃꯇꯥꯡ ꯋꯥꯔꯤꯒꯥꯏꯗꯣ ꯍꯥꯏꯇꯥꯔꯦ꯫ ꯌꯥꯝ ꯆꯥꯟꯅꯕ ꯃꯤ ꯌꯥꯝ ꯂꯩꯕꯅꯤ, ꯑꯗꯨꯅ ꯅꯣꯛꯄꯒ ꯌꯥꯝ ꯌꯥꯎꯔꯛꯈꯤꯅꯤ ꯑꯗꯨꯋꯥꯏ ꯃꯇꯥꯡꯗꯣ꯫ Thank you so much, ꯊꯥꯒꯠꯆꯔꯤ꯫ ꯃꯌꯥꯝ ꯄꯨꯝꯅꯃꯛꯅ ꯍꯦꯟꯅ ꯈꯪꯉꯕꯅꯤ, ꯂꯣꯏꯅꯃꯛ ꯇꯥꯕꯗ ꯁꯨꯃꯥꯏꯅ ꯇꯧꯔꯅꯤ, ꯁꯨꯃꯥꯏꯅ ꯇꯧꯔꯅꯤ ꯑꯅ ꯂꯣꯏ ꯈꯪꯉꯕꯅꯤ꯫ ꯖꯦꯟꯗꯥꯏ ꯒꯣꯟꯃꯩ, ꯊꯥꯒꯠꯆꯔꯤ, ꯋꯥꯔꯤ ꯌꯥꯝ ꯅꯨꯡꯉꯥꯏꯖꯩ꯫ ꯁꯥꯔꯒꯤ ꯈꯣꯟꯖꯦꯜꯁꯨ ꯉꯁꯤꯗꯒꯤ ꯐꯕꯤꯔꯣꯅ ꯇꯥꯛꯄꯤꯔꯤ꯫ ꯊꯥꯒꯠꯆꯔꯤ ꯖꯦꯟꯗꯥꯏ ꯒꯣꯟꯃꯩ꯫ ꯈꯔ ꯏꯁꯣꯔꯗꯁꯨ ꯑꯩꯒꯤꯗꯃꯛ ꯄ꯭ꯔꯦꯌꯔ ꯇꯧꯕꯤꯌꯨ꯫ ꯊꯥꯒꯠꯆꯔꯤ꯫ ꯌꯥꯝ ꯅꯨꯡꯉꯥꯏꯖꯩ꯫ ꯌꯥꯝꯅ ꯕꯦꯔꯥ ꯌꯥꯝ ꯇꯧꯅꯤꯡꯈ꯭ꯔ ꯃꯥꯜꯂꯦ, ꯈꯪꯗꯦ꯫ ꯑꯗꯨꯅ ꯊꯥꯒꯠꯆꯔꯤ꯫ ꯏꯁꯩ ꯑꯃ ꯊꯥꯖꯔꯛꯑꯒꯦ꯫ ꯏꯁꯩꯁꯤ ꯃꯌꯥꯝ ꯇꯥꯃꯤꯟꯅꯔꯁꯤ꯫ ꯁꯨꯃꯥꯡ ꯂꯤꯂꯥꯒꯤ ꯏꯁꯩ ꯑꯩꯅ ꯁꯛꯈꯤꯕ ꯍꯥꯏꯇꯥꯔꯦ꯫ ꯑꯗꯨꯒ ꯁꯨꯃꯥꯡ ꯂꯤꯂꯥꯒꯤ ꯏꯁꯩ ꯑꯣꯏꯔꯒꯁꯨ ꯏꯁꯩꯁꯤ ꯐꯤꯂꯝ ꯑꯃꯗꯗꯤ ꯁꯣꯏꯗꯅ ꯍꯥꯞꯄꯅꯤꯅ ꯍꯥꯏꯕ ꯏꯁꯩꯗꯨꯅꯤ꯫ ꯍꯧꯖꯤꯛ ꯍꯧꯖꯤꯛꯅ ꯑꯩꯈꯣꯏꯅ ꯁꯥꯟꯅꯔꯤꯕ ꯁꯨꯃꯥꯡ ꯂꯤꯂꯥ ꯅꯤꯉꯣꯜ ꯃꯋꯥ ꯍꯥꯏꯕ ꯑꯗꯨꯗꯒꯤ ꯈꯣꯡꯖꯔꯛꯀꯦ꯫ ꯃꯌꯥꯝ ꯇꯥꯃꯤꯟꯅꯁꯤ꯫ ꯅꯣꯡ ꯆꯨꯕꯁꯤꯅꯤ ꯑꯩꯅ ꯄꯥꯝꯂꯤꯕ꯫ ꯍꯛꯆꯥꯡꯒꯁꯦ ꯅꯣꯡꯅ ꯄꯨꯡꯆꯣꯠ ꯆꯣꯠꯂꯒ ꯅꯪ ꯑꯩ ꯅꯨꯡꯁꯤ ꯋꯥꯔꯤ ꯁꯥꯕꯗꯨꯅꯤ ꯑꯩꯅ ꯄꯥꯝꯂꯤꯕ꯫ ꯍꯛꯇꯨꯅ ꯂꯩꯔꯦ ꯏꯒꯤ ꯃꯌꯦꯛꯅ, ꯇꯨꯡꯁꯤꯟꯗꯨꯅ ꯊꯝꯂꯤ ꯅꯪꯒꯤ ꯅꯨꯡꯁꯤꯕ꯫ ꯍꯛꯇꯨꯅ ꯂꯩꯔꯦ ꯏꯒꯤ ꯃꯌꯦꯛꯅ, ꯇꯨꯡꯁꯤꯟꯗꯨꯅ ꯊꯝꯂꯤ ꯅꯪꯒꯤ ꯅꯨꯡꯁꯤꯕ꯫ ꯄꯨꯟꯁꯤꯟꯕꯤꯔꯦ ꯅꯥꯟꯊꯣꯛꯄ ꯌꯥꯗꯅ, ꯍꯨ ꯑꯣꯟꯗ꯭ꯔꯤꯕ ꯅꯪꯒꯤ ꯅꯨꯡꯁꯤꯕꯅ꯫ ꯄꯨꯟꯁꯤꯟꯕꯤꯔꯦ ꯅꯥꯟꯊꯣꯛꯄ ꯌꯥꯗꯅ, ꯍꯨ ꯑꯣꯟꯗ꯭ꯔꯤꯕ ꯅꯪꯒꯤ ꯅꯨꯡꯁꯤꯕꯅ꯫ ꯍꯛꯇꯨꯅ ꯂꯩꯔꯦ ꯏꯒꯤ ꯃꯌꯦꯛꯅ, ꯇꯨꯡꯁꯤꯟꯗꯨꯅ ꯊꯝꯂꯤ ꯅꯪꯒꯤ ꯅꯨꯡꯁꯤꯕ꯫ ꯇꯥꯔꯤꯕ ꯅꯣꯡ ꯅꯪꯅꯤ, ꯆꯣꯠꯂꯤꯕ ꯍꯛꯆꯥꯡ ꯑꯩꯅꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯆꯣꯠꯂꯔꯣ, ꯆꯣꯠꯂꯔꯣ, ꯉꯥꯏꯔꯤꯕ ꯅꯪꯕꯨ ꯑꯩꯅ꯫ ꯋꯥꯡꯂꯤꯕꯅꯤ ꯑꯇꯤꯌꯥꯒꯨꯝ ꯅꯪꯅ, ꯊꯦꯡꯂꯨꯕꯅ ꯆꯨꯔꯛꯏ ꯑꯩꯁꯨ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯏꯁꯥꯎ ꯊꯣꯛꯏ ꯊꯃꯣꯏꯗ, ꯐꯥꯔꯣ ꯉꯁꯤꯗꯤ ꯏꯁꯥꯎꯁꯦ꯫ ꯊꯦꯡꯂꯨꯕꯅ ꯆꯨꯔꯛꯏ ꯑꯩꯁꯨ꯫ ꯋꯥꯡꯂꯤꯕꯅꯤ ꯑꯇꯤꯌꯥꯒꯨꯝ ꯅꯪꯅ꯫ ꯅꯣꯡꯂꯤꯛꯅ ꯆꯣꯠꯂꯕꯤ ꯍꯛꯆꯥꯡꯅꯤ, ꯐꯪꯂꯕꯔꯥ ꯑꯄꯥꯝꯕ ꯅꯪꯒꯤ? ꯇꯨꯈꯣꯡ ꯊꯜꯂꯤꯕ ꯅꯣꯡꯂꯤꯛꯅ ꯍꯪꯂꯤ ꯋꯥꯍꯪ ꯂꯤꯁꯤꯡ ꯂꯤꯁꯤꯡ, ꯊꯛꯂꯣ ꯇꯨꯈꯣꯡꯒꯤ ꯏꯔꯤꯛ, ꯅꯣꯡꯂꯤꯛꯅ ꯆꯣꯠꯂꯕꯤ ꯍꯛꯆꯥꯡꯁꯤ, ꯅꯣꯡꯂꯤꯛꯅ ꯆꯣꯠꯂꯕꯤ ꯍꯛꯆꯥꯡꯁꯤ꯫ ꯏꯪꯂ ꯂꯥꯏꯖꯅ ꯊꯦꯡ ꯇꯅꯧꯕꯤ ꯀꯨꯆꯨꯗ, ꯈꯥꯡꯐꯝ ꯈꯪꯗꯦ ꯊꯃꯣꯏ, ꯂꯦꯞꯈꯤꯅꯨ ꯅꯣꯡꯁꯨ ꯊꯃꯣꯏ ꯏꯅꯣꯏ ꯀꯥꯔꯛꯂꯦ꯫ ꯏꯪꯂꯕ ꯂꯥꯏꯖꯅ ꯊꯦꯡꯕꯗ, ꯌꯦꯡꯉꯨ ꯅꯨꯡꯁꯤꯅ ꯑꯩꯕꯨ꯫ ꯍꯣꯡꯗꯕ ꯃꯤꯐꯝꯅꯤ ꯑꯩꯁꯨ꯫ ꯇꯥꯅꯤꯡꯗ꯭ꯔꯕ ꯄꯥꯝꯕꯤꯅꯤ ꯑꯩꯁꯤ꯫ ꯇꯅꯧꯕꯤ ꯎꯔꯤꯒꯨꯝ ꯅꯪꯅ꯫ ꯊꯥꯔꯤꯕ ꯅꯣꯡꯁꯤ ꯅꯪꯅꯤ꯫ ꯆꯣꯠꯂꯤꯕ ꯍꯛꯆꯥꯡ ꯑꯩꯅꯤ꯫ ꯈꯨꯗꯤꯡꯃꯛꯇ ꯊꯥꯗꯣꯛꯄꯤꯅꯨ ꯑꯩꯕꯨ, ꯅꯔꯨꯝ ꯊꯨꯞꯅ ꯍꯤꯡꯖꯒꯦ꯫ ꯄꯨꯟꯁꯤꯅ ꯂꯣꯝꯗ꯭ꯔꯤꯉꯩ ꯅꯔꯨꯝ ꯊꯨꯞꯅ ꯍꯤꯡꯖꯒꯦ꯫ ꯄꯨꯟꯁꯤꯅ ꯂꯣꯝꯗ꯭ꯔꯤꯉꯩ, ꯄꯨꯟꯁꯤ ꯂꯣꯝꯗ꯭ꯔꯤꯉꯩ꯫ ꯂꯦꯞꯂꯕꯅꯤ ꯅꯪꯒꯤ ꯃꯄꯣꯛ ꯃꯄꯣꯛ ꯈꯨꯗꯤꯡ, ꯁꯛꯈ꯭ꯔꯕ ꯋꯥꯁꯛꯅꯤ ꯍꯣꯡꯂꯔꯣꯏ ꯑꯃꯨꯛ, ꯅꯪꯅ ꯑꯩꯒꯤ ꯊꯋꯥꯏꯅꯤ꯫ ꯊꯥꯖꯕꯤꯌꯨ ꯅꯪꯅ ꯑꯩꯕꯨ꯫ ꯄꯥꯎꯈꯨꯝ ꯄꯤꯔꯒꯦ ꯋꯥꯍꯪ ꯀꯌꯥꯒꯤ, ꯄꯥꯎꯈꯨꯝ ꯄꯤꯔꯒꯦ ꯋꯥꯍꯪ ꯀꯌꯥ ꯀꯌꯥꯒꯤ꯫ ꯇꯥꯔꯤꯕ ꯅꯣꯡꯁꯨ ꯅꯪꯅꯤ, ꯆꯣꯠꯂꯤꯕ ꯍꯛꯆꯥꯡ ꯑꯩꯅꯤ꯫ ꯋꯥꯡꯂꯤꯕꯅꯤ ꯑꯇꯤꯌꯥꯒꯨꯝ ꯅꯪꯅ, ꯊꯦꯡꯂꯨꯕꯅ ꯆꯨꯔꯛꯏ ꯑꯩꯁꯨ꯫ ꯍꯦ, ꯍꯦ, ꯍꯦ꯫ ꯍꯟꯅ ꯍꯟꯅ ꯊꯥꯒꯠꯆꯔꯤ꯫ ꯑꯊꯦꯡꯕ ꯐꯥꯎꯕꯗ ꯇꯥꯕꯤꯔꯤꯕꯁꯤꯡ, ꯉꯁꯤꯗꯤ ꯉꯁꯤ ꯂꯥꯏꯚ ꯆꯦꯠꯇ ꯌꯥꯎꯕꯤꯔꯤꯕꯁꯤꯡ, ꯏꯟꯁꯄꯦꯛꯇꯔ ꯇꯌꯥꯏ ꯇꯥꯕ ꯅꯪꯍꯧꯗꯕ ꯐꯅꯌꯥꯝ ꯌꯥꯎꯔꯝꯒꯅꯤ ꯈꯜꯂꯦ꯫ ꯉꯁꯤ ꯌꯥꯝ ꯉꯟꯅ ꯂꯣꯏꯔꯝꯃꯦꯅ꯫ ꯄꯨꯡ 12:30 ꯆꯞ ꯆꯥꯅ ꯍꯧꯋꯤ ꯉꯁꯤꯗꯤ꯫ ꯑꯗꯣ ꯍꯌꯦꯡꯁꯨ ꯑꯗꯨꯝ ꯉꯝꯕ꯭ꯔꯥ ꯌꯦꯡꯖꯒꯦ꯫ ꯌꯥꯎꯁꯪ ꯃꯅꯨꯡꯁꯨ ꯑꯗꯨꯝ ꯉꯝꯅꯦꯅ ꯈꯜꯂꯦ꯫ ꯋꯥꯗꯤ ꯌꯥꯝ ꯋꯥꯗꯣꯏꯅꯤ, ꯌꯥꯎꯁꯪ ꯃꯅꯨꯡꯗꯤ ꯑꯔꯣꯏꯕꯤꯕ ꯇꯥꯗꯣꯏꯅꯤ꯫ ꯄꯨꯛꯅꯤꯡꯒꯤ ꯋꯥꯔꯣꯜꯗꯅ ꯌꯥꯎꯁꯪ ꯃꯅꯨꯡ ꯄꯨꯛꯅꯤꯡ ꯋꯥꯔꯣꯜ ꯈꯔ ꯂꯥꯞꯊꯣꯛꯑꯅꯤ꯫ ꯈꯔ ꯅꯪꯗꯧ ꯃꯥꯟꯗ꯭ꯔꯦ꯫ ꯑꯗꯨꯒ ꯁꯤꯒꯤ ꯃꯇꯨꯡ ꯈꯔꯗ ꯍꯣꯡꯗꯣꯛ ꯍꯣꯡꯖꯤꯟ ꯈꯔ ꯍꯥꯏꯇꯥꯔꯦ꯫ ꯑꯦꯅꯤꯋꯦ, ꯑꯃ ꯑꯣꯏꯔꯦ, ꯑꯃ ꯑꯣꯏꯔꯦ꯫ ꯑꯉꯥꯡꯁꯤꯡꯒ ꯈꯔ ꯄꯨꯛꯅꯤꯡꯒꯤ ꯋꯥꯔꯣꯜ ꯈꯔ ꯑꯃꯨꯛ ꯇꯧꯕ꯫ Thank you so much. ꯇꯥꯕ ꯅꯪꯍꯧꯗꯕ ꯃꯌꯥꯝꯁꯨ ꯌꯥꯎꯔꯝꯒꯅꯤ꯫ ꯁꯣꯏꯗꯅ ꯑꯗꯨꯝ ꯆꯤꯡꯈꯠꯂꯒ ꯇꯥꯕꯤꯌꯨ, ꯃꯌꯥꯝ ꯁꯞꯄꯣꯔꯠ ꯇꯧꯕꯤꯌꯨ꯫ ꯑꯌꯥꯝꯕꯅꯕꯨꯗꯤ ꯅꯣꯡꯉꯥꯜꯂꯒ ꯇꯥꯕ ꯉꯥꯛꯇꯅꯤ꯫ ꯂꯥꯏꯚꯇꯗꯤ ꯃꯤ 700, 800, 1000, ꯑꯗꯨꯒꯤ ꯃꯇꯨꯡꯗ ꯂꯣꯏꯅꯃꯛ ꯍꯥꯏꯇꯥꯔꯦ꯫ ꯃꯦꯗꯥꯝ ꯔꯣꯅꯤꯇꯥ ꯒꯨꯔꯨ ꯔꯤꯕꯝꯁꯨ ꯍꯧꯕꯗꯒꯤ ꯇꯥꯍꯧꯗ꯭ꯔꯦꯅ ꯇꯥꯛꯄꯤꯔꯛꯑꯦ꯫ ꯊꯥꯒꯠꯆꯔꯤ ꯍꯟꯅ ꯍꯟꯅ꯫ ꯑꯣꯖꯥ ꯖꯌꯟꯇ, ꯏꯁꯩ ꯐꯖꯩꯅ ꯇꯥꯛꯄꯤꯔꯛꯄ ꯊꯥꯒꯠꯆꯩ꯫ Thank you. ꯑꯣꯖꯥ ꯂꯥꯏꯁ꯭ꯔꯝ ꯔꯥꯙꯥ꯫ ꯂꯣꯏ ꯂꯩꯔꯝꯃꯦꯅ ꯇꯥꯛꯄꯤꯔꯦ꯫ Thank you. ꯊꯥꯒꯠꯆꯔꯤ꯫ ꯅꯤꯁꯤꯀꯥꯟꯇ ꯈꯦꯇ꯭ꯔꯤꯃꯌꯨꯝ ꯊꯥꯒꯠꯆꯔꯤ꯫ ꯈꯅꯥꯎꯁꯦ ꯏꯟꯐꯦꯛꯁꯟ ꯃꯆꯥ ꯑꯃ ꯁꯨꯝ ꯊꯣꯛꯄꯖꯥꯠꯅꯤ, ꯌꯥꯝ ꯇꯠꯇꯅ ꯁꯨꯝ ꯇꯧꯔꯦ꯫ ꯑꯗ ꯈꯔ ꯈꯔ ꯑꯩꯒ ꯄꯛꯅꯗꯕ ꯄꯣꯠ ꯈꯔ ꯑꯗꯨꯝ ꯌꯥꯎꯖꯥꯠꯅꯤ ꯑꯩꯅ ꯆꯥꯕꯗ ꯍꯥꯏꯇꯥꯔꯦ꯫ ꯀꯔꯤꯅꯣꯗꯤ ꯈꯪꯗꯕ꯫ ꯀꯩꯁꯨ ꯌꯥꯝ ꯀꯥꯔꯟ ꯇꯨꯔꯟꯁꯨ ꯆꯥꯕ ꯅꯠꯇꯦ, ꯑꯗꯨꯕꯨ ꯅꯨꯡꯉꯥꯏꯇꯦ, ꯈꯣꯟꯖꯦꯜ ꯅꯨꯡꯉꯥꯏꯇꯕꯁꯦ꯫ ꯑꯗꯨ ꯉꯁꯥꯏꯒꯤ ꯇꯌꯥꯏ ꯁꯥꯔꯛꯄ, ꯒꯥꯡꯃꯩ ꯁꯥꯔꯛꯄ, ꯑꯇꯩ ꯑꯇꯩ ꯃꯌꯥꯝ ꯑꯃ ꯇꯧꯖꯒꯗꯕꯗꯣ ꯑꯩꯉꯣꯟꯗ ꯌꯥꯝ ꯄꯨꯊꯣꯛꯆꯒꯗꯕ ꯃꯌꯥꯝꯗꯣ ꯁꯝꯖꯜꯍꯜꯂꯦꯕ ꯌꯥꯝ꯫ ꯍꯧꯖꯤꯛꯇ ꯉꯥꯏꯔꯦ ꯑꯩꯈꯣꯏꯁꯨ ꯍꯥꯏꯅ ꯇꯥꯛꯄꯤꯔꯛꯑꯦ꯫ ꯊꯥꯒꯠꯆꯔꯤ꯫ ꯃꯦꯗꯥꯝ ꯇꯤꯂꯣꯇꯃꯥ ꯅꯥꯎꯔꯦꯝ, ꯗꯦꯜꯂꯤꯗ ꯏꯆꯥꯒꯤ ꯃꯅꯥꯛꯇ ꯂꯩꯔꯒ ꯇꯌꯥꯏ ꯇꯥꯔꯤꯅ ꯇꯥꯛꯄꯤꯔꯛꯈꯤ꯫ ꯌꯥꯝ ꯅꯨꯡꯉꯥꯏꯖꯩ ꯇꯥꯛꯄꯤꯔꯛꯄ꯫ ꯂꯥꯞꯅ ꯆꯠꯂꯒ ꯂꯩꯔꯒ ꯍꯥꯏꯇꯥꯔꯦ꯫ ꯑꯩꯁꯨ ꯗꯦꯜꯂꯤꯗ ꯅꯨꯃꯤꯠ 3ꯅꯤ ꯂꯩꯕ ꯀꯥꯟꯗ ꯏꯟꯁꯄꯦꯛꯇꯔ ꯇꯌꯥꯏꯁꯦ ꯑꯍꯨꯝ ꯑꯩ ꯊꯝꯖꯔꯝꯃꯤꯗꯅꯀꯣ꯫ ꯑꯩꯁꯨ ꯑꯥꯗ ꯍꯣꯇꯦꯜꯗ ꯂꯩꯔ ꯇꯥꯏꯌꯦꯕ, ꯑꯩꯅ ꯁꯥꯟꯅꯕ ꯇꯌꯥꯏꯗꯣ ꯁꯤꯗꯒꯤ ꯑꯣꯂꯦꯟꯅ ꯊꯥꯔꯛꯄꯗꯣ꯫ ꯑꯩꯁꯨ ꯗꯦꯜꯂꯤꯗ ꯇꯥꯏ ꯍꯥꯏꯇꯥꯔꯦꯅꯦ, ꯀꯣꯃꯦꯟ ꯄꯥꯕꯒ ꯌꯥꯎꯔꯛꯄꯗꯣ꯫ ꯑꯗꯨꯃꯥꯏꯅ ꯇꯧꯗꯅ ꯍꯥꯏꯇꯥꯔꯦ꯫ Thank you so much ꯃꯌꯥꯝ, ꯅꯨꯡꯉꯥꯏꯅ ꯄꯣꯊꯥꯕꯤꯔꯣ꯫ ꯉꯟꯅ ꯉꯟꯅ ꯄꯣꯊꯥꯔꯅꯤ ꯍꯥꯏꯇꯥꯔꯦ꯫ ꯑꯩꯅ ꯃꯔꯝ ꯑꯣꯏꯔꯒ ꯌꯥꯝ ꯊꯦꯡꯍꯟꯕꯅꯤ꯫ ꯉꯁꯤꯗꯤ ꯈꯔ ꯉꯟꯅ ꯁꯣꯏ ꯄꯣꯊꯥꯕꯤꯔꯅꯤ꯫ ꯑꯗꯣ ꯑꯩꯈꯣꯏꯗꯤ ꯁꯨꯝ ꯊꯦꯡ ꯇꯨꯝꯈ꯭ꯔꯕꯅꯤꯅ ꯁꯨꯝ ꯃꯤꯠ ꯎꯏꯁꯜꯂ ꯇꯨꯝꯃꯒꯦꯅ ꯍꯦꯛꯇ ꯌꯥꯔꯣꯏ꯫ ꯄꯥꯎ ꯃꯌꯥꯝ ꯇꯥꯈꯤꯅꯤ, ꯊꯧꯔꯝ ꯁꯦꯟꯅꯈꯤꯅꯤ, ꯁꯤ ꯂꯣꯏꯔ ꯃꯇꯨꯡꯗ ꯗꯥꯏꯃꯟ ꯇꯤꯚꯤꯒꯤꯗꯤ ꯏꯪꯂꯤꯁ ꯃꯨꯚꯤ ꯊꯥꯗꯣꯏꯅꯤ꯫ ꯀꯔꯤ ꯍꯥꯏꯕꯅꯣ, ꯇꯔꯃꯤꯅꯦꯇꯔ ꯗꯥꯔꯛ ꯁꯥꯏꯠ ꯍꯥꯏꯕ꯭ꯔꯥ, ꯗꯥꯔꯛ ꯐꯠꯇꯦ ꯍꯥꯏꯕ꯭ꯔꯣ, ꯑꯗꯨꯅꯤ ꯊꯥꯗꯣꯏꯁꯦ꯫ ꯑꯥꯔꯅꯣꯜꯒꯤ ꯇꯔꯃꯤꯅꯦꯇꯔ ꯗꯥꯔꯛꯅ ꯇꯧꯕꯗꯣ, ꯑꯗꯨ ꯑꯃꯨꯛ ꯊꯥꯗꯣꯏꯅꯤ꯫ ꯑꯗꯨ ꯃꯊꯪꯗ ꯑꯃꯃꯨꯛ, ꯑꯗꯨ ꯃꯊꯪ ꯑꯃꯃꯨꯛ, ꯑꯗꯨ ꯃꯊꯪ ꯑꯃꯨꯛ, ꯄ꯭ꯔꯣꯒ꯭ꯔꯥꯃꯤꯡꯁꯦ ꯃꯊꯟꯇ ꯑꯣꯇꯣ ꯂꯣꯏ ꯇꯧꯗꯣꯏꯅꯤ꯫ ꯑꯗꯣ ꯑꯩꯈꯣꯏꯅ ꯇꯧꯔꯤ ꯊꯕꯛꯁꯤ ꯑꯉꯛꯄꯅꯤ ꯍꯥꯏꯇꯥꯔꯦ꯫ ꯑꯗꯨꯅ thank you so much. ꯁꯦꯜ ꯈꯛꯀꯤ ꯅꯠꯇꯦ, ꯁꯦꯜ ꯐꯪꯕꯒꯤꯁꯨ ꯅꯠꯇꯦ, ꯑꯃꯒꯤꯁꯨ ꯅꯠꯇꯦ, ꯇꯧꯗꯕ ꯌꯥꯗꯕ ꯑꯩꯈꯣꯏꯒꯤ ꯊꯕꯛ, ꯑꯩꯈꯣꯏꯒꯤ ꯏꯊꯧ꯫ Thank you. ꯑꯐꯕ ꯌꯥꯏꯐꯕ ꯑꯣꯏꯃꯤꯟꯅꯁꯦ ꯃꯌꯥꯝ꯫ ꯑꯩꯅ ꯀꯣꯃꯦꯟ ꯄꯥꯗꯕ ꯃꯌꯥꯝꯁꯨ ꯌꯥꯎꯔꯦ, ꯑꯩ ꯈꯅꯥꯎꯁꯦ ꯌꯥꯝ ꯅꯨꯡꯉꯥꯏꯇꯕꯅꯤꯅ꯫ ꯑꯗꯣ ꯉꯁꯥꯏ ꯁꯥꯟꯅꯔꯤꯉꯩꯗꯗꯤ ꯌꯥꯝ ꯅꯨꯡꯉꯥꯏꯇꯕꯅꯤ, ꯍꯧꯖꯤꯛꯄꯨꯗꯤ ꯈꯤꯇꯪ ꯈꯅꯥꯎꯁꯦ, ꯑꯦꯄꯜ ꯍꯥꯏꯇꯥꯔꯦ, ꯑꯦꯄꯜ ꯃꯆꯦꯠ ꯑꯃ ꯆꯥꯁꯜꯂꯨꯔꯦ, ꯑꯗꯨ ꯆꯥꯔꯨꯔꯗꯤ ꯈꯤꯇꯪ ꯑꯃꯨꯛ ꯐꯕꯗꯧꯅ ꯇꯧꯋꯦ꯫ ꯑꯦꯅꯤꯋꯦ, ꯊꯥꯒꯠꯆꯔꯤ, ꯑꯐꯕ ꯌꯥꯏꯐꯕ ꯑꯣꯏꯃꯤꯟꯅꯔꯁꯤ ꯃꯌꯥꯝ꯫ ꯉꯁꯤ ꯇꯦꯛꯇ ꯀꯥꯏꯗꯅ ꯊꯦꯡꯅꯔꯤꯕ ꯁꯤꯒꯨꯝ ꯍꯌꯦꯡꯁꯨ ꯇꯦꯛꯇ ꯀꯥꯏꯗꯅ ꯊꯦꯡꯅꯃꯤꯟꯅꯔꯁꯤ꯫ ꯑꯩꯈꯣꯏ ꯃꯌꯥꯝ ꯄꯨꯝꯅꯃꯛ ꯑꯃꯠꯇ ꯑꯣꯏꯅ ꯄꯨꯟꯁꯤꯟꯅꯗꯨꯅ ꯑꯋꯥ ꯑꯅꯥ ꯃꯇꯦꯡ ꯄꯥꯡꯃꯤꯟꯅꯁꯤ, ꯑꯗꯨꯒ ꯏꯔꯩꯄꯥꯛꯀꯤꯗꯃꯛ ꯂꯦꯞꯃꯤꯟꯅꯁꯤ꯫ ꯏꯃꯥ ꯂꯩꯕꯥꯛꯅ ꯌꯥꯏꯐꯔꯦ, ꯁꯅꯥ ꯂꯩꯕꯥꯛꯅ ꯌꯥꯏꯐꯔꯦ꯫ ꯄꯨꯝꯅꯃꯛꯄꯨ ꯈꯨꯔꯨꯝꯖꯔꯤ꯫